ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯃꯥꯡꯉꯩ ꯃꯇꯝ ꯑꯃꯒꯤ ꯋꯥꯔꯤꯅꯤ꯫ ꯈꯨꯡꯒꯪ ꯑꯃꯗ ꯃꯆꯤꯟ ꯃꯅꯥꯎ ꯃꯔꯤ ꯄꯣꯛꯄ ꯅꯨꯄꯤ ꯌꯥꯎꯗꯕ ꯁꯥꯒꯩ ꯑꯃꯈꯛ ꯂꯩꯔꯝꯃꯤ꯫ ꯁꯥꯒꯩ ꯑꯗꯨꯗ ꯌꯨꯝ ꯄꯥꯜꯂꯛꯈꯤꯕꯤ ꯅꯨꯄꯤꯁꯤꯡꯁꯨ ꯅꯨꯄꯤ ꯑꯃꯠꯇ ꯄꯣꯛꯇꯕꯗꯨꯗ ꯑꯋꯥꯕ ꯑꯃ ꯑꯣꯏꯔꯝꯃꯤ꯫ ꯅꯣꯡꯃ ꯁꯥꯒꯩ ꯑꯗꯨꯒꯤ ꯏꯪꯈꯣꯜꯅꯨꯡꯒꯤ ꯑꯍꯜꯁꯤꯡ ꯄꯨꯟꯁꯤꯟꯗꯨꯅ ꯋꯥ ꯈꯔ ꯇꯥꯟꯅꯔꯝꯃꯤ꯫ ꯁꯥꯒꯩ ꯑꯗꯨꯒꯤ ꯈ꯭ꯋꯥꯏꯗꯒꯤ ꯑꯍꯜ ꯑꯣꯏꯕ ꯁꯥꯖꯧꯅ ꯃꯌꯥꯝꯗ ꯇꯧꯍꯩꯕ ꯇꯧꯍꯩꯗꯕꯗꯤ ꯈꯪꯗ꯭ꯔꯦ, ꯑꯩꯗꯤ ꯅꯣꯡ ꯆꯨꯔꯛꯇꯕ ꯃꯇꯝꯗ ꯅꯣꯡ ꯀꯧꯊꯕꯒꯨꯝ ꯅꯨꯄꯤ ꯑꯃꯠꯇ ꯃꯤꯔꯣꯜ ꯍꯟꯕꯤꯌꯨ ꯍꯥꯏꯗꯨꯅ ꯑꯃꯨꯛꯇ ꯀꯧꯊꯅꯤꯡꯉꯤ꯫ ꯌꯥꯏꯃ ꯀꯧꯕ ꯅꯨꯄꯥ ꯑꯃꯅ, ꯇꯥꯆꯧ, ꯀꯔꯝꯅꯅꯣ ꯑꯗꯨꯗꯤ? ꯅꯣꯡꯒꯧꯕꯤꯒꯤ ꯏꯁꯩꯒꯨꯝ ꯏꯁꯩ ꯃꯌꯦꯛ ꯑꯃ ꯍꯦꯛꯇ ꯁꯩꯔꯦꯡꯂꯒ ꯂꯥꯏꯗ ꯃꯌꯦꯛ ꯁꯩꯍꯦꯛꯇꯣ ꯀꯠꯂꯒ ꯅꯨꯄꯥ ꯄꯣꯛꯇꯕ ꯏꯃꯨꯡꯗ ꯅꯨꯄꯥ ꯄꯣꯛꯅꯕ ꯏꯁꯩꯗꯣ ꯁꯛꯂꯒ ꯅꯨꯄꯥ ꯄꯣꯛꯍꯟꯕ, ꯅꯨꯄꯤ ꯄꯣꯛꯇꯕ ꯏꯃꯨꯡꯗꯅ ꯅꯨꯄꯤ ꯄꯣꯛꯅꯕ ꯏꯁꯩꯗꯣ ꯍꯦꯛꯇ ꯁꯛꯂꯒ ꯅꯨꯄꯤ ꯃꯤꯔꯣꯜꯍꯟꯕ, ꯃꯁꯤꯅꯤ ꯑꯩꯅ ꯈꯜꯂꯤꯕꯁꯦ꯫ ꯁꯥꯖꯧꯒꯤ ꯅꯨꯄꯤ ꯑꯆꯧꯕꯤꯅ ꯈꯨꯜꯒꯤ ꯎꯃꯪ ꯂꯥꯏꯁꯤꯗ ꯏꯁꯩꯁꯦ ꯀꯠꯂꯒ ꯊꯧꯅꯤꯖꯅꯕ ꯊꯕꯛꯁꯦ ꯌꯥꯝ ꯊꯨꯅ ꯄꯥꯡꯊꯣꯛꯅꯕ ꯇꯧꯁꯤ꯫ ꯑꯃꯥꯏꯕ ꯀꯅꯥꯅꯣ ꯍꯧꯖꯤꯛꯃꯛ ꯍꯦꯛꯇ ꯎꯅꯔꯨꯔꯁꯦ ꯑꯩꯈꯣꯏ꯫ ꯑꯆꯧꯕꯤꯒꯤ ꯃꯆꯥꯅꯨꯄꯥ ꯊꯣꯏꯕꯅ, ꯑꯗꯨꯅ ꯐꯅꯤ ꯕꯥꯖꯤ, ꯈꯨꯔꯥꯌꯥꯏ, ꯁꯥꯒꯩꯁꯦ ꯃꯨꯠꯄ ꯇꯥꯔꯦ, ꯃꯔꯝꯁꯤꯅ ꯇꯧꯕ ꯌꯥꯕ ꯊꯕꯛꯁꯤꯡꯁꯦ ꯁꯠ ꯍꯦꯛꯇ ꯇꯧꯁꯤ꯫ ꯃꯣꯏ ꯃꯌꯥꯝꯗꯨ ꯑꯃꯥꯏꯕ ꯑꯍꯩꯕ ꯀꯌా ꯑꯃ ꯇꯥꯟꯅꯔꯝꯃꯤ꯫ ꯑꯉꯥꯡ ꯅꯨꯄꯤ ꯄꯣꯛꯅꯅꯕ ꯂꯥꯏꯁꯣꯟ ꯏꯁꯩꯁꯨ ꯂꯥꯏꯗ ꯀꯠꯅꯕ ꯁꯦꯝ ꯁꯥꯟꯅꯔꯝꯃꯤ꯫ ꯑꯃꯥꯏꯕ ꯁꯦꯂꯨꯡ ꯀꯧꯕ ꯑꯃꯅ ꯃꯥꯒꯤ ꯃꯌꯨꯝꯗ, ꯀꯔꯤꯒꯤ ꯑꯣꯏꯊꯣꯛꯄ ꯌꯥꯔꯣꯏꯗꯣꯏꯅꯣꯅꯦ? ꯂꯥꯏ ꯀꯧꯅꯕ ꯂꯥꯏꯁꯣꯟ ꯏꯁꯩ ꯂꯩ, ꯅꯣꯡ ꯀꯧꯊꯅꯕ ꯅꯣꯡꯒꯧꯕꯤ ꯏꯁꯩ ꯂꯩ, ꯁꯥ ꯀꯩ ꯀꯧꯅꯅꯕ ꯁꯥꯒꯧ ꯏꯁꯩꯁꯨ ꯂꯩ, ꯂꯣꯏꯅ ꯂꯩ꯫ ꯇꯧꯒꯦ ꯈꯟꯕꯗ ꯑꯣꯏꯊꯣꯛꯄ ꯌꯥꯔꯣꯏꯗꯕ ꯊꯕꯛ ꯑꯝꯇ ꯂꯩꯇꯦꯀꯣ ꯏꯆꯥꯁꯥ꯫ ꯍꯌꯦꯡꯗꯣ ꯂꯥꯏꯒꯤ ꯊꯧꯔꯝ ꯄꯥꯡꯊꯣꯛꯅꯕ ꯇꯧꯁꯤ꯫ ꯐꯧ ꯐꯧꯅꯅꯕ ꯐꯧꯔꯥ ꯑꯃꯟꯕ ꯁꯦꯒꯥꯏꯕ ꯑꯃ, ꯃꯃꯤꯠ ꯃꯅꯥ ꯄꯥꯟꯕ ꯃꯤꯃꯨꯛ ꯆꯥꯎꯕ ꯑꯃꯨꯕ ꯂꯥꯏ ꯐꯗꯤꯕꯤ ꯃꯈꯨꯠ ꯌꯥꯎꯗꯕ ꯑꯃ, ꯑꯗꯨꯒ ꯌꯣꯡ ꯂꯥꯕ ꯑꯁꯤꯕ ꯑꯃꯒꯤ ꯃꯈꯨꯠ ꯑꯃꯒ ꯑꯩꯉꯣꯟꯗ ꯁꯤꯟꯅꯒꯗꯕꯅꯤ꯫ ꯑꯃꯥꯏꯕ ꯁꯦꯂꯨꯡꯒꯤ ꯂꯥꯏꯔꯣꯟ ꯁꯥꯟꯅꯕꯗ ꯀꯠꯀꯗꯕ ꯃꯄꯣꯠ ꯃꯆꯩꯁꯤꯡꯗꯨꯒꯤ ꯃꯃꯤꯡꯁꯤꯡꯗꯨ ꯇꯥꯕꯗ ꯃꯣꯏꯁꯤꯡꯗꯨ ꯃꯁꯝ ꯃꯅꯥꯗꯨ ꯖꯤꯡꯖꯥꯡ ꯂꯥꯎꯅꯔꯝꯃꯤ꯫ ꯁꯥꯖꯧꯒꯤ ꯃꯅꯥꯎꯅꯨꯄꯥ ꯑꯍꯨꯝꯁꯨꯕ ꯄꯤꯁꯛꯅ, ꯏꯁ ꯈꯨꯔꯥꯒꯤ ꯂꯥꯏꯒꯤ ꯄꯣꯠꯂꯝꯁꯤꯡꯗꯨꯗꯤ ꯇꯝꯅꯔꯥꯏ ꯀꯧꯊꯣꯛꯄꯗ ꯁꯤꯖꯤꯟꯅꯒꯗꯕ ꯄꯣꯠꯂꯝ ꯉꯥꯛꯇ ꯑꯣꯏꯔꯣꯏꯗ꯭ꯔꯣ? ꯑꯃꯥꯏꯕ ꯁꯦꯂꯨꯡꯅ, ꯆꯥꯎꯈ꯭ꯔꯕ ꯁꯥꯒꯩ ꯑꯃꯗ ꯅꯨꯄꯤ ꯑꯃꯠꯇ ꯄꯣꯛꯇꯕ ꯍꯥꯏꯕꯁꯦ ꯂꯥꯏ ꯐꯠꯇꯕ ꯆꯪꯂꯕꯅꯤ꯫ ꯃꯔꯝꯁꯤꯅ ꯂꯥꯏ ꯐꯠꯇꯕꯗꯣ ꯀꯧꯊꯒꯦ ꯍꯥꯏꯔꯒꯗꯤ ꯐꯠꯇ ꯄꯣꯠꯂꯝꯁꯤ ꯀꯠꯄ ꯇꯥꯏ꯫ ꯁꯥꯖꯧꯅ, ꯐꯔꯦ ꯏꯇꯥꯎ, ꯄꯣꯠꯂꯝꯁꯤꯡꯗꯣ ꯍꯌꯦꯡ ꯅꯪꯅꯅꯕ ꯊꯧꯔꯥꯡ ꯇꯧꯔꯒꯦ꯫ ꯑꯩꯈꯣꯏꯅ ꯄꯥꯝꯂꯤꯕꯁꯦ ꯅꯤꯡꯕ ꯊꯨꯡꯕ ꯈꯛ ꯄꯥꯝꯃꯤ ꯏꯇꯥꯎ꯫ ꯏꯅꯥꯎꯁꯥ, ꯍꯧꯒꯠꯂꯣ, ꯆꯠꯅꯕ ꯇꯧꯔꯁꯤ, ꯍꯌꯦꯡ ꯉꯟꯅ ꯂꯥꯛꯂꯁꯤ꯫ ꯑꯃꯥꯏꯕ ꯁꯦꯂꯨꯡꯅ, ꯌꯣꯡ ꯃꯈꯨꯠꯇꯤ ꯊꯨꯅ ꯄꯨꯔꯧꯀꯣ, ꯍꯌꯦꯡ ꯐꯥꯎꯕꯇꯪꯅꯤ ꯂꯩꯔꯤꯕ ꯃꯇꯝꯁꯤ꯫ ꯁꯥꯖꯧꯒꯤ ꯌꯨꯝꯗꯅꯤ꯫ ꯁꯥꯖꯧꯒꯤ ꯃꯆꯤꯟ ꯃꯅꯥꯎ ꯃꯌꯥꯝꯗꯨ ꯋꯥ ꯇꯥꯟꯅꯔꯤ꯫ ꯁꯥꯖꯧꯅ, ꯐꯧꯔꯥꯒ ꯂꯥꯏ ꯐꯗꯤꯕꯤꯗꯨꯒꯗꯤ ꯌꯨꯝꯗ ꯂꯩꯔꯅꯤꯅꯦ, ꯑꯗꯣ ꯌꯣꯡ ꯑꯁꯤꯕꯗꯤ ꯀꯗꯥꯏꯗꯒꯤ ꯊꯤꯒꯗꯧꯔꯤꯕ? ꯇꯥꯆꯧ, ꯌꯣꯡ ꯑꯃꯗꯤ ꯂꯩ, ꯈꯨꯟꯊꯛꯀꯤ ꯏꯄꯟ ꯃꯩꯔꯥꯍꯣꯏꯒꯤ ꯌꯣꯡ ꯑꯃꯗꯤ ꯌꯣꯛꯂꯒ ꯊꯝꯃꯅꯤ꯫ ꯃꯗꯨꯒꯤ ꯌꯣꯡꯗꯣ ꯃꯤ ꯑꯃ ꯅꯦꯛꯂꯒ ꯍꯥꯠꯇꯣꯛꯑꯁꯤ, ꯑꯗꯨꯒ ꯑꯁꯤꯕ ꯌꯣꯡꯗꯣ ꯑꯗꯨꯒꯤ ꯃꯈꯨꯠꯇꯣ ꯀꯛꯂꯒ ꯍꯦꯛꯇ ꯄꯨꯔꯛꯑꯁꯤ, ꯃꯣꯏꯗ ꯄꯨꯔꯛꯍꯜꯂꯁꯦꯕ꯫ ꯄꯤꯁꯛꯅ, ꯃꯗꯨꯅ ꯐꯔꯅꯤ ꯇꯌꯥꯏ꯫ ꯇꯥꯆꯧ, ꯏꯅꯥꯎꯇꯣꯟ, ꯅꯪ ꯃꯈꯥ ꯂꯩꯀꯥꯏꯒꯤ ꯂꯨꯈꯣꯏꯗꯣ ꯑꯃꯨꯛꯇ ꯀꯧꯔꯣ, ꯇꯥꯆꯧꯅ ꯀꯧꯕꯅꯤ ꯍꯥꯏꯌꯨ꯫ ꯏꯅꯥꯎꯇꯣꯟꯅ, ꯇꯥꯆꯧ, ꯃꯥꯗꯤ ꯁꯅꯥ ꯈꯔ ꯍꯥꯟꯅ ꯄꯤꯌꯨ ꯍꯥꯏꯔꯛꯀꯅꯤ꯫ ꯌꯥꯏꯃꯅ, ꯃꯥꯒꯤ ꯁꯅꯥꯗꯣ ꯁꯣꯏꯗꯅ ꯄꯤꯒꯅꯤ ꯍꯥꯏꯌꯨ, ꯁꯤꯗ ꯂꯥꯛꯇ ꯂꯥꯎ ꯍꯥꯏꯌꯨ꯫ ꯁꯥꯖꯧꯒꯤ ꯃꯆꯥꯅꯨꯄꯥ ꯊꯣꯏꯕꯅ, ꯈꯨꯔꯥꯌꯥꯏ, ꯍꯌꯦꯡꯗꯤ ꯑꯩꯗꯤ ꯂꯪꯐꯩ ꯆꯠꯇꯧꯕꯅꯤ, ꯑꯩꯗꯤ ꯂꯥꯏ ꯈꯨꯔꯨꯝꯕꯁꯤ ꯌꯥꯎꯕ ꯅꯪꯂꯣꯏꯗꯧꯔꯤ꯫ ꯏꯅꯥꯎꯇꯣꯟꯗꯨ ꯂꯨꯈꯣꯏꯒꯤ ꯃꯌꯨꯝꯗ ꯂꯥꯛꯏ꯫ ꯏꯅꯥꯎꯇꯣꯟꯗꯨ ꯂꯨꯈꯣꯏꯒꯤ ꯁꯨꯃꯥꯡꯗ ꯂꯦꯞꯄꯒ, ꯇꯥ ꯂꯨꯈꯣꯏ, ꯂꯨꯈꯣꯏꯒꯤ ꯃꯆꯥꯅꯨꯄꯥ ꯃꯔꯨ ꯈꯣꯏꯕ ꯑꯃ ꯊꯣꯡ ꯍꯥꯡꯗꯣꯔꯛꯏ꯫ ꯑꯗꯨꯒ ꯑꯉꯥꯡꯗꯨꯅ, ꯑꯩꯈꯣꯏ ꯕꯥꯖꯤ ꯂꯩꯇꯦ ꯏꯕꯨꯡꯉꯣ, ꯅꯪꯒꯤ ꯇꯥꯟꯗꯣ ꯅꯄꯥꯗꯣ ꯅꯪꯒꯤ ꯅꯇꯨꯡꯗ ꯂꯦꯞꯄꯤ꯫ ꯑꯉꯥꯡꯗꯨ ꯂꯨꯈꯣꯏꯗ ꯌꯦꯡꯂꯒ,
ꯑꯩꯈꯣꯏ ꯕꯥꯖꯤ ꯂꯩ ꯂꯨꯈꯣꯏꯅ ꯏꯕꯨꯡꯉꯣ ꯈꯤꯇꯥꯟꯗꯣ ꯅꯄꯥ ꯊꯣꯛꯂꯛꯀꯦ ꯀꯔꯤ ꯂꯩꯔꯤ ꯏꯅꯥꯎꯇꯣꯟ ꯇꯥꯗ ꯑꯔꯨꯕ ꯊꯕꯛ ꯑꯃ ꯂꯩꯔꯤ ꯐꯔꯦꯅꯦ ꯑꯗꯨꯗꯤ ꯈꯨꯂꯥꯡꯈ ꯈꯔ ꯍꯟꯅ ꯄꯤꯔꯛꯑꯣ ꯍꯥ ꯈꯨꯂꯥꯡꯈ ꯈꯔ ꯍꯟꯅ ꯄꯤꯔꯧꯗꯅ ꯑꯗꯨꯗꯤ ꯇꯥꯗ ꯑꯩꯈꯣꯏ ꯇꯥꯆꯧ ꯇꯌꯥꯏ ꯇꯥꯇꯣꯟ ꯍꯣꯏꯒ ꯍꯥꯟꯅ ꯑꯃꯨꯛꯇ ꯎꯅꯕꯤꯔꯨ ꯂꯥꯛꯑꯣ ꯐꯔꯦ ꯑꯗꯨꯗꯤ ꯏꯕꯨꯡꯉꯣ ꯅꯄꯜ ꯍꯣꯏꯗ ꯆꯠꯂꯨꯁꯤ ꯂꯥꯛꯑꯣ ꯑꯩ ꯐꯝꯊꯔꯦꯀꯣ ꯅꯪꯒꯗ ꯆꯣꯡꯈꯠꯂꯣ ꯂꯨꯈꯣꯏꯗꯨ ꯃꯆꯤꯟ ꯃꯅꯥꯎ ꯃꯔꯤꯒ ꯋꯥꯔꯤ ꯁꯥꯔꯤ ꯂꯨꯈꯣꯏꯅ ꯇꯥꯗ ꯑꯗꯨꯗꯤ ꯌꯣꯡ ꯍꯤꯡꯆꯥꯕꯤꯅꯤ ꯍꯤꯡꯆꯥꯕꯤ ꯑꯣꯏꯔꯒꯁꯨ ꯆꯥꯛ ꯂꯐꯣꯏ ꯈꯛꯇ ꯆꯥꯖꯕꯤꯅꯤ ꯁꯥꯍꯤꯡ ꯆꯥꯕ ꯌꯣꯡ ꯅꯠꯇꯦ ꯁꯥꯖꯧꯅ ꯑꯣꯏꯁꯅꯨ ꯀꯩꯁꯨ ꯀꯥꯏꯗꯦ ꯑꯐꯪꯕꯗꯣ ꯂꯥꯏꯗ ꯀꯠꯂꯁꯤ ꯌꯣꯡꯁꯨ ꯁꯥꯅꯤ ꯁꯥ ꯑꯣꯏꯔꯒꯁꯨ ꯁꯥꯍꯤꯡ ꯆꯥꯕ ꯁꯥ ꯅꯠꯇꯦ ꯃꯣꯏꯁꯦ ꯍꯣꯔꯦꯟ ꯅꯨꯃꯤꯗꯥꯡꯗꯣ ꯌꯣꯡꯗꯣ ꯍꯥꯠꯇꯣꯛꯂꯒ ꯃꯈꯨꯠꯇꯣ ꯀꯛꯊꯠꯂꯒ ꯁꯤꯗ ꯄꯨꯔꯛꯑꯣ ꯂꯨꯈꯣꯏꯅ ꯇꯥꯗ ꯑꯩꯒꯤꯗꯤ ꯀꯔꯤꯁꯨ ꯑꯀꯥꯏꯕ ꯂꯩꯇꯦ ꯑꯗꯣ ꯃꯗꯨꯒꯤ ꯌꯣꯡꯗꯨꯗꯤ ꯍꯥꯠꯅꯤꯡꯗꯦꯀꯣ ꯐꯔꯦ ꯑꯩꯒꯤ ꯈꯨꯂꯥꯡꯈꯗꯣ ꯄꯤꯔꯛꯑꯣ ꯂꯨꯈꯣꯏꯒꯤ ꯃꯆꯥꯅꯨꯄꯥ ꯑꯄꯤꯛꯄꯗꯨꯅ ꯕꯥꯖꯤ ꯃꯣꯏ ꯌꯣꯡꯗꯣ ꯃꯁꯝ ꯁꯥꯡꯕꯅꯤ ꯃꯤꯔꯣꯜꯁꯨ ꯉꯥꯡꯕꯅꯤ ꯅꯍꯥꯟꯁꯨ ꯏꯅꯦ ꯊꯝꯕꯥꯜꯒꯤ ꯍꯧꯗꯣꯡ ꯑꯃ ꯃꯥꯅ ꯀꯧꯁꯤꯜꯂꯒ ꯋꯥꯔꯤ ꯁꯥꯏ ꯕꯥꯖꯤ ꯑꯩꯗꯤ ꯑꯗꯨꯒꯤ ꯌꯣꯡꯗꯨꯒꯤ ꯃꯅꯥꯛꯇ ꯆꯠꯂꯣꯏ ꯀꯩꯁꯨ ꯇꯧꯔꯣꯏꯗ ꯅꯄꯥ ꯌꯥꯎꯔꯤꯁꯤꯗꯤ ꯂꯥꯛꯑꯣ ꯅꯪꯒꯗ ꯇꯣꯡꯈꯠꯂꯣ ꯇꯥ ꯁꯥꯖꯧ ꯇꯥ ꯌꯥꯏꯃꯕꯤ ꯅꯨꯃꯤꯗꯥꯡ ꯆꯪꯉꯛꯀꯦ ꯊꯣꯡꯒꯥꯜ ꯍꯥꯡꯗꯣꯛꯂꯒ ꯑꯗꯨꯝ ꯊꯝꯕꯤꯔꯝꯃꯨ ꯂꯨꯈꯣꯏꯒꯤ ꯃꯆꯥꯅꯨꯄꯥ ꯃꯊꯣꯏꯅ ꯕꯥꯖꯤ ꯆꯠꯂꯁꯤ ꯇꯥꯃꯅꯤ ꯏꯅꯥꯎꯇꯣꯟ ꯆꯠꯂꯨꯈꯤꯒꯦ ꯂꯨꯈꯣꯏꯒꯤ ꯃꯄꯥ ꯃꯆꯥꯗꯨ ꯌꯣꯡ ꯍꯤꯡꯆꯥꯕꯤ ꯌꯣꯛꯄ ꯑꯍꯜꯗꯨꯒꯤ ꯃꯅꯥꯛꯇ ꯅꯨꯃꯤꯗꯥꯡ ꯂꯥꯛꯂꯝꯃꯤ ꯂꯨꯈꯣꯏꯗꯨ ꯃꯆꯥꯅꯨꯄꯥꯗꯨ ꯃꯔꯦꯡꯖꯤꯝꯗ ꯇꯣꯡꯍꯜꯂꯒ ꯏꯕꯨꯡꯉꯣ ꯅꯪꯕꯨ ꯅꯄꯥꯗꯧꯅ ꯁꯥꯊꯤꯅꯤꯡꯗꯕ꯭ꯔꯅꯦ ꯍꯥ ꯕꯥꯖꯤ ꯑꯩꯗꯤ ꯌꯣꯡꯗꯨ ꯀꯤꯕ ꯌꯥꯗꯦ ꯀꯤꯕꯨ ꯀꯤꯔꯕ ꯆꯔꯥ ꯍꯦꯜꯂꯗꯕꯅꯤ ꯑꯗꯨꯅ ꯀꯤꯕ ꯌꯥꯗꯦ ꯅꯃꯥ ꯍꯥꯏꯔꯤ ꯁꯤꯈ꯭ꯔꯦ ꯅꯕꯣꯛꯁꯨ ꯂꯩꯇ꯭ꯔꯦ ꯅꯄꯨꯁꯨ ꯂꯩꯇ꯭ꯔꯦ ꯍꯧꯖꯤꯛ ꯅꯪꯒꯤꯅꯤ ꯍꯥꯏꯕꯗ ꯅꯄꯥ ꯈꯛ ꯉꯥꯏꯔꯕꯅꯤꯅꯦ ꯅꯄꯥ ꯑꯃꯨꯛ ꯁꯤꯈ꯭ꯔꯕꯗꯤ ꯅꯪꯗꯤ ꯀꯅꯥꯒ ꯂꯩꯍꯧꯅꯤ ꯅꯇꯣꯝꯗ ꯀꯤꯔꯣꯏꯗ꯭ꯔꯥ ꯑꯗꯨꯅ ꯑꯩ ꯁꯤꯈ꯭ꯔꯁꯨ ꯀꯤꯗꯅꯕ ꯑꯀꯤꯕ ꯃꯌꯥꯝꯗꯣ ꯊꯦꯡꯅꯒꯗꯕꯅꯤꯀꯣ ꯑꯗꯨꯗꯤ ꯕꯥꯖꯤ ꯑꯩ ꯀꯤꯕꯤꯗ꯭ꯔꯦ ꯑꯩ ꯌꯣꯡꯒ ꯋꯥꯔꯤ ꯁꯥꯟꯅꯕ ꯉꯝꯃꯅꯤ ꯂꯨꯈꯣꯏꯒ ꯃꯆꯥꯅꯨꯄꯥꯒꯗꯨ ꯏꯄꯜ ꯃꯩꯔꯥꯒꯤ ꯌꯣꯡ ꯐꯥꯔꯒ ꯊꯝꯐꯝꯗꯨꯗ ꯆꯪꯂꯛꯏ ꯌꯣꯡ ꯍꯤꯡꯆꯥꯕꯤꯗꯨꯁꯨ ꯃꯤ ꯆꯪꯂꯛꯄꯗꯨ ꯃꯅꯤꯜ ꯍꯥꯏꯐꯦꯠ ꯐꯪꯕ ꯃꯥꯜꯂꯤ ꯃꯅꯥꯇꯣꯟꯗꯨ ꯃꯔꯦꯡ ꯆꯠꯅ ꯃꯅꯝ ꯁꯨꯠ ꯅꯝꯃꯤ ꯇꯥꯏꯕꯪ ꯃꯤ ꯑꯅꯧꯕꯒꯤ ꯃꯤꯍꯤꯡ ꯃꯅꯝ ꯅꯝꯃꯤ ꯑꯁꯨꯛ ꯊꯦꯡꯈ꯭ꯔꯕꯁꯤꯗ ꯀꯔꯤ ꯇꯧꯕ ꯂꯥꯛꯂꯤꯕꯖꯥꯠꯅꯣ ꯃꯅꯝꯁꯤ ꯌꯥꯝꯅ ꯅꯛꯁꯤꯜꯂꯛꯏꯅ ꯀꯔꯤꯅꯣ ꯊꯣꯡꯒꯥꯜꯂꯣꯝꯗ ꯂꯪꯇ꯭ꯔꯤꯛ ꯂꯪꯕ ꯃꯉꯥꯜ ꯑꯃ ꯎꯔꯤꯕꯁꯤꯅ ꯊꯥꯒꯤ ꯃꯉꯥꯜꯅ ꯌꯩꯕꯗ ꯂꯪꯕ ꯄꯣꯠꯁꯛ ꯑꯣꯏꯒꯗꯣꯏꯅꯤ ꯃꯁꯤ ꯁꯣꯝꯗ ꯂꯨꯈꯣꯏꯗꯨ ꯃꯈꯨꯠ ꯑꯣꯏꯗ ꯊꯥꯡ ꯀꯝꯊꯤ ꯑꯄꯥꯛꯄ ꯐꯖꯕ ꯑꯃ ꯆꯦꯅ ꯄꯥꯏꯔꯒ ꯏꯕꯨꯡꯉꯣ ꯅꯪ ꯀꯨꯝꯒꯦꯔꯥ ꯕꯥꯖꯤ ꯑꯩꯒꯤꯁꯨ ꯊꯥꯡ ꯑꯃ ꯄꯤꯌꯨ ꯑꯩ ꯌꯣꯡꯁꯦ ꯊꯥꯡꯅ ꯌꯥꯟꯒꯦ ꯀꯣꯟꯅ ꯌꯥꯜꯂꯨꯗ ꯅꯪ ꯁꯤꯗ ꯂꯩꯔꯝꯃꯨ ꯅꯄꯨ ꯃꯩꯔꯥ ꯊꯣꯛꯂꯛꯂꯕꯗꯤ ꯑꯁꯤꯒꯤ ꯌꯨꯝ ꯑꯅꯤ ꯀꯔꯛꯁꯦ ꯑꯁꯤꯗ ꯆꯪꯉꯨꯀꯣ ꯍꯣꯏ ꯕꯥꯖꯤ ꯂꯨꯈꯣꯏꯗꯨ ꯌꯣꯡ ꯍꯤꯡꯆꯥꯕꯤꯒꯤ ꯃꯅꯥꯛꯇ ꯊꯥꯡ ꯀꯝꯊꯤ ꯑꯄꯥꯛꯄꯗꯨ ꯄꯥꯏꯔꯒ ꯆꯪꯂꯛꯏ ꯌꯣꯡ ꯍꯤꯡꯆꯥꯕꯤꯗꯨ ꯂꯨꯈꯣꯏꯗ ꯉꯛꯅ ꯌꯦꯡꯂꯒ ꯍꯤ ꯇꯥꯏꯕꯪ ꯃꯤꯁꯤꯗꯤ ꯑꯩ ꯇꯝꯅ ꯍꯜꯂꯒ ꯆꯪꯂꯛꯂꯤꯗꯅ ꯊꯥꯡꯄꯥꯛ ꯑꯃꯁꯨ ꯌꯥꯎꯔꯛꯂꯤꯕꯁꯤꯅ ꯀꯔꯤ ꯇꯧꯒꯗꯧꯔꯤꯕ ꯁꯥꯔꯪꯒꯤ ꯊꯣꯡꯁꯦ ꯍꯥꯡꯒꯦ ꯍꯥꯏꯔꯤꯕ ꯖꯥꯠꯂ ꯍꯥꯡꯂꯨ ꯂꯥꯛꯑꯣ ꯂꯨꯈꯣꯏꯗꯨ ꯌꯣꯡ ꯍꯤꯡꯆꯥꯕꯤꯗ ꯌꯦꯡꯂꯒ ꯀꯔꯤꯅꯣ ꯌꯣꯡꯁꯤꯅ ꯃꯌꯥꯁꯤ ꯍꯤꯒꯠꯂꯒ ꯑꯩꯉꯣꯟꯗ ꯈꯥꯅ ꯌꯦꯡꯂꯤꯕꯁꯤꯅ ꯃꯆꯤꯟ ꯃꯌꯥꯁꯤꯁꯨ ꯏꯃꯣꯠ ꯃꯣꯠꯂꯗꯅ ꯃꯅꯝꯁꯤꯗꯤ ꯂꯨꯈꯣꯏꯗꯨ ꯌꯣꯡ ꯍꯤꯡꯆꯥꯕꯤ ꯇꯝꯅ ꯌꯨꯡꯅ ꯆꯪꯂꯛꯏ ꯑꯗꯨꯒ ꯌꯣꯡ ꯍꯤꯡꯆꯥꯕꯤꯗꯨꯒꯤ ꯁꯥꯔꯪ ꯃꯅꯥꯛꯇ ꯂꯦꯞꯄꯒ ꯌꯣꯡ ꯍꯤꯡꯆꯥꯕꯤ ꯑꯩ ꯅꯪ ꯍꯥꯠꯇꯕ ꯌꯥꯗ꯭ꯔꯦꯍꯦ ꯁꯥꯒꯩ ꯑꯃ ꯀꯟꯗꯕ ꯌꯥꯗ꯭ꯔꯦ ꯃꯔꯝꯁꯤꯅ ꯅꯪꯅ ꯁꯤꯔꯕ ꯃꯇꯨꯡ ꯅꯪꯒꯤ ꯅꯈꯨꯠꯇꯣ ꯀꯛꯂꯒ ꯍꯤꯗꯥꯛ ꯁꯦꯝꯒꯗꯧꯔꯤꯕꯅꯤ ꯂꯨꯈꯣꯏꯒꯤ ꯋꯥꯗꯨ ꯇꯥꯕꯗ ꯌꯣꯡ ꯍꯤꯡꯆꯥꯕꯤꯗꯨ ꯒꯔ ꯒꯔ ꯉꯪꯂꯒ ꯃꯌꯥꯗꯨ ꯍꯤꯒꯠꯂꯒ ꯍꯧꯒꯠꯂꯛꯏ ꯑꯗꯨꯒ ꯃꯃꯤꯠꯇꯨ ꯂꯨꯈꯣꯏꯗ ꯈꯥꯅ ꯌꯦꯡꯂꯒ ꯀꯔꯤ ꯍꯥꯏꯕ ꯑꯩ ꯍꯥꯠꯂꯒ ꯍꯤꯗꯥꯛ ꯁꯦꯝꯅꯤ ꯍꯥꯏꯕ ꯑꯗꯨꯗꯤ ꯅꯪꯗꯤ ꯅꯔꯦꯜ ꯌꯥꯝꯅ ꯐꯕ ꯃꯤ ꯑꯣꯏꯕ ꯇꯥꯏ ꯂꯥꯛꯑꯣ ꯑꯩꯕꯨ ꯍꯥꯠꯂꯨ ꯂꯥꯛꯑꯣ ꯁꯦ ꯁꯥꯔꯪꯒꯤ ꯊꯣꯡꯁꯦ ꯍꯥꯡꯗꯣꯛꯂꯣ ꯑꯗꯨꯒ ꯑꯩꯕꯨ ꯃꯄꯥꯟꯗ ꯄꯨꯊꯣꯛꯂꯒ ꯅꯪꯒꯤ ꯐꯖꯔꯕ ꯊꯥꯡꯄꯥꯛ ꯑꯗꯨꯅ ꯑꯩꯒꯤ ꯃꯥꯏꯗ ꯌꯥꯟꯁꯤꯜꯂꯛꯑꯣ
ꯂꯨꯈꯣꯏꯗꯨ ꯌꯣꯡ ꯍꯤꯡꯁꯥꯕꯤꯗ ꯌꯦꯡꯂꯒ ꯊꯥꯡꯗꯣ ꯍꯥꯏꯐꯦꯠ ꯆꯦꯠꯅ ꯄꯥꯏꯔꯒ ꯁꯥꯔꯪꯒꯤ ꯊꯣꯡꯗꯨ ꯇꯞꯅ ꯍꯥꯡꯗꯣꯛꯂꯒ ꯁꯥꯔꯪꯗ ꯆꯪꯈꯤ. ꯑꯗꯨꯒ ꯌꯣꯡꯗꯨꯒ ꯗꯨꯞꯇꯥ ꯗꯨꯞꯇꯥ ꯍꯦꯛꯇ ꯅꯝꯅꯔꯛꯏ. ꯃꯤꯀꯨꯞ ꯈꯔꯒꯤ ꯃꯇꯨꯡꯗꯤ ꯂꯨꯈꯣꯏꯗꯨ ꯌꯣꯡ ꯍꯤꯡꯁꯥꯕꯤꯗꯨꯒꯤ ꯃꯈꯨꯠꯇꯨ ꯀꯛꯂꯒ ꯁꯥꯔꯪꯗꯒꯤ ꯊꯣꯛꯂꯛꯏ. ꯌꯣꯡ ꯍꯤꯡꯁꯥꯕꯤꯅ ꯂꯩꯔꯝꯕ ꯁꯥꯔꯪꯗꯨ ꯏꯅ ꯄꯨꯝꯇꯥꯎ ꯇꯥꯎꯍꯧꯔꯤ. ꯂꯨꯈꯣꯏꯗꯨ ꯌꯣꯡ ꯍꯤꯡꯁꯥꯕꯤꯒꯤ ꯃꯈꯨꯠꯇꯨ ꯌꯥꯜꯂꯒ ꯃꯆꯥꯅꯨꯄꯥꯗꯨ ꯄꯣꯔꯒ ꯁꯥꯖꯧ ꯍꯣꯏꯒꯤ ꯃꯌꯨꯝ ꯇꯝꯅ ꯂꯥꯛꯏ. ꯃꯄꯥꯡꯒꯜꯗꯤ ꯐꯅ ꯐꯖꯅ ꯑꯗꯨꯝ ꯀꯜꯂꯤꯅꯤ. ꯈꯨꯠꯁꯤꯁꯨ ꯃꯌꯥꯅ ꯆꯤꯛꯄꯒꯤ ꯃꯇꯣꯡꯒ ꯆꯕꯥꯛ ꯆꯕꯥꯛ ꯐꯛꯈ꯭ꯔꯦ. ꯂꯥꯛꯑꯣ ꯂꯥꯛꯑꯣ, ꯅꯈꯨꯔꯥ ꯍꯣꯏ ꯌꯨꯝꯗ ꯆꯠꯂꯁꯤ. ꯂꯨꯈꯣꯏꯗꯨ ꯃꯆꯥꯅꯨꯄꯥꯒ ꯁꯥꯖꯧꯒꯤ ꯌꯨꯝꯗ ꯆꯠꯂꯤꯉꯩ ꯃꯄꯥ ꯃꯆꯥꯒꯤ ꯃꯇꯨꯡꯗ ꯀꯔꯤꯒꯨꯝꯕ ꯑꯃ ꯂꯦꯞꯂꯒ ꯏꯟꯅꯔꯛꯄꯒꯨꯝ ꯇꯧꯏ. ꯂꯨꯈꯣꯏꯒꯤ ꯃꯆꯥꯅꯨꯄꯥꯗꯨ ꯇꯨꯡꯗ ꯌꯦꯡꯂꯒ ꯀꯤꯔꯞꯅ ꯃꯄꯥꯗ, ꯕꯥꯖꯦ, ꯑꯩꯒꯤ ꯇꯨꯡꯗ ꯌꯣꯡ ꯑꯃ ꯏꯟꯅꯔꯛꯏ. ꯑꯩꯈꯣꯏꯅ ꯍꯥꯠꯂꯨꯕ ꯌꯣꯡꯗꯨꯒꯤ ꯃꯊꯋꯥꯏꯅꯤ. ꯑꯩꯗꯤ ꯍꯥꯠꯅꯤꯡꯗꯕꯅꯤ, ꯑꯗꯨꯕꯨ ꯍꯥꯠꯂꯣ ꯍꯥꯏꯔꯛꯂꯤꯕ ꯃꯤꯑꯣꯏꯁꯤꯡꯗꯨꯅ ꯗꯁꯥ ꯇꯥꯖꯒꯗꯕꯅꯤ. ꯏꯄꯥ ꯏꯆꯥꯒꯤꯗꯤ ꯈꯨꯠꯁꯨꯃꯟ ꯐꯪꯂꯒ ꯂꯣꯏꯔꯦ. ꯃꯄꯥ ꯃꯆꯥꯅ ꯆꯠꯂꯤꯉꯩ ꯌꯣꯡ ꯍꯤꯡꯁꯥꯕꯤꯒꯤ ꯊꯋꯥꯏꯒꯨꯝ ꯇꯧꯕ ꯉꯧꯔꯣꯛ ꯉꯧꯕ ꯑꯃ ꯃꯅꯤꯜ ꯑꯣꯏ ꯀꯔꯤ ꯑꯣꯏ ꯃꯄꯥ ꯃꯆꯥꯒꯤ ꯃꯇꯨꯡꯗ ꯏꯟꯅꯈꯤ. ꯍꯧꯖꯤꯛ ꯁꯥꯖꯧ, ꯌꯥꯏꯃꯕꯤ, ꯃꯅꯤ ꯑꯃꯗꯤ ꯏꯅꯥꯎꯇꯣꯟꯅ ꯂꯩꯔꯤꯕꯁꯤ ꯑꯃꯥꯏꯕ ꯁꯦꯂꯨꯡꯒꯤ ꯃꯌꯨꯝꯗꯅꯤ. ꯁꯦꯂꯨꯡꯗꯨ ꯂꯥ ꯃꯅꯥꯅ ꯌꯣꯝꯂꯤꯕ ꯌꯣꯡ ꯍꯤꯡꯁꯥꯕꯤꯒꯤ ꯃꯈꯨꯠꯇꯨ ꯍꯥꯡꯗꯣꯛꯂꯒ ꯌꯥꯝ ꯍꯪꯒꯣꯏꯅ, "ꯏꯁ, ꯅꯣꯏꯗꯤ ꯌꯣꯡ ꯃꯈꯨꯠꯁꯤꯗꯤ ꯀꯗꯥꯏꯗꯒꯤ ꯄꯨꯔꯛꯂꯤꯕ? ꯃꯁꯤꯒꯤ ꯌꯣꯡ ꯃꯈꯨꯠꯁꯤꯗꯤ ꯐꯤꯕꯝ ꯑꯣꯟꯊꯣꯛꯅ ꯆꯥꯈꯤꯗ꯭ꯔꯦꯗ." "ꯏꯅꯥꯎꯇꯣꯟ, ꯌꯣꯡ ꯃꯈꯨꯠꯁꯤꯗꯤ ꯍꯤꯡꯂꯤꯅꯦ. ꯍꯥꯏꯕꯗꯤ ꯌꯣꯡꯁꯦ ꯊꯑꯣꯏꯅ ꯍꯥꯠꯂꯒ ꯀꯛꯄ ꯃꯈꯨꯠꯅꯤꯅꯦ ꯃꯁꯤꯗꯤ." "ꯏꯅꯥꯎꯇꯣꯟ, ꯈꯨꯔꯥ ꯑꯃꯥꯏꯕ, ꯌꯣꯡꯁꯦ ꯑꯩꯈꯣꯏꯅꯕꯨ ꯍꯥꯠꯇ꯭ꯔꯕꯗꯤ ꯀꯩꯁꯨ ꯀꯥꯏꯗꯕ ꯅꯠꯇ꯭ꯔꯣ ꯈꯨꯔꯥ?" "ꯀꯩꯁꯨꯕꯨꯗꯤ ꯀꯥꯏꯗꯦ. ꯐꯔꯦ, ꯂꯥꯏ ꯐꯗꯤꯕꯤꯗꯣ ꯁꯟꯖꯥꯕꯨꯡ ꯂꯝꯄꯥꯛꯂꯣꯝꯗ ꯊꯥꯡꯉꯁꯤ, ꯑꯗꯨꯒ ꯍꯧꯔꯥꯗꯨꯁꯨ ꯊꯥꯡꯉꯁꯤ. ꯅꯣꯏꯒꯤ ꯏꯁꯩ ꯁꯛꯀꯗꯕꯁꯤꯡꯗꯣ ꯄꯨꯟꯅ ꯆꯠꯂꯁꯤ. ꯑꯗꯣ ꯂꯥꯏ ꯇꯤꯟꯒꯤ ꯊꯧꯔꯝ ꯑꯃꯁꯨꯡ ꯏꯁꯩ ꯁꯛꯂꯒ ꯖꯒꯣꯏ ꯁꯥꯕꯒꯤ ꯊꯧꯔꯝꯗꯤ ꯅꯨꯃꯤꯗꯥꯡ ꯑꯍꯤꯡ ꯅꯣꯡꯌꯥꯏꯗ ꯇꯧꯒꯗꯕꯅꯤ. ꯑꯗꯣ ꯅꯣꯏꯕꯨ ꯌꯣꯡꯗꯨꯗꯤ ꯀꯗꯥꯏꯗ ꯐꯨꯝꯈꯤ? ꯍꯥ, ꯃꯗꯨꯒꯤ ꯄꯥꯎꯗꯤ ꯅꯣꯏꯕꯨ ꯇꯥꯕ꯭ꯔꯣ?" "ꯏꯅꯥꯎꯇꯣꯟ, ꯌꯣꯡ ꯃꯄꯨꯒꯤ ꯃꯅꯤꯡꯗ ꯇꯨꯔꯦꯜ ꯑꯃ ꯂꯩꯕꯅꯤ. ꯃꯗꯨꯗ ꯐꯨꯝꯂꯝꯒꯅꯤ ꯈꯨꯔꯥ." ꯅꯨꯃꯤꯗꯥꯡꯗꯨ ꯑꯃꯥꯏꯕꯅ ꯂꯥꯏ ꯇꯤꯟꯒꯤ ꯊꯧꯔꯝ ꯄꯥꯡꯊꯣꯛꯂꯝꯃꯤ. ꯑꯗꯨꯒ ꯏꯁꯩ ꯁꯛꯂꯒ ꯃꯤꯃꯨꯛ ꯆꯥꯎꯕ ꯂꯥꯏ ꯐꯗꯤꯕꯤꯒꯤ ꯃꯈꯨꯠ ꯑꯅꯤꯗꯨꯗ ꯌꯣꯡꯒꯤ ꯃꯈꯨꯠ ꯑꯅꯤꯗꯨ ꯄꯥꯟꯁꯤꯜꯂꯒ ꯂꯥꯏ ꯐꯗꯤꯕꯤꯒꯤ ꯃꯀꯣꯛꯇ ꯍꯧꯔꯥꯗ ꯎꯞꯁꯤꯜꯂꯒ ꯑꯃꯥꯏꯕꯤꯗꯨꯅ ꯌꯦꯡꯕꯗ ꯐꯤꯕꯝ ꯁꯣꯛꯂꯕ ꯂꯥꯏ ꯐꯗꯤꯕꯤꯗꯨ ꯃꯈꯨꯠꯅ ꯄꯥꯏꯔꯒ ꯖꯒꯣꯏ ꯁꯥꯍꯜꯂꯝꯃꯤ. ꯁꯥꯖꯧꯒꯤ ꯁꯥꯒꯩꯒꯤ ꯃꯤꯑꯣꯏ ꯄꯨꯝꯕꯁꯨ ꯂꯥꯏ ꯇꯤꯟ ꯈꯨꯔꯨꯝꯕꯒꯤ ꯊꯧꯔꯝꯗꯨ ꯑꯃꯠꯇ ꯆꯤꯊꯗꯅ ꯌꯥꯎꯔꯝꯃꯤ. ꯉꯁꯤꯒꯤ ꯂꯥꯏ ꯈꯨꯔꯨꯝꯕꯒꯤ ꯊꯧꯔꯝ ꯑꯁꯤꯗ ꯃꯀꯨꯁꯨ ꯌꯥꯝꯅ ꯈꯣꯡꯂꯝꯃꯤ. ꯀ꯭ꯋꯥꯛ, ꯆꯔꯣꯏ, ꯁꯟꯂꯪꯀꯥ ꯀꯌꯥ ꯑꯃꯁꯨ ꯑꯍꯤꯡꯗꯨꯗ ꯈꯥꯛ ꯈꯥꯛꯇꯨꯅ ꯈꯣꯡꯂꯝꯃꯤ. ꯆꯍꯤ ꯑꯃꯒꯤ ꯃꯇꯨꯡꯅꯤ ꯁꯥꯖꯧꯒꯤ ꯁꯥꯒꯩꯗ ꯅꯨꯄꯤ ꯄꯣꯛꯄ ꯍꯧꯔꯛꯂꯤ. ꯑꯅꯧꯕ ꯇꯥꯏꯕꯪꯄꯥꯟ ꯑꯃ, ꯄꯨꯟꯁꯤ ꯃꯌꯣꯟ ꯑꯃ ꯂꯥꯛꯂꯤ. ꯆꯍꯤ 10ꯒꯤ ꯃꯇꯨꯡꯅꯤ ꯁꯥꯖꯧꯒꯤ ꯁꯥꯒꯩꯗ ꯄꯣꯛꯄ ꯅꯨꯄꯤꯁꯤꯡꯒꯤ ꯃꯔꯛꯇ ꯇꯈꯦꯜꯂꯩ ꯀꯧꯕꯤ ꯃꯁꯛ ꯃꯇꯧ ꯌꯥꯝꯅ ꯐꯖꯕꯤ ꯅꯨꯄꯤ ꯑꯃꯁꯨ ꯌꯥꯎꯔꯝꯃꯤ. ꯇꯈꯦꯜꯂꯩ ꯀꯧꯕꯤ ꯅꯨꯄꯤ ꯃꯆꯥꯗꯨꯅ ꯂꯥꯏꯅ ꯄꯤꯕ ꯅꯨꯄꯤꯁꯤꯡꯗꯨꯒꯤ ꯈ꯭ꯋꯥꯏꯗꯒꯤ ꯑꯍꯜ ꯑꯣꯏꯔꯝꯃꯤ. ꯇꯈꯦꯜꯂꯩꯗꯨ ꯃꯇꯤꯛ ꯃꯒꯨꯟ ꯂꯩꯅ ꯐꯖꯕꯅ ꯌꯦꯡꯕꯗ ꯂꯥꯏꯁꯨ ꯍꯥꯏꯐꯦꯠ ꯃꯥꯜꯂꯤ. ꯅꯣꯡꯃ ꯁꯥꯖꯧꯗꯨ ꯃꯅꯥꯎꯅꯨꯄꯥ 3ꯒ ꯄꯨꯜꯂꯤ. ꯁꯥꯖꯧꯅ, "ꯏꯅꯥꯎꯆꯥ, ꯑꯉꯥꯡꯁꯤꯡꯁꯦ ꯆꯦꯛꯁꯤꯟꯅ ꯁꯦꯟꯅꯧꯀꯣ. ꯃꯔꯨ ꯑꯣꯏꯅ ꯇꯈꯦꯜꯂꯩꯁꯤ ꯁꯦꯟꯅꯧ. ꯃꯥꯅ ꯁꯥꯒꯩꯁꯤꯒꯤ ꯑꯍꯥꯟꯕ ꯐꯪꯕ ꯏꯆꯥꯅꯨꯄꯤꯅꯤ. ꯑꯗꯨꯒ ꯇꯈꯦꯜꯂꯩꯁꯤ ꯃꯕꯨꯡ ꯃꯧꯄꯥ ꯐꯣꯏ ꯍꯥꯏꯔꯒꯁꯨ ꯃꯉꯣꯟꯗ ꯊꯋꯥꯏ ꯄꯥꯟꯕ ꯈꯨꯗꯤꯡꯃꯛꯄꯨ ꯁꯨꯝꯕ ꯉꯝꯕ ꯒꯨꯟ ꯑꯃ ꯌꯥꯎꯔꯤ. ꯐꯕꯗ ꯆꯠꯈ꯭ꯔꯕꯗꯤ ꯐꯩꯗꯣ, ꯄꯥꯝꯗꯕ ꯋꯥꯊꯣꯛꯀ ꯊꯣꯛꯂꯛꯂꯕꯗꯤ ꯁꯥꯒꯩ ꯖꯥꯠꯁꯤ ꯆꯥꯡ ꯇꯥꯒꯗꯧꯔꯤꯕꯅꯤꯀꯣ." ꯏꯅꯥꯎꯇꯣꯟꯒꯤ ꯅꯨꯄꯤ ꯌꯥꯏꯐꯕꯤꯅ, "ꯏꯕꯦꯝꯃꯗꯤ ꯌꯣꯡ ꯁꯤꯕꯗꯒꯤ ꯅꯥꯔꯒ ꯂꯩꯈꯤꯗ꯭ꯔꯕ ꯃꯩꯔꯥꯒꯤ ꯃꯆꯥꯅꯨꯄꯥ ꯌꯥꯏꯐꯒ ꯀꯧꯅꯩ ꯉꯥꯡꯅꯩ ꯍꯥꯏꯔꯤꯅꯦ." ꯌꯥꯏꯃꯕꯤꯅ, "ꯑꯩꯈꯣꯏꯒꯤ ꯏꯕꯦꯝꯃꯒꯤ ꯃꯇꯤꯛ ꯃꯌꯥꯏꯁꯤꯅ ꯃꯤꯗꯒꯤ ꯍꯧꯔꯒ ꯍꯨꯏ ꯍꯧꯗꯣꯡ ꯁꯥ ꯉꯥ ꯐꯥꯎꯕ ꯃꯥꯒꯤ ꯃꯅꯥꯛꯇ ꯇꯞ ꯇꯞ ꯅꯞꯁꯤꯟꯅꯅ ꯂꯣꯏꯅꯕ ꯉꯝꯃꯤ. ꯑꯗꯨꯕꯨ ꯏꯕꯦꯝꯃꯅ ꯐꯠꯇꯕ ꯊꯕꯛ ꯇꯧꯔꯝꯃꯦꯗꯤ ꯇꯥꯗꯦꯗ ꯍꯧꯖꯤꯛ ꯐꯥꯎꯕꯒꯤ ꯑꯣꯏꯅꯗꯤ." ꯁꯥꯖꯧꯅ, "ꯑꯃꯕꯨ ꯑꯣꯏꯔꯣ ꯑꯃꯕꯨ ꯑꯣꯏꯔꯣ, ꯇꯈꯦꯜꯂꯩꯁꯦ ꯃꯅꯥꯎꯅꯨꯄꯤꯁꯤꯡ ꯂꯩꯔꯤꯕꯁꯤꯡ ꯑꯁꯤꯅ ꯁꯦꯟꯅꯍꯜꯂꯨꯀꯣ. ꯅꯨꯄꯥ ꯅꯍꯥꯁꯤꯡꯅ ꯂꯛꯅ ꯈꯣꯠꯅ ꯇꯧꯍꯟꯒꯅꯨ." ꯌꯥꯏꯃꯕꯤꯒꯤ ꯅꯨꯄꯤ ꯇꯥꯃꯨꯅ, "ꯍꯣꯏ ꯏꯇꯩ, ꯇꯈꯦꯜꯂꯩꯁꯦ ꯃꯤꯁꯨꯝ ꯂꯩꯋꯥ ꯑꯃꯁꯨ ꯌꯥꯎꯏ. ꯈꯣꯡꯂꯝꯕ ꯍꯨꯏ ꯐꯥꯎꯕ ꯏꯕꯦꯝꯃ ꯎꯕꯗ ꯇꯦꯊꯔꯒ ꯃꯅꯥꯛꯇ ꯁꯨꯔꯨ ꯁꯨꯔꯨ ꯂꯩꯁꯤꯜꯂꯒ ꯀꯨꯜꯍꯟꯕ ꯉꯝꯃꯤꯃꯤ. ꯑꯋꯥꯡ ꯂꯩꯀꯥꯏꯒꯤ ꯏꯅꯝꯃ ꯊꯔꯣꯅ ꯏꯕꯦꯝꯃꯕꯨ ꯅꯨꯡꯁꯤꯅ ꯁꯣꯜꯍꯧꯔꯤꯕꯅꯤ. ꯅꯍꯥꯟ ꯍꯨꯏ ꯑꯃ ꯈꯣꯡꯕꯗꯣ ꯃꯅꯥꯛꯇ ꯀꯧꯁꯤꯜꯂꯒ
ꯀꯨꯜꯍꯟꯕ ꯉꯝꯃꯤꯑꯅ ꯈꯪꯗ꯭ꯔꯦꯗ ꯏꯕꯦꯝꯃꯒꯤ ꯒꯨꯟꯁꯤ ꯏꯆꯥ ꯑꯣꯏꯅ ꯐꯪꯖꯕꯗ ꯑꯣꯟꯊꯣꯛꯅ ꯆꯥꯎꯊꯣꯛꯆꯩ ꯀꯥꯟꯅꯗꯦ ꯄꯥꯎ ꯅꯨꯡꯉꯥꯏ ꯆꯥꯛ ꯊꯣꯡꯗꯣꯛꯂꯨꯈꯤꯒꯦ ꯉꯥꯔ ꯀꯔꯤꯅꯣꯃ ꯍꯦꯛꯇ ꯊꯣꯡꯖꯤꯜꯂꯨꯔꯒꯦ ꯌꯣꯡ ꯍꯤꯡꯁꯥꯕꯤ ꯂꯣꯏꯔꯝꯕ ꯃꯩꯔꯥꯒꯤ ꯃꯆꯥꯅꯨꯄꯥ ꯌꯥꯏꯐꯒꯤ ꯌꯨꯝꯗꯅꯤ ꯌꯥꯏꯐꯕꯗꯨ ꯏꯟꯁꯥꯡ ꯅꯥꯄꯤ ꯊꯥꯐꯝ ꯃꯥꯒꯤ ꯑꯆꯧꯕ ꯏꯪꯈꯣꯜꯗꯨꯗ ꯏꯟꯁꯥꯡ ꯃꯟꯅ ꯃꯟꯅ ꯑꯩꯅ ꯍꯧꯖꯤꯛ ꯈꯜꯂꯤꯁꯦ ꯅꯨꯄꯤ ꯑꯃ ꯊꯤꯖꯤꯟꯕ ꯑꯗꯨꯒ ꯁꯥꯒꯩ ꯑꯆꯧꯕ ꯑꯃ ꯁꯦꯝꯒꯠꯄ ꯍꯧꯖꯤꯛ ꯑꯩꯒꯤꯅꯤ ꯍꯥꯏꯕꯗ ꯀꯅꯥꯝꯇ ꯂꯩꯕ ꯅꯠꯇꯦ ꯏꯍꯦ ꯏꯄꯜ ꯂꯨꯈꯣꯏꯒꯤ ꯃꯆꯥꯅꯨꯄꯥ ꯃꯊꯣꯏ ꯂꯩꯔꯤꯀꯣ ꯃꯣꯏꯗ ꯆꯠꯂꯒ ꯑꯣꯏꯅ ꯆꯥꯛ ꯆꯥꯎꯔꯒꯦ ꯑꯗꯨꯒ ꯏꯄꯜ ꯁꯥꯖꯧꯒꯤ ꯃꯆꯥꯅꯨꯄꯤ ꯇꯈꯦꯜꯂꯩꯗꯣ ꯁꯝꯕꯜꯂꯩ ꯃꯔꯛꯇ ꯐꯝꯃꯒ ꯌꯦꯡꯒꯦ ꯌꯥꯏꯐꯕꯗꯨ ꯍꯪꯒꯥꯝ ꯄꯥꯝꯕꯤ ꯑꯃ ꯐꯗ꯭ꯔ ꯐꯗ꯭ꯔ ꯊꯥꯗꯠꯂꯒ ꯑꯃꯨꯛ ꯍꯥꯏꯔꯛꯏ ꯏꯄꯜ ꯂꯨꯈꯣꯏꯅ ꯑꯩ ꯂꯨꯅ ꯇꯧꯔꯤꯁꯦ ꯑꯩꯁꯦ ꯀꯅꯥ ꯂꯩꯇ꯭ꯔꯦꯅ ꯂꯨꯅ ꯇꯧꯕ ꯑꯣꯏꯗꯣꯏꯅꯤꯀꯣ ꯑꯩꯁꯨ ꯏꯄꯜ ꯂꯨꯈꯣꯏꯕꯨ ꯏꯄꯥꯒꯨꯝꯅ ꯈꯟꯖꯩ ꯍꯪꯒꯥꯝꯁꯤꯁꯨ ꯍꯪꯒꯥꯝꯇꯩ ꯉꯥꯛꯇ ꯄꯛꯏ ꯍꯣꯔꯦꯟ ꯊꯣꯡꯕꯗ ꯇꯤꯟ ꯌꯥꯎꯔꯕꯗꯤ ꯆꯤꯜꯂꯩꯁꯦ ꯂꯣꯏꯅ ꯄꯣꯛꯊꯣꯛꯇꯣꯏꯅꯤ ꯇꯈꯦꯜꯂꯩꯅ ꯑꯃꯣꯠꯄ ꯃꯤ ꯍꯥꯏꯔꯛꯀꯗꯣꯏꯅꯤ ꯑꯩꯅ ꯇꯈꯦꯜꯂꯩꯒ ꯑꯗꯨꯝ ꯀꯧꯅ ꯉꯥꯡꯅꯔ ꯐꯥꯎꯕ ꯑꯩꯅ ꯃꯉꯣꯟꯗ ꯑꯗꯨꯝ ꯏꯀꯥꯏꯔꯤꯁꯤꯕꯨ ꯀꯩꯒꯤꯅꯣ ꯃꯅꯥꯛꯇ ꯑꯗꯨꯝ ꯅꯞꯁꯤꯟꯗꯅ ꯑꯗꯨꯝ ꯂꯩꯅꯤꯡꯉꯤꯁꯤꯕꯨ ꯀꯩꯒꯤꯅꯣ ꯉꯁꯤꯀꯣ ꯇꯈꯦꯜꯂꯩꯁꯤ ꯇꯣꯛ ꯂꯥꯎ ꯆꯦꯟꯁꯤꯟꯅꯤꯍꯦ ꯃꯁꯤ ꯑꯩꯈꯣꯏ ꯕꯖꯤꯅ ꯏꯃꯥꯗꯣ ꯐꯥꯔꯒ ꯂꯧꯕꯗꯨꯝ ꯂꯧꯅꯤꯁꯦ ꯑꯗꯣ ꯑꯩꯗꯤ ꯏꯃꯥ ꯃꯁꯛ ꯈꯪꯍꯧꯗ꯭ꯔꯦ ꯌꯥꯏꯐꯕꯗꯨ ꯃꯥꯒꯤ ꯍꯪꯒꯥꯝ ꯑꯍꯦꯛꯄꯗꯨ ꯄꯣꯂꯥꯡꯗ ꯍꯥꯞꯄꯒ ꯃꯪꯒꯣꯜꯗ ꯊꯝꯂꯝꯂꯦ ꯑꯗꯨꯒ ꯃꯥꯗꯤ ꯂꯨꯈꯣꯏ ꯍꯣꯏꯗ ꯆꯠꯈ꯭ꯔꯦ ꯍꯧꯖꯤꯛ ꯌꯥꯏꯐꯕꯅ ꯂꯩꯔꯤꯕꯁꯤ ꯂꯨꯈꯣꯏ ꯍꯣꯏꯗꯅꯤ ꯂꯨꯈꯣꯏꯅꯤ ꯌꯥꯏꯐꯕꯗ ꯏꯕꯨꯡꯉꯣ ꯂꯨꯈꯣꯏꯅ ꯀꯧꯔꯤꯕꯗꯨ ꯌꯥꯏꯐꯕꯗꯔ ꯅꯠꯇ꯭ꯔꯒ ꯃꯊꯣꯏꯗꯔ ꯍꯥꯏꯕꯗꯨ ꯃꯣꯏ ꯑꯅꯤꯗꯨ ꯈꯪꯗ꯭ꯔꯦ ꯃꯣꯏ ꯑꯅꯤꯗꯨ ꯄꯨꯟꯅ ꯈꯨꯝꯃꯤ ꯂꯨꯈꯣꯏꯅ ꯌꯥꯏꯐꯕ ꯅꯪꯕꯨ ꯑꯩꯈꯣꯏꯗ ꯑꯗꯨꯝ ꯂꯩꯔꯨꯗꯅ ꯅꯇꯣꯝ ꯇꯔꯛ ꯇꯔꯛ ꯂꯩꯗꯧ ꯁꯔꯨꯛꯄꯨꯗꯤ ꯏꯄꯥ ꯏꯆꯥ ꯌꯥꯌꯥ ꯂꯥꯡꯒ ꯂꯩꯕꯅ ꯐꯠꯇ꯭ꯔꯣ ꯍꯥ ꯕꯖꯤ ꯑꯩꯈꯣꯏ ꯅꯥꯀꯜꯒꯤ ꯏꯄꯨ ꯈꯦꯗꯥꯗꯣ ꯂꯝ ꯌꯥꯝꯅ ꯍꯨꯔꯥꯜꯂꯦ ꯃꯥꯗꯤ ꯁꯝꯕꯜ ꯌꯨꯡꯕ ꯁꯥꯔꯒ ꯎꯌꯨꯡꯗꯣ ꯍꯦꯟꯅ ꯍꯦꯛꯇ ꯌꯨꯡꯁꯤꯜꯂꯛꯏ ꯑꯗꯨꯒꯤ ꯏꯪꯈꯣꯜ ꯁꯪꯗ ꯌꯥꯗꯦ ꯐꯔꯦ ꯑꯗꯣ ꯃꯤꯒ ꯈꯠꯅ ꯆꯩꯅꯕꯗꯤ ꯇꯧꯒꯅꯨꯀꯣ ꯃꯤ ꯈꯠꯅꯕ ꯐꯠꯇꯦ ꯃꯊꯣꯏꯅ ꯕꯖꯤ ꯑꯩꯗꯤ ꯀꯩꯅꯣꯝ ꯈꯪꯉꯤ ꯀꯔꯤ ꯈꯪꯂꯤꯕ ꯏꯕꯨꯡꯉꯣ ꯅꯪꯅ ꯕꯖꯤ ꯑꯩꯗꯤ ꯌꯥꯏꯐꯕ ꯍꯣꯏꯒꯤ ꯌꯨꯝꯒꯤ ꯅꯥꯀꯟꯗ ꯂꯩꯕ ꯁꯔꯪꯗꯨꯗ ꯀꯔꯤ ꯂꯩꯔꯝꯃꯤꯗꯣ ꯑꯩꯗꯤ ꯈꯪꯉꯤ ꯂꯨꯈꯣꯏꯗ ꯁ꯭ꯋꯥꯏ ꯂꯥꯎꯏ ꯏꯕꯨꯡꯉꯣ ꯁꯔꯪꯗꯨꯗ ꯀꯔꯤꯁꯨ ꯂꯩꯔꯝꯗꯦꯀꯣ ꯅꯪ ꯊꯣꯡꯒꯥꯜꯗꯒꯤ ꯆꯔꯨ ꯈꯔ ꯂꯧꯔꯣ ꯆꯠꯂꯣ ꯃꯩ ꯍꯧꯒꯠꯀꯦ ꯑꯗꯨꯒ ꯆꯥꯛ ꯊꯣꯡꯅꯕ ꯇꯧꯁꯤ ꯑꯁꯨꯛ ꯌꯥꯝꯅ ꯄꯪꯕ ꯏꯆꯥꯁꯤꯕꯣ ꯃꯊꯣꯏꯗꯨ ꯆꯔꯨ ꯂꯧꯕ ꯆꯠꯈ꯭ꯔꯦ ꯂꯨꯈꯣꯏꯅ ꯌꯥꯏꯐꯕꯗ ꯅꯪꯕꯨ ꯅꯄꯥꯒ ꯁꯤꯗ ꯂꯩꯔꯁꯤꯗꯅ ꯅꯆꯤꯟ ꯅꯅꯥꯎ ꯅꯨꯡꯉꯥꯏꯅ ꯂꯩꯊꯣꯛꯎ ꯀꯩꯗꯧꯕꯒꯤ ꯏꯕꯨꯡꯉꯣ ꯅꯪꯕꯣ ꯏꯄꯜ ꯑꯩ ꯑꯥꯗ ꯑꯗꯨꯝ ꯂꯩꯒꯦ ꯌꯥꯅꯤ ꯕꯥꯖꯤꯅ ꯁꯪꯂꯝꯕ ꯏꯪꯈꯣꯜꯅꯤꯅ ꯌꯥ ꯍꯥꯡꯅ ꯊꯝꯕꯗꯣ ꯅꯨꯡꯉꯥꯏꯇ ꯇꯧꯕꯅꯤ ꯌꯥꯏꯐꯕꯗꯨ ꯃꯃꯥꯏꯗꯨ ꯂꯨꯞꯊꯔꯒ ꯏꯄꯜ ꯑꯩꯈꯣꯏ ꯕꯥꯖꯤꯗꯣ ꯌꯣꯡ ꯍꯤꯡꯁꯥꯕꯤꯗꯨ ꯁꯤꯕꯗꯒꯤ ꯅꯥꯔꯒ ꯂꯩꯈꯤꯗꯕꯅꯤ ꯍꯥꯏꯔꯤꯕꯗꯣ ꯌꯣꯡ ꯍꯤꯡꯁꯥꯕꯤꯗꯣ ꯀꯃꯥꯏꯅ ꯇꯧꯔꯒ ꯁꯤꯈ꯭ꯔꯤꯕꯅꯣ ꯂꯨꯈꯣꯏꯗꯨ ꯊꯤꯟꯊꯕ ꯇꯧꯗꯅ ꯅꯥꯔꯒ ꯁꯤꯕ ꯑꯣꯏꯒꯗꯣꯏꯅꯤ ꯌꯣꯡꯗꯨꯗꯤ ꯍꯤꯡꯁꯥꯕꯤ ꯑꯣꯏꯕꯅꯤꯅ ꯑꯍꯜ ꯑꯣꯏꯁꯤꯜꯂꯛꯄꯒꯤ ꯋꯥꯈꯜꯒ ꯆꯣꯏꯔꯛꯄꯒ ꯃꯁꯥ ꯃꯇꯣꯝꯇ ꯃꯈꯨꯠꯇꯨ ꯆꯤꯛꯊꯠꯆꯔꯒ ꯁꯤꯕ ꯑꯣꯏꯒꯗꯣꯏꯅꯤ ꯌꯣꯡ ꯍꯤꯡꯁꯥꯕꯤꯗꯣ ꯍꯣꯏ ꯏꯄꯜ ꯑꯗꯣ ꯕꯥꯖꯤꯁꯤ ꯑꯍꯜ ꯑꯣꯏꯕꯁꯨ ꯅꯠꯇꯦ ꯌꯣꯡ ꯁꯤꯔꯒ ꯕꯥꯖꯤ ꯑꯃꯨꯛ ꯁꯤꯕꯒꯤ ꯃꯔꯝꯁꯤꯕꯨ ꯀꯔꯤ ꯑꯣꯏꯒꯗꯣꯏꯅꯣ ꯏꯕꯨꯡꯉꯣ ꯌꯣꯡ ꯍꯤꯡꯁꯥꯕꯤꯗꯨꯗꯤ ꯅꯄꯥꯅ ꯅꯨꯡꯁꯤꯅ ꯌꯣꯛꯆꯕꯅꯤ ꯇꯥꯏꯕꯪ ꯃꯤꯒꯁꯨ ꯑꯗꯨꯝ ꯃꯥꯟꯅꯕ ꯌꯣꯡꯅꯤ ꯌꯣꯡꯗꯨꯁꯨ ꯊꯋꯥꯏ ꯄꯥꯟꯕꯁꯤꯡꯕꯨ ꯃꯤꯁꯨꯝ ꯂꯩꯋꯥ ꯉꯝꯕ ꯌꯣꯡꯅꯤ ꯃꯔꯝꯁꯤꯅ ꯅꯪꯒꯤ ꯕꯥꯖꯤꯅ ꯌꯣꯡ ꯍꯤꯡꯁꯥꯕꯤꯗꯣ ꯌꯥꯝꯅ ꯅꯨꯡꯁꯤꯅ ꯌꯣꯛꯆꯕꯅꯤ ꯌꯣꯡꯗꯨ ꯂꯩꯈꯤꯗ꯭ꯔꯕ ꯃꯇꯨꯡꯗ ꯋꯥꯈꯜ ꯂꯩꯅꯥ ꯑꯣꯏꯈꯤꯕꯅꯤ ꯅꯄꯥꯗꯣ ꯃꯔꯝꯗꯤ ꯌꯣꯡꯗꯨꯒꯤ ꯃꯤꯅꯨꯡꯁꯤꯅ ꯌꯥꯏꯐꯕꯗꯨ ꯋꯥ ꯉꯥꯡꯗꯦ ꯇꯨꯃꯤꯟꯅ ꯂꯩ ꯅꯨꯃꯤꯗꯥꯡ ꯑꯃꯅꯤ ꯇꯈꯦꯜꯂꯩꯗꯨ ꯇꯨꯝꯕꯗ ꯌꯣꯡ ꯑꯃ ꯎꯔꯝꯃꯤ ꯑꯗꯨꯒ ꯃꯥꯅ ꯎꯔꯤꯕ ꯌꯣꯡ ꯑꯗꯨ ꯃꯥꯅ ꯃꯤꯔꯣꯜ ꯇꯥꯔꯛꯄ ꯃꯇꯝꯗꯒꯤ ꯃꯥꯒꯤ ꯃꯃꯪꯗ ꯑꯗꯨꯝ ꯎꯔꯒ ꯂꯥꯛꯂꯕꯅꯤ ꯑꯗꯨꯒ ꯃꯥꯒꯤ ꯃꯃꯪꯗ ꯎꯔꯤꯕ ꯌꯣꯡꯗꯨꯁꯨ ꯂꯨꯈꯣꯏꯅ ꯍꯥꯠꯈꯤꯕ ꯌꯣꯡ ꯍꯤꯡꯁꯥꯕꯤꯗꯨꯅꯤ ꯇꯈꯦꯜꯂꯩꯗꯨ ꯇꯨꯝꯂꯝꯕꯗꯒꯤ ꯃꯤꯀꯞ ꯈꯪꯇꯣꯛ ꯊꯣꯛꯂꯛꯏ ꯑꯗꯨꯒ ꯃꯄꯥꯟꯗ ꯐꯝꯂꯒ ꯇꯈꯦꯜꯂꯩꯗꯨ ꯃꯇꯣꯝꯇ ꯀꯔꯤꯒꯤꯅꯣ ꯑꯩꯒꯤ ꯃꯪꯗ ꯌꯣꯡꯁꯦ ꯑꯗꯨꯝ ꯎꯔꯤꯕꯁꯤꯕꯣ ꯇꯈꯦꯜꯂꯩꯗꯨ ꯋꯥꯈꯜ ꯀꯥꯏꯐꯦꯠ ꯈꯜꯂꯒ ꯑꯩꯁꯤꯕꯨ ꯌꯣꯡꯒꯤ ꯊꯣꯛꯀ ꯄꯥꯜꯂ ꯖꯥꯠꯂꯥ ꯅꯠꯇ꯭ꯔꯒ ꯑꯩ ꯃꯤꯔꯣꯟꯕꯗ ꯑꯩꯈꯣꯏ ꯃꯥꯁꯦ ꯌꯣꯡꯒ ꯆꯥꯈꯤꯕ ꯖꯥꯠꯂꯥ ꯁꯨꯃꯥꯏꯅ ꯌꯣꯡ ꯁꯨꯝ ꯎꯔꯗꯤ ꯑꯩꯗꯤ ꯌꯣꯡꯒꯤ ꯃꯑꯣꯡꯗ ꯑꯗꯨꯝ ꯇꯧꯔꯛꯄ ꯇꯥꯕꯅꯤ
ꯑꯩ ꯃꯤꯔꯣꯟꯕꯗ ꯌꯣꯡ ꯆꯥꯔꯒꯗꯤ ꯌꯣꯡꯒꯤ ꯀꯣꯛꯇꯣ ꯑꯗꯨꯝ ꯆꯦꯟꯕ ꯇꯥꯕꯅꯤꯅꯦ ꯅꯠꯇ꯭ꯔꯣ ꯌꯥꯏꯐꯕ ꯀꯩꯅꯣ ꯑꯩꯅ ꯌꯥꯏꯐꯕꯗꯕꯨ ꯉꯥꯎꯔꯤꯁꯤꯅ ꯃꯁꯛ ꯐꯖꯕꯩ ꯉꯥꯎꯔꯤꯅꯤ ꯇꯈꯦꯜꯂꯩꯗꯨ ꯃꯃꯥꯒꯤ ꯀꯥꯡꯊꯣꯜꯗ ꯐꯝꯂꯒ ꯃꯃꯥꯗ ꯏꯃꯥ ꯀꯩꯅꯣꯝ ꯍꯪꯒꯦ ꯍꯧꯒꯠꯂꯨ ꯇꯈꯦꯜꯂꯩꯗꯨ ꯃꯃꯥꯗ ꯑꯃꯨꯛꯁꯨ ꯃꯁꯥ ꯅꯣꯝꯃꯤ ꯏꯃꯥ ꯀꯩꯅꯣꯝꯇ ꯍꯪꯒꯦ ꯍꯧꯒꯠꯂꯨ ꯍꯥꯏꯕꯅꯤ ꯃꯃꯥ ꯑꯆꯧꯕꯤꯅ ꯀꯔꯤꯅꯣ ꯏꯕꯦꯝꯃ ꯆꯥꯛꯇꯣ ꯂꯥꯝꯃꯕꯗꯤ ꯊꯤꯔꯒ ꯆꯥꯎꯁꯨ ꯌꯥꯗꯕ꯭ꯔꯣ ꯏꯟꯁꯥꯡ ꯈꯤꯇꯪ ꯍꯥꯎꯔꯕꯗꯤ ꯑꯍꯤꯡ ꯐꯥꯎꯕ ꯆꯔꯥ ꯋꯥꯅꯤꯡꯉꯝꯒꯅꯤꯅꯦ ꯅꯪ ꯍꯥ ꯕꯥꯖꯤ ꯏꯃꯥ ꯁꯤꯃꯣꯟꯅ ꯅꯝꯃꯒ ꯍꯥꯠꯂꯁꯤꯔꯥ ꯁꯥꯖꯧꯗꯨ ꯈꯪꯄ꯭ꯔꯦꯛ ꯈꯪꯅ ꯍꯧꯒꯠꯂꯛꯏ ꯀꯔꯤꯅꯣ ꯏꯕꯦꯝꯃ ꯅꯃ ꯑꯁꯤ ꯍꯩ ꯇꯨꯝꯕ ꯀꯤꯔꯅꯤꯅꯦ ꯅꯪꯕꯣ ꯑꯆꯧꯕꯤꯅ ꯍꯥꯠꯂꯣ ꯃꯣꯟꯅ ꯅꯝꯃꯒ ꯍꯥꯠꯀꯦꯔꯥ ꯆꯥꯛꯅ ꯅꯝꯃꯒ ꯍꯥꯠꯀꯦꯔꯥ ꯍꯥꯠꯅꯤꯡꯕ ꯃꯑꯣꯡꯗ ꯍꯦꯛ ꯍꯥꯠꯆꯔꯣ ꯇꯈꯦꯜꯂꯩꯅ ꯏꯃꯥ ꯑꯩꯅ ꯃꯪꯗ ꯍꯦꯛ ꯌꯣꯡ ꯎꯔꯤꯁꯦ ꯅꯪ ꯑꯩꯒꯤ ꯃꯤꯔꯣꯟꯕꯗꯒ ꯌꯣꯡꯒ ꯌꯥꯝ ꯆꯥꯕ꯭ꯔꯕ ꯍꯥ ꯆꯥꯕ꯭ꯔꯕ ꯍꯣꯏ ꯅꯪ ꯃꯤꯔꯣꯟꯕꯗ ꯅꯄꯥꯅ ꯑꯩꯉꯣꯟꯗꯅꯦ ꯌꯣꯡ ꯌꯥꯝꯅ ꯄꯤꯖꯕꯒꯤ ꯅꯃꯪꯗ ꯌꯣꯡ ꯎꯔꯤꯅꯤ ꯇꯨꯝꯃꯨ ꯌꯥꯔꯦ ꯇꯈꯦꯜꯂꯩꯗꯨ ꯁꯥꯎꯔꯞꯅ ꯑꯣ ꯅꯪꯗꯤ ꯌꯣꯡ ꯆꯥꯕꯒꯤ ꯑꯣꯏꯔꯦ ꯑꯩꯅ ꯌꯣꯡ ꯎꯔꯤꯁꯦ ꯁꯥꯖꯧꯅ ꯕꯦꯝꯃ ꯉꯥꯃꯨ ꯎꯀꯥꯕꯤ ꯄꯣꯔꯣꯡ ꯆꯥꯔꯒ ꯄꯣꯔꯣꯡ ꯎꯗꯣꯏ ꯁꯔꯨꯛꯄꯨꯗꯤ ꯌꯣꯡ ꯎꯕꯅ ꯐꯠꯇ꯭ꯔꯣ ꯍꯥ ꯃꯤꯒꯤꯗꯤ ꯃꯤꯔꯣꯟꯕꯗ ꯁꯥꯃꯨ ꯆꯥꯔꯨꯕꯗꯒꯤ ꯃꯃꯪꯗ ꯁꯥꯃꯨꯅꯅꯦ ꯀꯣꯏꯇꯥꯟ ꯍꯦꯛꯇ ꯇꯥꯟꯅꯕꯁꯨ ꯌꯥꯎꯔꯤꯕꯅꯤ ꯌꯥꯔꯦ ꯕꯥꯖꯤ ꯑꯩꯉꯣꯟꯗ ꯑꯣꯏꯗ ꯄꯥꯗꯕ ꯉꯥꯡꯂꯤꯗꯣ ꯈꯪꯉꯦꯉꯣ ꯑꯩꯕꯨ ꯑꯉꯥꯡꯅ ꯊꯦꯝꯕꯗꯧ ꯊꯦꯝꯃꯤꯗꯣ ꯂꯣꯏ ꯈꯪꯉꯤꯉꯣ ꯑꯩꯗꯤ ꯏꯍꯦ ꯃꯪꯗ ꯉꯥꯃꯨ ꯎꯕꯕꯨꯗꯤ ꯌꯣꯡ ꯎꯕꯅ ꯐꯠꯇ꯭ꯔꯣ ꯍꯥ ꯐꯔꯦ ꯅꯪꯅ ꯌꯣꯡ ꯎꯅꯤꯡꯗ꯭ꯔꯕꯅꯤꯅ ꯑꯃꯥꯏꯕ ꯑꯍꯩꯕꯝ ꯇꯥꯟꯅꯔꯒ ꯉꯥꯃꯨꯔꯥ ꯉꯥꯀꯤꯖꯧꯔ ꯑꯃ ꯎꯅꯕ ꯑꯣꯟꯊꯣꯛꯄꯤꯔꯣ ꯍꯥꯏꯕ ꯇꯥꯕꯅꯤ ꯍꯥ ꯇꯈꯦꯜꯂꯩꯗꯨ ꯁꯥꯎꯔꯒ ꯃꯥꯒꯤ ꯇꯨꯝꯐꯝꯗ ꯆꯪꯈ꯭ꯔꯦ ꯅꯨꯃꯤꯗꯥꯡꯗꯨ ꯌꯥꯏꯐꯕꯁꯨ ꯃꯄꯥꯟꯗ ꯃꯇꯣꯝꯗ ꯐꯝꯂꯤ ꯌꯥꯏꯐꯕꯗꯨ ꯐꯝꯅ ꯕꯥꯖꯤꯅ ꯌꯣꯡ ꯌꯣꯛꯂꯒ ꯊꯝꯂꯝꯃꯤꯁꯤꯕꯨ ꯀꯔꯤꯒꯤꯅꯣ ꯑꯗꯨꯒ ꯑꯩꯕꯨ ꯄꯣꯛꯄꯤꯔꯝꯕꯤ ꯏꯃꯥꯁꯨ ꯀꯅꯥꯅꯣ ꯍꯥꯏꯕ ꯕꯥꯖꯤꯅ ꯍꯤꯡꯂꯤꯉꯩ ꯃꯇꯝꯗ ꯑꯩꯉꯣꯟꯗ ꯇꯥꯛꯂꯝꯗꯦ ꯑꯩꯕꯨ ꯃꯍꯩ ꯇꯝꯕꯅꯦ ꯍꯥꯏꯅ ꯃꯤꯒꯤ ꯈꯨꯜꯗ ꯑꯗꯨꯝ ꯂꯩꯍꯟꯈꯤ ꯑꯗꯨꯒ ꯕꯥꯖꯤ ꯂꯩꯇ꯭ꯔ ꯃꯇꯨꯡ ꯏꯄꯜ ꯂꯨꯈꯣꯏꯅ ꯑꯩꯕꯨ ꯂꯧꯕ ꯂꯥꯛꯈꯤꯕꯅꯤ ꯀꯔꯤꯅꯣ ꯃꯅꯤꯡꯒꯤ ꯁꯝꯕꯜꯁꯦ ꯇꯦꯛꯄꯒꯤ ꯃꯈꯣꯜ ꯇꯥꯔꯤꯕꯁꯤꯅ ꯍꯅꯨꯕ ꯈꯦꯗꯥꯗꯣ ꯂꯝ ꯍꯨꯔꯥꯜꯂꯤꯕ ꯖꯥꯠꯂꯥ ꯌꯥꯏꯐꯕꯒꯤ ꯌꯨꯝꯒꯤ ꯅꯥꯀꯜꯗ ꯂꯝ ꯍꯨꯔꯥꯟꯕ ꯍꯅꯨꯕꯗꯨ ꯁꯝꯕꯜ ꯎꯌꯨꯡꯁꯤꯡꯗꯨ ꯑꯃꯃꯝꯇ ꯐꯨꯛꯂꯒ ꯌꯥꯏꯐꯕꯒꯤ ꯏꯪꯈꯣꯜꯂꯣꯝꯗ ꯈꯔ ꯊꯥꯡꯖꯤꯜꯂꯒ ꯂꯝ ꯍꯨꯔꯥꯟ ꯌꯨꯡꯂꯤ ꯏꯄꯨ ꯈꯦꯗꯥꯗꯨ ꯁꯝꯕꯜ ꯎꯌꯨꯡ ꯐꯨꯛꯅ ꯅꯣꯡꯃꯒꯤ ꯈꯖꯤꯛ ꯍꯨꯔꯥꯟ ꯌꯨꯡꯉ ꯂꯣꯏꯔꯦ ꯁꯤꯃꯗꯤ ꯐꯨꯛꯄ ꯉꯝꯗ꯭ꯔꯦꯅꯦ ꯁꯣꯝ ꯅꯥꯀꯟꯁꯤꯗꯤ ꯌꯥꯝ ꯆꯪꯁꯤꯜꯂꯨꯕ ꯌꯥꯕ ꯅꯠꯇꯦ ꯃꯩꯔꯥꯅ ꯌꯣꯛꯂꯝꯕ ꯌꯣꯡ ꯍꯤꯡꯆꯥꯕꯤꯗꯨꯒꯤ ꯃꯀꯣꯜ ꯑꯣꯏꯔꯝꯕꯗꯨꯅꯤ ꯌꯣꯡ ꯍꯤꯡꯆꯥꯕꯤꯗꯨꯅ ꯁꯤꯔꯝꯕ ꯐꯤꯕꯝꯗꯣ ꯃꯗꯨ ꯃꯤꯅ ꯍꯥꯠꯄ ꯑꯣꯏꯒꯗꯣꯏꯅꯤ ꯃꯉꯛꯁꯝꯗꯣ ꯆꯞꯊꯠꯂꯒ ꯄ꯭ꯔꯣꯛ ꯂꯥꯎꯅ ꯂꯩꯈꯥꯏꯔꯒ ꯍꯦꯛꯇ ꯍꯥꯠꯇꯣꯛꯂꯒ ꯃꯄꯥꯟꯗ ꯁꯣꯔꯣ ꯆꯤꯡꯊꯣꯛꯂꯒ ꯃꯈꯨꯠꯇꯣ ꯀꯛꯊꯠꯄ ꯑꯣꯏꯒꯗꯣꯏꯅꯤ ꯌꯣꯡ ꯍꯤꯡꯆꯥꯕꯤꯗꯨꯒꯤ ꯃꯔꯩꯗꯨꯅ ꯂꯝꯃꯨꯛ ꯁꯥꯡꯅ ꯇꯤꯡꯊꯣꯛꯂꯒ ꯃꯃꯤꯠꯇꯨꯅ ꯂꯪꯇ꯭ꯔꯤꯛ ꯂꯪꯅ ꯄꯥꯡꯊꯣꯛꯂꯒ ꯂꯩꯔꯝꯕꯗꯣ ꯑꯗꯨꯒꯤ ꯃꯁꯝꯗꯨꯅ ꯂꯝꯃꯨꯛ ꯁꯥꯡꯂꯒ ꯑꯗꯣ ꯇꯥꯏꯕꯪ ꯃꯤꯗ ꯁꯣꯛꯍꯟ ꯀꯤꯍꯟꯕ ꯌꯣꯡꯗꯤ ꯅꯠꯇꯦꯗ ꯃꯗꯨꯒꯤ ꯌꯣꯡꯗꯣ ꯀꯔꯤꯒꯨꯝꯕ ꯌꯣꯡꯗꯣ ꯃꯤꯅ ꯍꯥꯠꯄ ꯑꯣꯏꯔꯝꯂꯕ ꯅꯠꯇ꯭ꯔꯒ ꯈꯨꯟꯅꯦꯛ ꯇꯧꯔꯒ ꯍꯥꯠꯍꯟꯕ ꯑꯣꯏꯔꯝꯂꯕ ꯃꯗꯨꯒꯤ ꯏꯃꯨꯡꯗꯨꯗ ꯌꯣꯡ ꯑꯗꯨꯒꯤ ꯃꯄꯣꯛꯇꯣ ꯁꯣꯏꯗꯅ ꯄꯣꯛꯀꯗꯕꯅꯤ ꯃꯔꯝꯗꯤ ꯌꯣꯡꯗꯣ ꯑꯔꯥꯏꯕ ꯌꯣꯡ ꯅꯠꯇꯦ ꯃꯔꯝꯗꯤ ꯑꯉꯥꯡ ꯄꯣꯛꯄ ꯉꯝꯗꯕ ꯅꯨꯄꯤꯁꯤꯡ ꯌꯣꯡ ꯍꯤꯡꯆꯥꯕꯤꯗꯨꯒꯤ ꯃꯁꯝ ꯑꯀꯦꯟꯕ ꯃꯍꯦꯛ ꯐꯪꯕꯗ ꯑꯉꯥꯡ ꯄꯣꯛꯄ ꯉꯝꯕꯒꯤ ꯍꯤꯗꯥꯛ ꯁꯦꯝꯃꯤ ꯍꯥꯏꯗꯅ ꯑꯃꯥꯏꯕ ꯀꯌꯥ ꯇꯥꯗ ꯃꯩꯔꯥꯒꯤ ꯌꯨꯝꯗ ꯂꯥꯛꯂꯒ ꯌꯣꯡ ꯑꯗꯨꯒꯤ ꯃꯁꯝ ꯑꯀꯦꯟꯕ ꯀꯌꯥ ꯑꯃ ꯂꯧꯅꯈꯤꯕ ꯀꯣꯡꯒꯥꯏꯅꯤ ꯌꯣꯡ ꯍꯤꯡꯆꯥꯕꯤꯗꯨꯒꯤ ꯃꯇꯦꯡꯅ ꯇꯥ ꯃꯩꯔꯥꯒꯤ ꯁꯦꯟꯊꯣꯛ ꯂꯝꯕꯤꯁꯨ ꯆꯥꯎꯅ ꯑꯣꯏꯈꯤꯕꯅꯤ ꯌꯥꯏꯐꯕꯗꯨ ꯉꯁꯥꯏꯗꯒꯤ ꯈꯦꯗꯥꯒꯤ ꯋꯥꯔꯤꯗꯨ ꯂꯣꯟꯅ ꯇꯥꯔꯝꯂꯤ ꯈꯦꯗꯥꯗꯨ ꯁꯝꯕꯜ ꯎꯌꯨꯡ ꯌꯨꯡꯅ ꯑꯃꯥꯏꯕꯁꯤꯡꯁꯤꯁꯨ ꯑꯉꯛꯄꯅꯤꯀꯣ ꯌꯣꯡ ꯍꯤꯡꯆꯥꯕꯤꯗꯨꯗ ꯃꯤ ꯇꯥꯟꯅꯔꯛꯄꯗꯒꯤ ꯑꯃꯥꯏꯕꯁꯤꯡꯗꯣ ꯃꯁꯥ ꯂꯥꯛꯅꯔꯒ ꯌꯣꯡ ꯍꯤꯡꯆꯥꯕꯤꯗꯨꯒꯤ ꯃꯁꯝ ꯑꯀꯦꯟꯕꯗꯣ ꯂꯧꯅꯅꯕ ꯃꯨꯟꯅꯕꯅ ꯀꯣꯡꯒꯥꯏꯅꯤ ꯑꯍꯤꯡ ꯌꯥꯔꯦꯛꯂꯒ ꯌꯣꯡꯒꯤ ꯃꯁꯝ ꯈꯨꯟꯕ ꯇꯥꯟꯅꯕꯅ ꯀꯣꯡꯒꯥꯏꯅꯤ ꯑꯗꯨꯕꯨ ꯂꯥꯏꯕꯛ ꯊꯤꯕꯗꯤ ꯌꯣꯡ ꯍꯤꯡꯆꯥꯕꯤꯗꯣ ꯀꯂꯛ ꯃꯤꯍꯧꯕꯁꯤꯡꯅ ꯍꯦꯛ ꯍꯥꯠꯇꯣꯛꯄꯤꯈꯤꯗꯣ ꯇꯥꯗ ꯃꯩꯔꯥꯁꯨ ꯋꯥꯈꯜ ꯂꯩꯃꯟ ꯍꯦꯛ ꯑꯣꯏꯔꯒ ꯁꯤꯈꯤꯗꯣ ꯃꯁꯤ ꯑꯩꯒꯤ ꯋꯥꯈꯜꯗ ꯑꯃꯥꯏꯕ ꯃꯁꯦꯜ ꯌꯦꯡꯊꯤꯅꯔꯛꯄꯗ ꯌꯣꯡꯗꯣ ꯈꯨꯅꯦꯛ ꯃꯤ ꯅꯦꯛꯂꯒ ꯍꯥꯠꯄꯁꯨ ꯃꯥꯜꯂꯤ ꯍꯥꯏꯕꯗꯤ
ꯌꯣꯡ ꯍꯤꯡꯆꯥꯕꯤꯗꯨꯒꯤ ꯃꯀꯣꯛꯇꯣ ꯃꯥꯒꯤ ꯄꯨꯡꯐꯝꯗꯒꯤ ꯀꯛꯊꯠꯂꯒ ꯄꯨꯈꯤꯕꯒꯤ ꯑꯀꯤꯕ ꯊꯧꯗꯣꯛꯁꯨ ꯂꯩꯈꯤ꯫ ꯇꯁꯦꯡꯕꯒꯤꯗꯤ ꯌꯣꯡ ꯃꯀꯣꯛ ꯑꯗꯨꯗ ꯍꯧꯔꯤꯕ ꯌꯣꯡꯒꯤ ꯃꯁꯝꯗꯣ ꯀꯅꯥꯒꯨꯝꯕ ꯑꯃꯥꯏꯕ ꯑꯃꯅ ꯁꯣꯏꯗꯅ ꯂꯧꯕ ꯑꯣꯏꯒꯅꯤ꯫ ꯍꯧꯖꯤꯛꯇꯤ ꯌꯣꯡꯁꯨ ꯁꯤꯔꯦ, ꯌꯣꯡ ꯃꯀꯣꯛꯁꯨ ꯑꯃꯥꯏꯕꯗꯨꯅ ꯂꯧꯈ꯭ꯔꯦ꯫ ꯑꯁꯦꯡꯕ ꯑꯃꯥꯏꯕꯗꯨꯅ ꯑꯉꯥꯡ ꯄꯣꯛꯇꯕꯁꯤꯡ ꯍꯤꯗꯥꯛꯇꯣ ꯃꯥꯅ ꯂꯣꯏꯅ ꯁꯦꯝꯊꯔꯒ ꯑꯐꯥꯎꯕ ꯑꯍꯩꯕ ꯑꯃꯥꯏꯕ ꯑꯃꯗꯤ ꯁꯣꯏꯗꯅ ꯑꯣꯏꯔꯝꯂꯅꯤ꯫ ꯑꯗꯣ ꯈ꯭ꯋꯥꯏꯗꯒꯤ ꯃꯃꯤꯡ ꯂꯩꯕ ꯑꯉꯥꯡ ꯄꯣꯛꯍꯟꯕ ꯉꯝꯕ ꯑꯃꯥꯏꯕꯗꯤ ꯈꯨꯟꯈꯥꯒꯤ ꯅꯨꯄꯤ ꯑꯃꯇ ꯌꯥꯎꯗꯕ ꯁꯥꯒꯩ ꯑꯃ ꯂꯩꯕꯗꯣ, ꯃꯗꯨꯗ ꯅꯨꯄꯤ ꯄꯣꯛꯍꯟꯕ ꯉꯝꯕ ꯑꯃꯥꯏꯕ ꯁꯤꯂꯣꯡ ꯀꯧꯕꯗꯨꯅ ꯏꯄꯥꯎ ꯐꯥꯎꯏꯀꯣ꯫ ꯃꯥꯅꯒ ꯑꯃꯨꯛ ꯑꯣꯏꯔꯝꯗꯅꯀꯣ ꯌꯣꯡ ꯍꯥꯠꯂꯤꯕꯗꯣ꯫ ꯑꯃꯥꯏꯕ ꯁꯤꯂꯣꯡꯅꯕꯨ ꯑꯩꯗꯤ ꯃꯥꯜꯂꯤꯕꯅꯤꯅꯦ ꯌꯣꯡ ꯍꯤꯡꯆꯥꯕꯤ ꯍꯥꯠꯄꯗꯣ꯫ ꯌꯥꯏꯐꯕꯗꯨ ꯃꯇꯣꯝꯇ ꯌꯣꯡ ꯍꯤꯡꯆꯥꯕꯤꯒꯤ ꯑꯁꯦꯡꯕ ꯋꯥꯔꯤꯁꯤꯗꯤ ꯏꯄꯨ ꯈꯦꯗꯥꯗꯤ ꯂꯣꯏꯅ ꯈꯪꯒ ꯂꯩꯔꯝꯃꯦꯗꯅ꯫ ꯌꯨꯝꯊꯪꯅꯕꯅꯤꯅ ꯑꯆꯨꯝꯕꯁꯦ ꯈꯪꯕ ꯇꯥꯕꯅꯤ꯫ ꯑꯩ ꯌꯣꯡ ꯍꯤꯡꯆꯥꯕꯤꯗꯨꯒꯤ ꯑꯆꯨꯝꯕ ꯃꯔꯝ ꯈꯪꯗꯕ ꯌꯥꯗꯦ꯫ ꯕꯥꯖꯤ ꯂꯩꯇꯕꯒꯤ ꯄꯦꯟꯗꯕꯁꯦ ꯉꯁꯤꯗꯤ ꯑꯆꯨꯝꯕ ꯋꯥꯔꯤꯁꯦ ꯈꯪꯂꯒ ꯊꯃꯣꯏ ꯃꯩꯁꯥꯛ ꯃꯨꯠꯄ꯭ꯔ ꯌꯦꯡꯂꯒꯦ, ꯕꯥꯖꯤꯒꯤ ꯂꯃꯟ ꯁꯤꯡꯂꯒꯦ꯫ ꯅꯣꯡꯃ ꯅꯨꯃꯤꯗꯥꯡ ꯋꯥꯏꯔꯝ ꯑꯃ ꯌꯥꯏꯐꯕꯗꯨ ꯃꯊꯣꯏꯒ ꯇꯈꯦꯜꯂꯩꯒꯤ ꯂꯩꯀꯥꯏꯔꯣꯝꯗ ꯅꯨꯡꯁꯤꯠ ꯆꯥꯕ ꯂꯥꯛꯏ꯫ ꯏꯇꯥꯎ, ꯅꯨꯡꯁꯤꯠꯄꯨ ꯆꯥꯕ ꯌꯥꯕ꯭ꯔꯅꯦ? ꯅꯪꯅ ꯇꯈꯦꯜꯂꯩ ꯍꯣꯏꯔꯣꯝꯗ ꯅꯨꯡꯁꯤꯠ ꯆꯥꯎꯁꯤ ꯍꯥꯏꯗꯨꯕꯣ? ꯏꯇꯥꯎ, ꯑꯩꯈꯣꯏꯅ ꯅꯨꯡꯁꯤꯠ ꯍꯣꯟꯖꯤꯜꯂꯤꯗꯣ ꯅꯨꯡꯁꯤꯠ ꯆꯥꯔꯤꯅꯤ꯫ ꯑꯗꯣ ꯏꯕꯥꯅꯤ ꯇꯈꯦꯜꯂꯩ ꯍꯣꯏꯗ ꯆꯪꯉꯨꯁꯤꯔꯣ? ꯀꯩꯗꯧꯕ ꯆꯪꯉꯨꯁꯤ ꯍꯥꯏꯅꯣ ꯏꯇꯥꯎ? ꯅꯪ ꯇꯈꯦꯜꯂꯩꯁꯦ ꯑꯩꯒ ꯀꯣꯏꯅꯩ ꯈꯪꯗ꯭ꯔꯣ ꯏꯇꯥꯎ? ꯈꯪꯕꯨꯗꯤ ꯈꯪꯉꯤ ꯏꯇꯥꯎ꯫ ꯍꯣꯏ, ꯆꯪꯉꯨꯔꯁꯤ ꯂꯥꯛꯑꯣ ꯑꯗꯨꯗꯤ꯫ ꯑꯣꯍꯣ, ꯇꯈꯦꯜꯂꯩ ꯍꯣꯏꯒꯤ ꯊꯣꯡꯒꯥꯜꯗ ꯈꯥꯔꯤꯕ ꯐꯛꯂꯣꯡꯁꯦ ꯌꯦꯡꯉꯨꯅꯦ, ꯈꯨꯋꯥꯡꯁꯦ ꯑꯔꯣꯏꯕꯤꯅꯤ ꯍꯥꯏꯔꯤ꯫ ꯏꯇꯥꯎ, ꯑꯩꯗꯤ ꯍꯌꯦꯡꯋꯥꯏ ꯏꯅꯥꯛ ꯈꯨꯜꯂꯒ ꯁꯨꯃꯥꯏꯅ ꯐꯛꯂꯣꯡ ꯈꯥꯅꯤ꯫ ꯏꯇꯥꯎꯕꯤ, ꯅꯪ ꯏꯅꯥꯛ ꯌꯥꯝꯅ ꯈꯨꯟꯕ ꯃꯤ ꯑꯃ ꯑꯣꯏꯖꯔꯣ꯫ ꯑꯗꯣ ꯇꯈꯦꯜꯂꯩ ꯍꯣꯏꯗ ꯆꯪꯉꯁꯤ꯫ ꯃꯣꯏ ꯑꯅꯤꯗꯨ ꯇꯈꯦꯜꯂꯩ ꯍꯣꯏꯗ ꯆꯪꯉꯛꯄꯒ ꯁꯥꯖꯧꯗꯨ ꯊꯣꯡꯒꯥꯜꯂꯣꯝꯗ ꯆꯩ ꯑꯃ ꯄꯥꯏꯔꯒ ꯊꯣꯛꯂꯛꯏ꯫ ꯃꯊꯣꯏꯗꯤ ꯁꯥꯖꯧ ꯎꯕꯗ ꯀꯤꯕꯅ ꯂꯣꯏꯈ꯭ꯔꯦ꯫ ꯏꯆꯥꯆꯥ, ꯅꯣꯏꯕꯨ ꯀꯅꯥ ꯎꯅꯕ ꯂꯥꯛꯄꯅꯣꯅꯦ? ꯃꯊꯣꯏꯅ ꯀꯤꯅ ꯇꯈꯦꯜꯂꯩ ꯎꯅꯕ ꯂꯥꯛꯄꯅꯤ ꯕꯥꯖꯤ꯫ ꯑꯗꯣ ꯇꯈꯦꯜꯂꯩꯗꯣ ꯑꯃꯥꯏꯕ ꯎꯅꯅꯤꯅ ꯆꯠꯈ꯭ꯔꯦ꯫ ꯑꯩꯈꯣꯏ ꯃꯥꯒꯤ ꯃꯇꯨꯡꯗ ꯑꯃꯨꯛꯇ ꯇꯥꯟꯅꯔꯨꯁꯤ꯫ ꯑꯣꯟꯊꯣꯛꯅ ꯁꯦꯟꯅ ꯋꯥꯈ꯭ꯔꯦꯗꯀꯣ ꯃꯁꯤꯒꯤ ꯑꯉꯥꯡꯁꯦ꯫ ꯌꯥꯏꯐꯕꯅ, ꯏꯄꯜ, ꯀꯗꯥꯏꯗ ꯂꯩꯕ ꯑꯃꯥꯏꯕꯅꯣ? ꯀꯔꯤ ꯇꯧꯕꯒꯤ ꯑꯃꯥꯏꯕꯒꯤ ꯃꯅꯥꯛꯇ ꯆꯠꯂꯤꯅꯣ ꯃꯥꯕꯨ? ꯏꯕꯨꯡꯉꯣ, ꯋꯥꯔꯤꯗꯣ ꯑꯩ ꯅꯣꯏꯗ ꯆꯠꯅ ꯂꯤꯔꯒꯦ꯫ ꯂꯥꯎ, ꯆꯠꯂꯣ꯫ ꯃꯣꯏ ꯑꯍꯨꯝꯗꯨ ꯇꯈꯦꯜꯂꯩꯒꯤ ꯃꯇꯨꯡꯗ ꯇꯥꯟꯅꯔꯤ꯫ ꯁꯥꯖꯧꯅ, ꯏꯕꯨꯡꯉꯣ, ꯅꯆꯟꯅꯨꯄꯤꯗꯣ ꯃꯃꯪꯗ ꯌꯣꯡ ꯎꯏ ꯍꯥꯏꯗꯅ ꯉꯥꯏꯍꯥꯛ ꯂꯩꯇꯅ ꯇꯠꯇꯅ ꯍꯥꯏ꯫ ꯑꯩꯈꯣꯏꯅꯁꯨ ꯍꯒꯤ ꯍꯦꯛꯇ ꯇꯥꯊꯣꯛꯄꯗꯨꯗ ꯁꯥꯎꯔ ꯃꯥꯜꯂꯦ꯫ ꯑꯃꯥꯏꯕ ꯁꯤꯂꯣꯡꯒꯤ ꯃꯅꯥꯛꯇ ꯃꯥ ꯆꯠꯈ꯭ꯔꯦꯅꯦ꯫ ꯁꯥꯖꯧꯅ ꯌꯣꯡ ꯑꯃꯗꯤ ꯁꯤꯂꯣꯡꯕ ꯄꯜꯂꯛꯄꯗꯨꯗ ꯌꯥꯏꯐꯕꯗꯨ ꯏꯄꯨ ꯈꯦꯗꯥꯒꯤ ꯋꯥꯔꯤꯗꯨ ꯈꯪꯅꯤꯡ ꯑꯃꯨꯛ ꯅꯤꯡꯁꯤꯡꯂꯛꯏ꯫ ꯌꯥꯏꯐꯕꯗ ꯃꯇꯣꯝꯇ ꯑꯩꯒꯤ ꯕꯥꯖꯤ ꯂꯩꯈꯤꯗꯕꯒꯤ ꯃꯔꯝꯁꯤꯒ ꯃꯔꯤ ꯌꯥꯝꯅ ꯂꯩꯅꯔꯛꯀꯗꯧꯔꯤ ꯉꯁꯤꯒꯤ ꯊꯧꯗꯣꯛꯁꯤ꯫ ꯀꯥꯟꯅꯗꯦ, ꯑꯃꯥꯏꯕ ꯁꯤꯂꯣꯡ ꯍꯥꯏꯔꯤꯕ ꯅꯨꯄꯥꯁꯦ ꯀꯅꯥꯅꯣ ꯃꯁꯛ ꯃꯨꯟꯅ ꯈꯪꯗꯣꯛꯂꯒꯦ꯫ ꯑꯗꯨꯒ ꯌꯣꯡ ꯍꯤꯡꯆꯥꯕꯤꯒ ꯕꯥꯖꯤꯒꯒꯤ ꯂꯃꯟꯗꯣ ꯆꯞ ꯆꯥꯅ ꯁꯤꯡꯂꯒꯦ꯫ ꯇꯈꯦꯜꯂꯩꯗꯨ ꯑꯃꯥꯏꯕ ꯁꯤꯂꯣꯡꯒꯤ ꯌꯨꯝꯗ ꯃꯥꯒꯤ ꯃꯃꯪꯗ ꯌꯣꯡ ꯎꯕꯒꯤ ꯋꯥꯔꯤꯗꯨ ꯆꯤꯊꯗꯅ ꯇꯝꯂꯤ꯫ ꯏꯄꯨ, ꯍꯥꯟꯅꯗꯤ ꯏꯆꯝ ꯆꯝꯅ ꯁꯨꯝ ꯎꯔꯝꯕꯅꯤ꯫ ꯑꯗꯣ ꯍꯧꯖꯤꯛꯀꯥꯟꯁꯦ ꯌꯣꯡꯗꯣ ꯁꯨꯝ ꯐꯤꯕꯝ ꯁꯣꯛꯅ ꯎꯔꯛꯄ ꯍꯧꯔꯤ꯫ ꯑꯩ ꯇꯨꯝꯕ ꯀꯤꯔꯤ꯫ ꯀꯔꯤꯒꯤꯅꯣꯅꯦ ꯅꯪꯅ ꯌꯣꯡ ꯎꯔꯤꯕꯣ? ꯅꯪꯕꯨ ꯌꯣꯡꯒ ꯍꯦꯛ ꯍꯦꯛ ꯁꯥꯟꯅꯕ꯭ꯔꯣ? ꯅꯠꯇ꯭ꯔꯒ ꯌꯨꯝꯗꯒ ꯌꯣꯡꯒ ꯂꯣꯏꯕ꯭ꯔꯣ? ꯏꯄꯨ, ꯀꯥꯏꯗꯒꯤ ꯌꯣꯡꯒ ꯂꯣꯏꯗꯦꯗ꯫ ꯁꯤꯂꯣꯡꯕꯗ ꯃꯇꯣꯝꯇ ꯑꯉꯥꯡꯁꯤ ꯌꯣꯡ ꯍꯤꯡꯆꯥꯕꯤꯒꯤ ꯃꯁꯝꯅ ꯁꯦꯝꯕ ꯍꯤꯗꯥꯛ ꯁꯦꯝꯂꯒ ꯂꯥꯏꯔꯣꯟ ꯇꯧꯕꯗ ꯄꯣꯛꯄ ꯑꯉꯥꯡ ꯁꯣꯏꯗꯅ ꯑꯣꯏꯒꯅꯤ꯫ ꯐꯔꯦ, ꯅꯪꯒꯤ ꯅꯃꯪꯗ ꯎꯔꯤꯕ ꯌꯣꯡꯗꯣ ꯑꯩꯅ ꯉꯁꯤꯗꯒꯤ ꯃꯪꯗ ꯎꯍꯜꯂꯔꯣꯏꯀꯣ꯫ ꯑꯗꯣ ꯑꯌꯦꯡꯃꯟꯗꯤ ꯃꯃꯜ ꯈꯔ ꯋꯥꯡꯒꯅꯤꯀꯣ꯫ ꯅꯪꯅ ꯑꯌꯦꯡꯃꯟ ꯄꯤꯕ ꯉꯝꯂꯣꯏ ꯍꯥꯏꯔꯒꯅ ꯑꯩꯅ ꯊꯕꯛ ꯑꯃ ꯁꯤꯟꯅꯒꯅꯤ꯫ ꯃꯗꯨꯒꯤ ꯊꯕꯛꯇꯣ ꯅꯪꯅ ꯄꯥꯡꯊꯣꯛꯀꯗꯕꯅꯤ꯫ ꯏꯄꯨ, ꯑꯌꯦꯡꯃꯜꯗꯤ ꯑꯩꯉꯣꯟꯗ ꯌꯥꯎꯖꯗꯦ꯫ ꯑꯉꯥꯡꯁꯤꯅ ꯐꯅ ꯎꯁꯤꯠꯇꯅ ꯁꯥꯎꯅ ꯉꯥꯡꯂꯕꯁꯨ ꯃꯥꯒꯤ ꯈꯣꯜꯂꯩ ꯈꯣꯟꯗꯥꯁꯦ ꯇꯥꯕꯗ ꯌꯥꯝꯅ ꯅꯨꯡꯁꯤꯕ ꯑꯃꯗꯤ ꯐꯥꯎꯔꯤꯅꯤ꯫ ꯃꯁꯤꯒꯤ ꯌꯣꯡ ꯃꯈꯨꯠ ꯀꯛꯊꯠꯍꯜꯂꯒ ꯄꯣꯛꯍꯟꯈꯤꯕ ꯁꯥꯒꯩꯗꯨꯒꯤ ꯃꯆꯥ ꯃꯁꯨꯁꯤꯡ ꯁꯣꯏꯗꯅ ꯑꯣꯏꯔꯝꯒꯅꯤ ꯃꯁꯤꯒꯤ ꯅꯨꯄꯤ ꯃꯆꯥꯁꯦ꯫ ꯍꯧꯖꯤꯛꯇꯤ ꯌꯣꯡ ꯍꯤꯡꯆꯥꯕꯤꯒꯤ ꯃꯀꯣꯛꯇꯣ ꯀꯛꯂꯒ ꯑꯩꯅ ꯄꯨꯔꯛꯂꯒ ꯃꯥꯒꯤ ꯃꯁꯝꯁꯤꯡꯗꯣ ꯑꯩꯒꯤ ꯑꯣꯏꯕꯗꯒꯤ ꯉꯁꯤ ꯐꯥꯎꯕ ꯁꯤꯂꯣꯡ ꯑꯩꯉꯣꯟꯗꯒꯤ ꯍꯦꯟꯅ ꯐꯥꯎꯕ ꯑꯃꯥꯏꯕ ꯑꯃꯠꯇ ꯂꯩꯇ꯭ꯔꯕꯅꯤ ꯂꯩꯕꯥꯛꯁꯤꯗ꯫ ꯑꯉꯥꯡ ꯄꯣꯛꯍꯟꯕ ꯉꯝꯕ ꯑꯃꯥꯏꯕ ꯀꯥꯏꯁꯦ ꯉꯛꯇ꯭ꯔꯣ?
nupi pokhange pohanba ngamba nupa pokhange haibasu pokhanba ngamba amaiba silung oirabane hujikti silung badu takheleida phare phare ayengmalsu lauraroi ado nangi namangda uriba yongdo yong hingsabi nangi yong hingsabi do uraga adum leiragadi nangsu yongdugi matawdo tamlakani yong hingsabi mawong matawdo nangsu olakani maramsina ai nangi mangda uriba yongdo wallaroi nang aigi nupi oina aigida adum leiro karido aina usi hairiba wadugo siga ngangsidi aina hatok hankiba yong hingsabidugi matik mayaido chapsana selidana yong hingsabidugi mathwaido angangsina pokpada nupi masasi haksangda soidana changlamba tare tawribase takhelai amaiba silungbada yam sauna yenglami takhelai sauna karinoi po aise nangi nupi oiba kaide aduga yong hatba haiduna karino ha kari warino silungbadu takhelai da noklaga yong ama leirami taibang miga chap manaba miro swai pe tokpa aduga nanga chap manana misum leiwa ngamba yong hingsabi ama leirami he yong hingsabi dugi matik mayai aduki matik kalli makok tahuriba masamatat ama phangwada makhal khudimaki laiwatni wasanaba yai mi poktaba nupi mi pokhanba ngamba nupa poktabada nupa pokhanba ngamba aduga nupi poktabadasu nupi pokhanba ngamba masigumba laiwatni wa yamna sanaba ngamba yong hingsabi samjigi matik mayai maramsidagi leibaksi leiriba amaiba khudingmakna yong hingsabi masamdo yong adubu loiriba yong mapududagi yongi masam aken masingdo amaiba singdu leiraga angang pokpa ngamdabasing angang pokhanba nupa pokhanba nupi pokhanbagi amaiba singi hidanaba lamjel ama lakpaduda aina khanki madudi yong hingsabido aina hatlaga magi makokto aina lauraga magi masam aduma aina yoklaga masigi angakpana thallaba sinpham ase aina supai paisin masini tu ada theliba yong asigi thawai nangonda yariba thawai do haibadi yong asigi matik mayai ni haibani ko ibema nangonda yariba do takhelai do yong makoki phibam do ubada thaktak niklami asidi yamna kibu sarugak to iba makoksi da horiba masamse amta lakto ayam ki kaya da nungsikraba khulei kondano nahaki khulei kondase masigi yongi makok thori masamse hek phoidat lubada sammase asibu ongadoribani masamse hidak sema yaroi doribani aduna asumaina sum lejasanuda ha hihi kanade nangi na mangduriba yongdo aina uhallaroidabani ngasidagi nang aina haribasingdo loina yaroko amaiba silungbadu yong makoktugi manakta nok-noktuna sangkrini takhelaidu mikup nahum singna lei asidi chilhobuna pharani natrabadi amaiba patabasigi khayata ai soinan tab tare asida ngariba thangse asimu paisilage paibadi lumni phani yepsilage asidi thangpakni hoida dayakdang yekpabu kaidawege takhelaidu thangpaktu pairaga chenthokhibaga silungbadu phibam amada takheleida satlauna yengthoraklaga angangsidi sienkrena yong manga kakhiba thangsu pukrena sidi hera inakta makhongna thongna laklaba ngarogo amuk nathok hanba yabra amta pharaga tareng leibi tawraga itu oithokedo isa nupina somda yai phabane sajaugi masi manau singne lukhoini pulap hauraga amaiba silungi manakta huptana lai lukhoini yam sauna mana thakpa langdani tado hina thukribdo karam hainabu amaiba silunga loina tinarubana noibo phare ado angangdo silungbagi mukutta takrabadi siba tare thuna sasi sajauna is amata poksabi isado phatraba amaibadugi makut changkrabadi aidi loridana yai mabina kashu tarita so inausa khara thuna sasi manina hoita yai inaudo chensilaw he yai phabasidi chengkhre hai ibungo mathoi yai phabagi matungse amta ilune maji ai puksiam noibagi chenmaga moi
Inautona ta lukhoina yaifabagi matungda ongta tanabiyo aikhoisu thuni nazarake lukhoina phare ai chelamagi ko tudi baya hai iya yaifaba napa lukhoi la e hai yaifabagi tungda lukhoisu hotna sengkhre somna selungna takhelaidu urak warak amada koitan tanari sanmayam amasu sasik sabu kunbu tauri silungbana ho isanupi nangbu sanduna kawbu tare is sati kraba san gaktani adubu masi angangsina jangki masida sansingse mamai phawba haikijene sansingse aingonda lon yengi ne hogat pakas yawrei ne mamai gasu thekalak sansingse kainamdi tawgadori sahi supa mayum danjini khangdaba kaithel sandagi hena sathiba sansingse aingonda tanar kadori ni maside ai chalawna pharani siri somna san marakta takhelaidu selungda yenglaga o sansingse ai misang sangdoi male sansingse apamidi masak khangdrabaso phatamidi masak khangbasani phare sansingse masigi huran masida loina hoijilage hai ar ti tu masi huran mamise amukta wai khairaga halusonoi Mikukragi matungdani selungmana sanmayamgi mamang thana selibadu aduga takhelaisu sanbi amom amagi mathakta mawong maril tana phamlaga selungmadu tanaraklingai madugi tanjaduda yaifabaga lukhoigasu hek yausilakma pathoi yaifabadudi sanmayamdu ubada ingangakna ibal sanmayamsidi ai sansen manupasida kari tanaribazat hai sansen minate magi mongmato magta yalibu urikse amaiba selung oigadoi o madi sanga lamjensu adum tanaboire kanano ai takhelai natro san maningda sanbi ma tonglaga amaiba tanarak ibisibo mane aigi nusibi takhelai ipal ai takhelai sikanke ipan amaiba se amta phabi hera karigi phabudo mana takhelai da karigumba phattaba thabak amadi soida tawrongani maram sinani san mayam sina tanarak ibisi yaifabadudi takhelagi manak tamna sensingkhre lukhoidi amaiba selung tamna khudai namai takalaga sensingkhre somna amaiba selungdu lukhoi ubada masigi nupasidi aina sajauda lang thakiba tamthiba nupadunina kari mamingno lukhoi haibra o ai ngasidi leimaina turidana mapangal kaingraba yongno madu phawba hatpa ngamlaga aidi karina haidana mangonda muklani ai yeklamna selage sansingsina ai bu thatlene oiromdasu sansingsina amu thakraba lukhoido selungi manakta lepli aduga san mayamdu selungdu koisili lukhoina selungna khuzil thorang haiba amaiba nang ngasidi tugadawredo ibungo turoi aigi sintha pangthokjabani nangondasu aina yong hatpagi thabak ama piraga kusumal oina thabakki mapan kokthong ama chakribuduni aina thabak biba nana thabak suba sini kaino mateng iteng pangnaba haribase somna yaifabana takhelai sanagi kumthau haibani minangbo takhelaina talli khongya satpa wai hairaga ihe sanna tongmuse nayum palakanda angang pokta haibani mi nang hayeng wai aiga luhu takhelaidu sanagi phallangna songtharaga kari haibu sikido tayaifaba yam thuna amuk hairo mi nangna hayeng wai nayum palaga angang poktraga amaiba silungbagi manakta angang pokhanbiyona amuk lakjasanina haibai wani au nang naidu sumi tayaifaba ado ai chatpadi yam warani aduna nangna ipobiba taba yaifabadu nokfet tawna is pobigine thirai kasado si ai phami nangalda kolo takhelaidu yaifabana poriga puri takhelaina yaifabada tayaifaba nang ai pama malego yaifabadu matomta nokfet ka tawjari nangdi mi yokalgase yam khangi takhelai khangdadi kaino ai thiba laadi adum khang taba yaifabadu matomta sidi khana khranga ngawrake hoi ai nang thiba lai maduga noi baji hoinasu takhelaido nangna thiraga puro
मधु हेक ngambada takhelei to nangki nakpada leirang oina sinjaro na hai hoi tai phaba hojikti aibu sena binaba mi mayamna maru oirale aduna nangna ai sena bidaba yar ibani koinaradabani yai phabadu takhelei gi wahai du tabada masadu samu mukan khraba mali takhelei du onthokna yangna poraga senkre somna selung du dupa mayamna koisilaga kana phuri sajongna ira nang nei khoibu apang basiba nang ngasidi losinba tari do ha fattaba naral tan manangdi mirakte lenba yade selung du o khongna kapli yai mabina mani makhom khosi pulaga isinga thadaramsi nangi purito lauthoro manina nauton nangi khudi yelibisu lauthoro makhose punsisi inautona hoitado adagi pukrisida thadagrasi kanademasi lukhoina mayam thangbudi aina thanglage aduga thadabudusu aina thadarage maramdi noidana sawadanaba lukhoigi masana pama thoina basi yaifabana takhelese puraga puri ahal singdu yaifabaga takhelega da yenglamlaga silungdu lukhoina makhong mukhot loina punsilaga isingda thadaramlaga moi mayamdu punna nok to nahan minarakle silungdu isingda lupli khap singlaga lehawi asumna yo hingsabi phatablau sing tawduna senalambi semluba silungdu yo hingsabi amadi yaifabagi mapa mairagi misidagi hena wana siduna mapunsi loikirami Thaina matam amagi warini matam masida saraba leibak amada loyumba kauba mabukjal yamna phattaba nupa amana ningthau oiduna palami maringjal khaba magi mayokta thabak tawba mibu hingni hatpa asina singba thabak kaya ma mahakna tawrami mage sigum law phatraba lisat asibu khanglabada leibak adu leiriba praja miyamna ningthau loyumba bu yamna kinarami magi mamingta tabada thak niknarami Ningthau loyumbana magi manai nupa ahumda yengduna hai aina lona taw paw amale madudi aigi leibak asida mantra jadu yamna haiba imung ama lei haiduna nakhoi ahumna kana khanganda yamna lona yum madubu thidokadabani yumdubu masak khangba ngamba mida aina mana mathum saungna pigani aigi leibakta mantra jadu haiba mi amta leiba yaroi manai nupa ahumduna makok nonduna khumjai Pagani ningthau aina hariba thabak ase ngasidagi nakhoi humna tawba hawruro pagani ningthau bahanna amungtang khurum lamlaga makhoi humdu mapanda thokre ningthau loyumbana mathanta haizawi arun misak nima makhoi gumba mantra jadu haiba misak ase ningthau loyumba igi yeknabani kanana khangi makhoina mantra jadu tawduna aibu hana wanarakpuso aidi siba yade misak adubu aina khangna khangkhisanu aigi maya thoroba thangsang aduna matuk kaktuna hatkani saraba leibak asigi manungda yum amakhakta makhoi ahumta leiba masi leirami tolen amadi magi nupi kabok leigi amata poksabi masak mataw yamna phajabi masanupi amasu leirami mamingna sakhenbi kawi numidangi saktu kabok leina thongba hawi tolen chakhumna mahak phamduna lei ngahak magi nupida muna yengla matungda mana sumna hai kabokle aina tariba thabakse karigumba leibak asigi ningthauni hek khangkibu thokpada aigi punside adum loire mana ibu soiduna hatkani masida kabok leina mamai leisilaktuna adu oiragana nangna tariba thabakto tawba lepirodana masigi thabakse ai lepa yade aina aigi pagi maphamda wasakiba malai wasakado aina khakka henba yade wasakaduna maram oiduna makhoi pawgi punsida khudongthiba nanglabadi kamdauba asuk kuina aina asumna mantra jatu toropase ekhoi humna tana kanamtana khangni aina su kanamtada khangandana bu hotnari adu boba kana khangni ningthauna lona thadok miyoi kharana he khangki bathok makhoina dum ningthau to pau tamne adudagidi ningthogi manai masen mayam malaktuna ekhoi humbu pharo makhoi pabu as sinaba tawboina thokanida ai su wakhal khalibani ne bhai ase aina
ꯏꯄꯥꯗꯒꯤ ꯌꯥꯝꯅ ꯄꯥꯝꯖꯍꯧꯕꯅꯤ ꯃꯍꯩ ꯑꯁꯤꯕꯨ ꯍꯩꯔꯨꯔꯕꯗꯤ ꯇꯨꯃꯤꯟꯅ ꯂꯩꯊꯣꯛꯄꯁꯨ ꯌꯥꯗꯦ ꯑꯗꯨꯃꯛ ꯁꯤꯖꯤꯟꯅꯒꯗꯕꯅꯤ ꯈꯪꯖꯗ꯭ꯔꯦꯗ ꯅꯈꯣꯏꯒꯤ ꯋꯥꯔꯤꯁꯦ ꯑꯩꯈꯣꯏ ꯄꯥꯕꯨꯡ ꯑꯩꯗꯤ ꯍꯟꯗꯛꯁꯦ ꯃꯪꯍꯥꯒ ꯏꯅꯨꯡ ꯍꯦꯛ ꯅꯨꯡꯉꯥꯏꯇꯦ ꯈꯪꯗ꯭ꯔꯦꯗ ꯀꯔꯤꯕꯨ ꯊꯣꯛꯂꯒꯕ ꯀꯕꯣꯛꯂꯩ ꯍꯧꯖꯤꯛꯁꯤ ꯅꯨꯃꯤꯗꯥꯡꯅꯤꯅꯦ ꯅꯨꯃꯤꯗꯥꯡꯗ ꯃꯪꯍꯥꯒꯤ ꯋꯥ ꯇꯝꯒꯅꯨ ꯐꯠꯇꯦꯅꯦ ꯑꯣꯍꯣ ꯑꯩꯗꯤ ꯀꯥꯎꯊꯣꯛꯂꯨꯔꯦ ꯂꯩꯕꯥꯛꯀꯤ ꯅꯤꯡꯊꯧ ꯑꯁꯤꯅꯒ ꯃꯕꯨꯛꯆꯦꯜ ꯐꯠꯇꯕꯅꯦ ꯑꯁ ꯑꯩꯒꯤ ꯋꯥꯈꯜꯗꯗꯤ ꯃꯈꯣꯏ ꯄꯥꯕꯨꯡꯅ ꯇꯧꯔꯤꯕ ꯊꯕꯛꯁꯦ ꯃꯁꯤꯁꯨ ꯐꯠꯇꯦ ꯍꯥꯏꯅ ꯈꯜꯂꯤꯀꯣ ꯑꯦ ꯀꯔꯤꯒꯤ ꯃꯁꯤ ꯏꯄꯥ ꯏꯄꯨ ꯍꯥꯛꯇꯛꯇꯒꯤ ꯇꯧꯗꯨꯅ ꯂꯥꯛꯂꯕꯅꯤ ꯍꯧꯖꯤꯛꯅ ꯑꯩꯅ ꯑꯃꯨꯛ ꯇꯧꯍꯧꯕ ꯅꯨꯄꯤ ꯍꯧꯖꯤꯛꯁꯦ ꯑꯩ ꯆꯥꯡꯌꯦꯡ ꯑꯃ ꯀꯟꯅ ꯇꯧꯔꯤꯕꯅꯤ ꯂꯣꯏꯕꯗꯤ ꯂꯣꯏꯔꯦ ꯆꯨꯝꯕ꯭ꯔꯥ ꯂꯥꯟꯕ꯭ꯔꯥ ꯍꯥꯏꯕꯗꯣ ꯑꯃꯨꯛꯇꯪꯗꯤ ꯆꯥꯡꯌꯦꯡꯗꯨꯅ ꯈꯪꯅꯤꯡꯂꯤ ꯑꯩꯃ ꯀꯔꯤ ꯆꯥꯡꯌꯦꯡꯅꯣ ꯍꯥꯏꯁꯤꯕꯣ ꯃꯗꯨꯗ ꯇꯣꯂꯦꯟꯅ ꯄꯥꯎꯈꯨꯝ ꯑꯁꯤ ꯈꯨꯝꯕꯒꯤ ꯃꯍꯨꯠꯇ ꯃꯆꯥꯅꯨꯄꯤꯕꯨ ꯑꯣꯏꯅ ꯍꯪꯉꯤ ꯍꯩ ꯅꯆꯥꯅꯨꯄꯤꯗꯤ ꯃꯥꯒꯤ ꯐꯃꯨꯡꯗ ꯍꯤꯞꯂꯝꯒꯅꯤ ꯑꯣ ꯑꯗꯨꯗꯤ ꯅꯆꯥꯅꯨꯄꯤꯕꯨ ꯑꯃꯨꯛꯇ ꯁꯤꯗ ꯀꯧꯔꯣ ꯑꯩ ꯆꯥꯛ ꯊꯣꯡꯂꯤꯕꯁꯤ ꯎꯕꯤꯗ꯭ꯔꯕꯣ ꯅꯪ ꯀꯧꯕꯗꯤ ꯀꯩꯗꯧꯒꯦ ꯍꯣꯏ ꯍꯣꯏ ꯑꯩ ꯀꯧꯖꯔꯒꯦꯁꯦ ꯃꯈꯣꯏꯒꯤ ꯌꯨꯝꯗ ꯂꯩꯕ ꯍꯧꯗꯣꯡ ꯑꯔꯥꯡꯕꯤꯗꯨ ꯆꯥꯛꯈꯨꯝꯗ ꯆꯪꯂꯛꯏ ꯃꯩ ꯃꯅꯥꯛꯇ ꯆꯪꯁꯤꯟꯈꯤ ꯀꯕꯣꯛꯂꯩꯅ ꯆꯠꯂꯨꯅꯦꯍꯦ ꯃꯩꯕꯨ ꯍꯧꯔꯕ ꯍꯦꯛꯇ ꯆꯪꯁꯤꯜꯂꯛꯀꯅꯤ ꯅꯪꯅ ꯁꯤꯗ ꯂꯩꯕꯁꯦ ꯑꯩ ꯆꯥꯛ ꯊꯣꯡꯐꯝ ꯈꯪꯗꯦꯅꯦ ꯍꯧꯗꯣꯡꯗꯨ ꯃꯤꯌꯥꯎ ꯍꯥꯏꯅ ꯑꯃꯨꯛꯇꯪ ꯈꯣꯡꯉꯤ ꯑꯗꯨꯒ ꯀꯨꯟꯗꯨ ꯂꯩꯈ꯭ꯔꯦ ꯀꯕꯣꯛꯂꯩꯅ ꯃꯈꯥ ꯇꯥꯏ ꯅꯪꯉꯣꯟꯗꯅꯤꯅꯦ ꯑꯩꯅ ꯍꯥꯏꯔꯤꯁꯦ ꯆꯠꯂꯨꯅꯦꯍꯦ ꯅꯪꯕꯣ ꯇꯣꯂꯦꯟꯅ ꯏꯍꯦ ꯑꯗꯨꯝ ꯂꯩꯖꯁꯅꯤ ꯀꯩꯗꯧꯒꯦ ꯀꯕꯣꯛꯂꯩ ꯇꯨꯃꯤꯟꯅ ꯂꯩꯈ꯭ꯔꯦ ꯇꯣꯂꯦꯟ ꯃꯈꯣꯜ ꯈꯔ ꯍꯧꯅ ꯃꯆꯥꯅꯨꯄꯤꯕꯨ ꯀꯧꯔꯝꯃꯤ ꯏꯄꯥꯒꯤ ꯕꯦꯝꯃ ꯅꯪ ꯑꯃꯨꯛꯇ ꯁꯤꯗ ꯂꯥꯛꯎꯍꯦ ꯁꯛꯍꯦꯟꯕꯤ ꯃꯄꯥꯅ ꯀꯧꯔꯛꯄꯗꯨꯗ ꯆꯥꯛꯈꯨꯝꯗ ꯆꯪꯂꯛꯏ ꯃꯄꯥꯕꯨ ꯌꯦꯡꯗꯨꯅ ꯀꯩ ꯍꯥꯏꯒꯦ ꯄꯥꯕ ꯏꯄꯥꯒ ꯋꯥꯔꯤ ꯁꯥꯁꯤ ꯏꯄꯥꯒꯤ ꯅꯥꯛꯇ ꯐꯝꯂꯨ ꯂꯥꯎ ꯁꯛꯍꯦꯟꯕꯤ ꯃꯄꯥꯒꯤ ꯅꯥꯛꯇ ꯆꯪꯁꯤꯟꯗꯨꯅ ꯐꯝꯃꯤ ꯇꯣꯂꯦꯟꯅ ꯃꯆꯥꯅꯨꯄꯤꯕꯨ ꯑꯁꯨꯝꯅ ꯀꯧꯁꯤꯟꯗꯨꯅ ꯍꯦꯛ ꯍꯦꯛ ꯃꯍꯥꯛꯅ ꯇꯧꯕ ꯃꯟꯇ꯭ꯔ ꯖꯥꯗꯨꯒꯤ ꯃꯇꯥꯡꯗ ꯋꯥꯔꯤ ꯁꯥꯏ ꯀꯕꯣꯛꯂꯩꯅ ꯍꯥꯏꯔꯛꯏ ꯃꯈꯣꯏ ꯄꯥꯕꯨꯡ ꯅꯆꯥꯅꯨꯄꯤꯗ ꯃꯟꯇ꯭ꯔ ꯖꯥꯗꯨꯒꯤ ꯋꯥꯔꯤꯗꯣ ꯁꯥꯔꯅꯨꯀꯣ ꯑꯦ ꯀꯩꯒꯤꯅꯣꯅꯦ ꯑꯃꯨꯛꯇꯣꯏꯕ ꯃꯥꯁꯨ ꯃꯟꯇ꯭ꯔ ꯖꯥꯗꯨ ꯍꯩꯅꯤꯡꯉꯦ ꯁꯤꯅꯕꯨ ꯑꯩꯅꯦ ꯈꯥꯡꯕ ꯂꯥꯛꯄꯒ ꯉꯝꯖꯗꯦꯀꯣ ꯇꯣꯂꯦꯟꯅ ꯃꯆꯥꯅꯨꯄꯤꯗ ꯌꯦꯡꯗꯨꯅ ꯏꯄꯥꯒꯤ ꯕꯦꯝꯃ ꯅꯪꯕꯨ ꯃꯟꯇ꯭ꯔ ꯖꯥꯗꯨ ꯍꯩꯕ ꯃꯤꯁꯛ ꯑꯃ ꯑꯣꯏꯅꯤꯡꯕ꯭ꯔꯅꯦ ꯑꯣꯏꯅꯤꯡꯉꯦ ꯄꯥꯕ ꯑꯗꯨꯗꯤ ꯄꯥꯕꯅ ꯌꯥꯝꯅ ꯀꯥꯟꯅꯕ ꯃꯟꯇ꯭ꯔ ꯑꯃ ꯏꯆꯥꯗ ꯄꯤꯕ ꯇꯥꯔꯦꯗꯅ ꯑꯁ ꯈꯤꯇꯥꯖꯅꯤꯡꯈꯤꯗ꯭ꯔꯦꯗꯀꯣ ꯅꯆꯥꯁꯤ ꯅꯨꯄꯤꯅꯤ ꯀꯩꯅꯣ ꯑꯩꯈꯣꯏ ꯄꯥꯕꯅ ꯍꯥꯏꯕꯤꯔꯤꯕꯗꯨꯕꯣ ꯅꯨꯄꯤ ꯑꯣꯏꯔꯒ ꯀꯩꯗꯧꯔꯒꯦ ꯅꯆꯥꯅꯨꯄꯤꯅꯁꯨ ꯍꯩꯅꯤꯡꯉꯦ ꯍꯥꯏꯅ ꯍꯥꯏꯔꯕꯁꯤꯗꯤ ꯁꯛꯍꯦꯟꯕꯤꯅ ꯃꯃꯥꯗ ꯏꯃꯥ ꯌꯥꯝꯅ ꯅꯠꯇ꯭ꯔꯁꯨ ꯑꯃꯇꯪ ꯍꯩꯕꯗꯤ ꯐꯩꯗꯅ ꯅꯄꯥ ꯅꯆꯥꯁꯤ ꯆꯞ ꯍꯦꯛ ꯃꯥꯟꯅꯩꯗꯀꯣ ꯁꯛꯍꯦꯟꯕꯤꯅ ꯃꯄꯥꯗ ꯕꯥꯕꯥ ꯁꯤ ꯍꯥꯏꯔꯣ ꯃꯈꯥ ꯇꯥꯔꯣ ꯏꯆꯥꯕꯨ ꯀꯔꯤꯒꯤ ꯃꯇꯥꯡꯗ ꯈꯪꯅꯤꯡꯒꯦ ꯏꯄꯥꯅ ꯍꯥꯏꯗꯤꯅꯦꯀꯣ ꯂꯤꯟ ꯑꯣꯟꯅꯤꯡꯕ꯭ꯔꯥ ꯎꯆꯦꯛ ꯑꯣꯟꯅꯤꯡꯕ꯭ꯔꯥ ꯃꯄꯥꯒꯤ ꯋꯥꯍꯩꯁꯤꯗ ꯁꯛꯍꯦꯟꯕꯤ ꯉꯥꯏꯍꯥꯛ ꯋꯥꯈꯜ ꯈꯜꯂꯤ ꯀꯕꯣꯛꯂꯩꯅ ꯑꯃꯨꯛꯀꯁꯨ ꯍꯔꯤ ꯑꯁꯤꯕꯨ ꯃꯄꯥ ꯑꯃꯅ ꯃꯆꯥꯗ ꯍꯥꯏꯕ ꯌꯥꯕ ꯋꯥꯔ ꯍꯥꯏꯕꯅꯤꯗ ꯀꯕꯣꯛꯂꯩ ꯅꯪ ꯑꯃꯨꯛꯇ ꯇꯨꯃꯤꯟ ꯂꯩꯌꯨ ꯀꯩꯗꯧꯒꯦ ꯀꯝꯗꯧꯅ ꯇꯨꯃꯤꯟꯅ ꯂꯩꯒꯗꯧꯔꯤꯕꯅꯣ ꯑꯩꯒꯤꯁꯤ ꯆꯥꯡꯌꯦꯡ ꯑꯃꯅꯤꯅꯦ ꯑꯩꯅ ꯃꯟꯇ꯭ꯔ ꯖꯥꯗꯨ ꯀꯌꯥ ꯇꯧꯗꯨꯅ ꯀꯔꯤꯅꯣꯃ ꯀꯟꯅ ꯁꯦꯝꯃꯤ ꯃꯁꯤ ꯃꯥꯏ ꯄꯥꯛꯄ꯭ꯔꯥ ꯍꯥꯏꯅ ꯌꯦꯡꯒꯦ ꯇꯧꯕꯅꯤ ꯍꯣ ꯅꯪꯒꯤ ꯆꯥꯡꯌꯦꯡꯗꯣ ꯍꯨꯏꯗꯔ ꯍꯧꯗꯣꯡꯗꯔ ꯇꯧꯕꯤꯌꯨ ꯅꯆꯥꯅꯨꯄꯤꯗꯗꯤ ꯈꯛ ꯇꯧꯕꯤꯅꯨ ꯅꯪꯒꯤꯁꯦ ꯑꯩꯅ ꯂꯤꯟ ꯑꯣꯟꯅꯤꯡꯕ꯭ꯔꯥ ꯎꯆꯦꯛ ꯑꯣꯟꯅꯤꯡꯕ꯭ꯔꯥ ꯍꯥꯏꯅ ꯍꯪꯕꯁꯤꯗ ꯂꯤꯟ ꯑꯗꯨꯝ ꯑꯣꯟꯈꯤꯅꯤ ꯍꯥꯏꯅ ꯈꯜꯂꯤꯕ꯭ꯔꯣ ꯈꯟꯗ꯭ꯔꯗꯤ ꯀꯩꯅꯣ ꯏꯆꯥꯁꯤ ꯃꯊꯟꯇꯅꯤ ꯁꯨꯃꯥꯏ ꯁꯨꯝ ꯂꯩꯖꯁꯅꯤ ꯂꯤꯟꯒ ꯑꯣꯟꯈ꯭ꯔꯕꯗꯤ ꯏꯃꯥ ꯏꯄꯦꯝꯃ ꯃꯥꯡꯖꯔꯦꯗꯅ ꯁꯛꯍꯦꯟꯕꯤꯅ ꯅꯣꯛꯇꯨꯅ ꯏꯃꯥ ꯂꯤꯟ ꯑꯣꯟꯕ ꯉꯝꯂꯕꯗꯤ ꯅꯨꯡꯉꯥꯏꯅꯤꯍꯦ ꯑꯩꯅꯒ ꯅꯨꯡꯁꯤꯗꯕ ꯃꯤꯁꯤꯡꯁꯦ ꯑꯩꯅ ꯂꯤꯟ ꯑꯣꯜꯂꯒ ꯂꯣꯏꯅ ꯆꯤꯛꯄ ꯌꯥꯔꯅꯤ ꯏꯃꯥ ꯏꯄꯦꯝꯃ ꯏꯆꯥꯁꯦ ꯃꯄꯥꯅ ꯄꯨꯡꯃꯥꯡ ꯍꯦꯛ ꯃꯥꯡꯍꯜꯂꯤꯗ ꯁꯛꯍꯦꯟꯕꯤꯅ ꯃꯄꯥꯗ ꯌꯦꯡꯗꯨꯅ ꯕꯥꯕꯥ ꯅꯨꯡꯉꯥꯏꯔꯣꯏꯗꯔꯅꯦ ꯂꯤꯟꯒ ꯑꯣꯟꯕ ꯉꯝꯂꯕꯗꯤ ꯃꯗꯨꯗ ꯇꯣꯂꯦꯟꯅ ꯃꯆꯥꯅꯨꯄꯤꯒꯤ ꯃꯇꯧꯗꯨꯗ ꯊꯣꯏꯅ ꯍꯦꯟꯅ ꯃꯊꯣꯏ ꯍꯥꯞꯇꯨꯅ ꯈꯨꯝꯃꯤ ꯅꯨꯡꯉꯥꯏꯒꯗꯧꯔꯤꯕꯅꯤꯅꯦ ꯂꯤꯟ ꯑꯃꯨꯛ ꯑꯣꯟ ꯃꯤ ꯑꯃꯨꯛ ꯑꯣꯟ ꯇꯧꯗꯣꯏꯅꯤꯅꯦ ꯑꯗꯨꯗꯤ ꯕꯥꯕꯥ ꯑꯩꯅ ꯄꯥꯝꯕ ꯑꯃ ꯍꯥꯏꯔꯒꯦ ꯍꯥꯏꯔꯣ ꯏꯆꯥꯅ ꯄꯥꯝꯕ ꯑꯣꯟꯅꯤꯡꯕ ꯑꯃ ꯍꯥꯏꯔꯣ ꯁꯛꯍꯦꯟꯕꯤꯗꯤ ꯃꯄꯥꯅ ꯍꯥꯏꯕ ꯋꯥꯍꯩꯁꯤ ꯇꯥꯕꯗ ꯌꯥꯝꯅ ꯍꯔꯥꯎꯖꯔꯝꯃꯤ ꯀꯕꯣꯛꯂꯩꯗꯤ ꯃꯈꯣꯏꯗ ꯊꯤꯠꯅ ꯁꯥꯎꯅꯤꯡꯂꯕꯅꯤ ꯃꯆꯥꯅꯨꯄꯤꯗ ꯌꯦꯡꯗꯨꯅ ꯅꯪ ꯍꯧꯒꯠꯂꯣ ꯐꯃꯨꯡꯗ ꯂꯩꯔꯨꯁꯨ ꯆꯠꯂꯣ ꯐꯃꯨꯡꯗ ꯂꯩꯔꯨꯁꯨ ꯅꯪ ꯏꯃꯥ ꯀꯩꯅꯣ ꯅꯪꯒꯤ ꯆꯥꯛ ꯊꯣꯡꯐꯝ ꯊꯣꯛꯄꯗꯣ ꯇꯨꯃꯤꯟꯅ ꯊꯣꯡꯕ ꯌꯥꯗꯕ꯭ꯔꯣ
Nakoi na pa na sani gi wari do taning drabado. Taning dradine nakong minsilo. Handaki matang asida tolena mana matam kaya sangjana mantra jadu na semlakpa laiwa ama masanupi di hekta sanging lagi haina khalli. Masi atay karisu nate kariguma ziba mabu unba ngamba asini. Masanupi na lin unba pamlaga na lin unba ngamba usik unba pamlaga na usik unba ngamba asini. Sakyan binahipit wakal tawduna mapada hai. Papa, ay no oning ba apamba mahayrage. Hayro. Adu buro atiya mathakta wangna paiduna susatpa ngamba. Lam koibasu yam yagadaba. Papa, ay usik oina onge. Nangbu tasingna usik oning labrane. Oning li papa. Kabok lang ni Laure. Nakoy na pa na sa niya. Saksake haibro. Saroy haibro. Kayo no ima. Saku sadra di kayo no. Ay naharibase. Nangonda na dra. Ha. Tangi ka na sangutu na. Jangkiroy ay. Mapuroy ba di yung doon na amo? Moy pabong. Nangbu. Angang masaro. Kabok lay. Kaysyo tawri ka daw rage. Nang na. Pangpadig pakali. Hayeng ni ko. Asoy ngam tuklakanda. Ihi hay dun tuksasani ko. Kaysyo tawri habani ni nangbo. Ay nang muna kang lamatung danine. Tawgadori base. Masano pidang mo sinduna. Ado di pare. Isa na usik on bangamba. Paami haribani na. Usik on bangam na ba? Ipa na nangwanda. Mantra jadu ado. Tawragi ko. Hoy papa. Nang ne. Namito chit usilo. Pangturok po yade ko. Hoy papa. Asi hay duna sa ihenbi. Mami usindu laikri. Tolen. Magi masano pidang mo na yung duna masinda mantra son bahawi. Mantra si hek son baloy baga masano pinang oningi hariba usik haiba ziba sige maming pangadabani. Mahang na mantra solok pa sina hausiki loirakle. Usik haiba wahay si hek pangi tau baga asomdagi kabuk lay na karga sauning baga manakta lariba hagdong duda makuna set thai. Hagdong du kang prek kang duna pansong turi. Maduda tolen tamna hek song silay. Tolen. Hagdong na song chilagpududa usik haigada wahay asigi muhutta hagdong hay na hay kirami. Sa ihenbi, mamidu sat pang turok duna mapada hay. Kayo na pa ba? Hagdong hay duba? Usik hayo hayraga. Ay di, hagdong on ba di ngamoy ko? Tolen, wakal kang tataray. Haysay matanta. Ay nagsi hay kribudu. Hagdong ni ko. Kamdong ni sidi. Papa, si, amok ka hayro. Tolen na tap na. Ipagi bema. Masigi sanging si. Anirak suna to buyaban natin. Ipadi soy dana. Hagdong hay na hitok lori dana. Ato di papa, ay siya, hagdong oy na ula duro. Uwan ba taray na? Wahay sida sa henbi kap turak ni. Ay di yaroy ay sing. Papa, ay di hagdong on ba ngamoy ko? Hagdong on ba ngamoy ay sing. Ay yam to na usik olalo. Kabuk lay na, mapamasani na pamliw manak tuda sang silak tu na, mapuray pa di yeng tu na. Karino, isa sibu, hagdong ola jo harib sibo. Nupi. Masipumba nang manine. Kariya, ay ngondig hekta tayo naradana. Nang natuon kibo ngaktani. As, yam taning de ko. Isa na pamze heba usikse. Jimbala sina hay gahin hek tawbaga. Nang na, hagdong na tanturay. Hagdong duna ay tamna sensilay. Maduda ay na hagdong ay na hidokri. Ato di kamdaw ba? Usik tu, wamong hayba yaro dro. Yaroy. Hagdong udum oy mataba ni. Ha, hagdong adum on ba? Masana piti yeng duna, kap duna. Imagi pema, karino. Isabu, hagdong ola dro hariba sibo. Ma, ay hagdong on mga moy. Tolen, tawpong kangda, puang kwet duna, mapalam na tokri, kabuk lay na hay. Mapa na toki ba na kanaroy? Isase, hagdong on mayaroy hariba siniko. Ima, ay kamay na tawdoy no. Mamamasama ko ini kap minay asum taw na toli na soy badagi. Masanubi sa henbi, kariguma matam amada hagdong soy na uwan bangam kadawri. Hagsik pawagi di kay sutawji, sa henbi na mamada hangi. Ima, ay si hagdong ola po. Si, ay ngondam ta yengo ba? Ay may siya, hagdong oyra po ba? Uy di, isa miyadong oyri. Sa henbi po hagwat na magikada sangi. Teli mo may sildri yengi, matatay siya. Mi oirida, ay mi oiri, ay hagdong on bidi ngamnoy.
Asum tawna numit kharani hausingkri ningthau loyumbana hadokpa aronba nupa ahumduna yamna haisingna amama marakta yumthong khudingna sattuna kanana mantra jadu tawi sanai haibadu thirammi adubu haujik phawbagidi phangba leitri nupa amana hai aikhoina thiribasibu phangbabu ngamgadrade khangjene aidine thabu thajaraktre mantra jadu taw mi thirin haidana ahin nongyaida migi nakada lum duna koichat satlaga lay tawrisi mantra jadu taw mi thingnabra haibabu भूत ब्रेक ओइना थिंगनदनने चिंथेक्लगा चीब्रा खंगपोतेको अदुनिनि आइसु कीबम यौसिलबनि आइनगा हानदगी खरग किगले कमदौ साइबनो मखा तान थिखिसे हाइरो थि ताबनिनि करिगुम्बा मिसक्तु फंगलबदि इनिंग थौना सनल पा खौजांग पिरकदुइसि अदुम लेरबदि यमदा नुगाइना तुमलगा लेथोकपा यारे फारिनि दुदि आइसु खरग किगले अदुना अखोयनी पुना हिक्ता जलसी करिगुम्बा अखोयनी फंगबा थोकलगना सना लुपादो अखोयनी येनबा नंग सिदि यारबो होयनी यारेनी अदुदि लाओ अखोयनी ngasiदी सोंगी मखारोम दोइन जलसी सोमना सच्ची होय लाओ लाओ अखोयनी दुना करोम सत्पजा खंगदेदा करिगुम फंगलबदी अखोयनी ना फंगदबा यादबनिको अखोयनी योइबना फट्रो करिगी फतदी असम नाइनदुना मखोय अनि अमम मरक्तुदा मीगी युम येना खायें खुना संगदुना कनाना करी अरुण वरी सानरिगे हाइना तारमी सोमदना तोलिनगी मयुमदनी मसानुपी सकहेनबिदी साक सारदुना तुंख्री मतै मना मखोय अनिना चाखुमदुदा फमदुना वरी सानरी कबोक लेना हाय नजानुपी सिबु कमदौबुना मखोय पाबो हयें मतम अमदा सोयदना महक हौदों ओनबा ngamакani हौजिकी ओइनदी कईसु तौरैदा हौदों ओनबा हाइबसे ngahak ki wani punsi supa हौदों अदुम ओनदु लेगदम नतेने अइदि यमना कपनिंगिदा अइना सिगुम थबकसे तौबिगनु हाइना हजिन हाइजबनेबा मदुदा मखोय पाबुना याबिरम थोकलबदी सि थोखिद्रो होय यारेने हौख्रे नंगना तुम हेक पन्ना लै मफमसे नसानुपीगी मांगदा नंग खकपलकनुको होय होय कबोक ले आइसु सिनफम असि लेपलगे पुंसिगी ओइना माइथिबा मिसक अमा हाइबदो अइ ओइरे होले पिरो लेमहौरिबा पुंसि मथे खरदुमने इंगना सिंगना लैबिरो असम तौना मतै मनाव अनिना मंत्र जादुगी मतंगदा वरि अमुक सानरम्मी नुपी अइबु पोपा पाबुदी असिगुम्बा मंत्र जादुगी हिरमसिदा यामना हिख्रबजानी मंत्रना मी मथोअनबगा ngambजानी मखोयदी यामना हिबो अइदी मखोयगे दुगुम्बदो यामना सिंगने मखोय पाबो अइने वाफम अमा सुम सिंगदरेबो करी वाफम हाइसिबो हो अइसे नंगना मंत्र जादु तौबिरगा फाबिरब्रसिबि हेरा कबोले नंसु मदुमुक्ता हेमंत्रो चुमु सुमद्रने सोमदना तोलेंगे युंगी येना खारोम असिदा हुरानबा अनिदु चंगलक्लम्मी मनाकोंग अदुना फक्लांगना नपसिंदुना इमुंगदा कनाना करी ngangnabage haina मखोय अनिने तुमिना तारम्मी इमुंगदा तोलेन अमदि मागी नुपी कबोक लेना मंत्र जादुगी मतंगदा वरि सानरिबदु मखोय अनिने हेक तारम्मी मखोय अनिने तपना हाइने ए मखोय अनिना वरि सानरिबसिबु मंत्र जादुगी मतंग नत्रा मानिदा मानी अदुदी इनिंग थौना मंत्र जादुदो सानबा इमुंग अमा लei हारिबसिदी मसि ओइबा ताइदना मसि ओइगनी अदुदी अइखोय हौसि कैदोबा ताइ अइखोय अनि हौसि मो कोनुंग सतुना इनिंग थौदा पाउसि तमलुरसि होय थुना जलसि लाओ मखोय अनिना युम असिबु सिंगनरदुना कोनुंग तमना थुना चटलम्मी कोनुंग यौरदुना निंथौदा पाउ तमलम्मी मनाइ नुपा अमना इनिंग थौ इबुंगो इनिंग थौना हाइबा लेबा असिल लोना थुपना लेबा मंत्र जादु तौबा इमुंगनो नानाय खोय निना मसक खंगबा ngamle वफम से निंथौ लोयुंबदु हरावरदुना हा मसक खंगबा ngamle हाइबा अदुदि हायो मिसक्तु कनानो मिसक्तुगी ममिंगदी करी कौबनो हाइबा खंगजदे अदुबु युमदुदि खंगले हौसि हौसि अखोय निना चंगदुना येंगलुबदा इमुंगदुदा मंत्र जादुगी मतंगदा वरि सानहौइ अदुदि हौसि कइगा पुन्ना युमदु चसि फगनी निंथौ
ꯅꯤꯡꯊꯧ ꯂꯣꯌꯨꯝꯕꯅ ꯃꯊꯟꯇ ꯍꯥꯏꯖꯩ꯫ ꯀꯔꯤ ꯑꯩꯅ ꯊꯤꯔꯛꯂꯤꯕ ꯃꯤꯁꯛ ꯑꯁꯤ ꯃꯁꯛ ꯈꯪꯂꯕ? ꯃꯟꯇ꯭ꯔ ꯖꯥꯗꯨ ꯇꯧꯕ ꯅꯨꯄꯥ ꯑꯗꯨꯕꯨ ꯅꯪꯕꯨ ꯑꯩꯅ ꯍꯥꯠꯀꯅꯤ꯫ ꯅꯈꯣꯏꯒꯤ ꯏꯃꯨꯡꯗ ꯂꯩꯔꯤꯕ ꯃꯤꯑꯣꯏ ꯄꯨꯝꯅꯃꯛ ꯑꯩꯅ ꯍꯥꯠꯀꯅꯤ꯫ ꯃꯥꯒꯤ ꯃꯌꯥ ꯊꯧꯔꯕ ꯊꯥꯡꯁꯥꯡ ꯑꯗꯨ ꯄꯥꯏꯗꯨꯅ ꯃꯥꯒꯤ ꯃꯅꯥꯏꯁꯤꯡꯒ ꯂꯣꯏꯅꯅ ꯃꯍꯥꯛ ꯂꯥꯛꯂꯝꯃꯤ꯫ ꯁꯣꯝꯗꯅ ꯇꯣꯂꯦꯟꯒ ꯀꯕꯣꯛ ꯂꯩꯒꯅ ꯋꯥꯔꯤ ꯀꯌꯥ ꯑꯃ ꯁꯥꯟꯅꯔꯕ ꯃꯇꯨꯡꯗ ꯃꯥꯒꯤ ꯐꯃꯨꯡꯗ ꯆꯪꯗꯨꯅ ꯇꯨꯝꯅꯈꯤꯔꯝꯃꯤ꯫ ꯁꯛꯍꯦꯟꯕꯤꯁꯨ ꯑꯗꯨꯃꯛ ꯇꯨꯝꯂꯤ꯫ ꯃꯈꯣꯏꯁꯤꯡꯅ ꯁꯨꯝ ꯂꯥꯛꯄꯅ ꯇꯣꯂꯦꯟꯒꯤ ꯃꯌꯨꯝ ꯌꯧꯔꯛꯂꯤ꯫ ꯃꯅꯥꯏ ꯅꯨꯄꯥ ꯑꯃꯅ ꯍꯥꯏ, ꯏꯅꯤꯡꯊꯧ, ꯃꯁꯤꯗ ꯂꯩꯔꯤꯕ ꯌꯨꯝ ꯑꯁꯤꯅꯤ꯫ ꯐꯔꯦ, ꯑꯩꯈꯣꯏ ꯆꯪꯁꯤꯟꯁꯤ꯫ ꯃꯈꯣꯡ ꯂꯥꯎꯅ ꯊꯥꯡꯗꯨꯅ ꯃꯈꯣꯏ ꯆꯪꯁꯤꯜꯂꯤ꯫ ꯅꯤꯡꯊꯧꯅ ꯍꯥꯏ, ꯊꯣꯡ ꯑꯁꯤ ꯀꯧꯈꯥꯏꯌꯨ꯫ ꯐꯒꯅꯤ ꯅꯤꯡꯊꯧ꯫ ꯃꯈꯣꯏ ꯃꯅꯥꯏ ꯅꯨꯄꯥ ꯑꯅꯤꯅ ꯃꯈꯣꯡꯅ ꯀꯥꯎꯗꯨꯅ ꯊꯣꯡ ꯑꯗꯨ ꯐꯛꯀꯥꯏꯔꯝꯃꯤ ꯑꯗꯨꯒ ꯏꯃꯨꯡꯗ ꯆꯪꯁꯤꯜꯂꯝꯃꯤ꯫ ꯃꯈꯣꯏꯒꯤ ꯀꯥꯗ ꯊꯥꯎꯃꯩ ꯑꯃ ꯊꯥꯜꯂꯝꯃꯤ꯫ ꯃꯩꯉꯥꯜ ꯑꯗꯨꯗ ꯌꯦꯡꯕꯗ ꯐꯃꯨꯡꯗ ꯇꯨꯝꯂꯤꯕ ꯃꯇꯩ ꯃꯅꯥꯎ ꯑꯅꯤꯗꯨ ꯎꯔꯤ꯫ ꯃꯅꯥꯏ ꯅꯨꯄꯥ ꯑꯃꯅ, ꯏꯅꯤꯡꯊꯧ, ꯁꯤꯗ ꯇꯨꯝꯗꯨ ꯂꯩꯔꯤ꯫ ꯃꯈꯣꯏ ꯑꯅꯤꯗꯤ ꯅꯤꯡꯉꯥꯏꯗꯅ ꯇꯨꯝꯂꯤ꯫ ꯅꯤꯡꯊꯧ ꯂꯣꯌꯨꯝꯕꯅ ꯃꯥꯒꯤ ꯃꯈ꯭ꯋꯥꯡꯗꯒꯤ ꯊꯥꯡꯁꯥꯡ ꯑꯗꯨ ꯁꯠꯇꯣꯛꯏ꯫ ꯍꯥꯏꯐꯦꯠ ꯅꯣꯛꯇꯨꯅ ꯐꯃꯨꯡꯗ ꯇꯨꯝꯂꯤꯕ ꯅꯨꯄꯥ ꯅꯨꯄꯤ ꯑꯅꯤꯗꯨ ꯃꯉꯛ ꯃꯄꯥꯗ ꯊꯥꯡꯅ ꯌꯥꯟꯊꯔꯝꯃꯤ꯫ ꯑꯗꯨꯅ ꯇꯧꯕꯗꯨꯗ ꯏ ꯃꯌꯥꯝ ꯑꯃ ꯀꯥꯞꯊꯣꯔꯛꯂꯝꯃꯤ꯫ ꯇꯣꯂꯦꯟꯒ ꯀꯕꯣꯛ ꯂꯩꯒ ꯈꯨꯗꯛ ꯑꯗꯨꯗ ꯁꯤꯈꯤꯔꯝꯃꯤ꯫ ꯅꯤꯡꯊꯧꯅ ꯅꯣꯛꯇꯨꯅ, ꯍꯧꯖꯤꯛꯇꯤ ꯁꯤꯔꯦꯗꯅ ꯅꯨꯡꯉꯥꯏꯔꯦ꯫ ꯃꯅꯥꯏꯁꯤꯡꯗ ꯌꯦꯡꯗꯨꯅ ꯑꯃꯨꯛ, ꯏꯃꯨꯡꯁꯤꯗ ꯀꯅꯥ ꯀꯅꯥ ꯂꯩꯔꯤꯕꯒꯦ ꯍꯥꯏꯅ ꯌꯦꯡꯉꯨ꯫ ꯑꯔꯩꯕ ꯈꯨꯗꯤꯡꯃꯛ ꯂꯣꯏꯅ ꯍꯥꯠꯂꯒꯗꯕꯅꯤ꯫ ꯃꯅꯥꯏꯁꯤꯡꯗꯨꯅ ꯏꯃꯨꯡꯗ ꯂꯩꯕ ꯀꯥ ꯈꯨꯗꯤꯡ ꯆꯪꯗꯨꯅ ꯀꯅꯥ ꯀꯅꯥ ꯂꯩꯒꯦ ꯍꯥꯏꯅ ꯀꯣꯏꯊꯤ ꯊꯤꯔꯝꯃꯤ꯫ ꯑꯗꯨꯕꯨ ꯀꯅꯥꯁꯨ ꯂꯩꯕꯗꯤ ꯊꯦꯡꯅꯔꯝꯗꯦ꯫ ꯏꯅꯤꯡꯊꯧ, ꯀꯅꯥꯁꯨ ꯂꯩꯇ꯭ꯔꯦ꯫ ꯑꯗꯨꯗꯤ ꯐꯔꯦ, ꯃꯈꯣꯏꯅꯤ ꯍꯥꯠꯂꯕꯅꯤꯅ ꯑꯩꯈꯣꯏ ꯆꯠꯂꯁꯤ꯫ ꯑꯁꯨꯝꯅ ꯃꯤ ꯍꯥꯠꯂꯝꯂꯕ ꯃꯇꯨꯡꯗ ꯅꯤꯡꯊꯧꯅ ꯃꯥꯅ ꯃꯥꯡ ꯊꯥꯗꯨꯅ ꯌꯨꯝꯗꯨꯗꯒꯤ ꯊꯣꯛꯈꯤꯔꯝꯃꯤ꯫ ꯃꯈꯣꯏ ꯆꯠꯈ꯭ꯔꯦ꯫ ꯇꯥꯟꯖꯥꯁꯤꯗ ꯐꯃꯨꯡ ꯃꯈꯥꯗꯒꯤ ꯍꯧꯗꯣꯡ ꯑꯃ ꯊꯣꯛꯂꯛꯏ꯫ ꯐꯃꯨꯡ ꯑꯗꯨꯗ ꯀꯨꯟꯗꯨꯅ ꯐꯃꯨꯡꯗ ꯁꯤꯔꯒ ꯂꯩꯔꯤꯕ ꯃꯈꯣꯏ ꯑꯅꯤꯕꯨ ꯌꯦꯡꯂꯤ꯫ ꯍꯧꯗꯣꯡ ꯑꯁꯤ ꯑꯇꯩ ꯀꯅꯥꯁꯨ ꯅꯠꯇꯦ, ꯁꯛꯍꯦꯟꯕꯤꯅ ꯑꯣꯟꯕ ꯍꯧꯗꯣꯡꯅꯤ꯫ ꯃꯍꯥꯛ ꯅꯤꯡꯉꯥꯏꯗꯅ ꯇꯨꯝꯂꯝꯕꯅꯤ꯫ ꯏꯈꯪ ꯈꯪꯍꯧꯗꯅ ꯃꯍꯥꯛ ꯃꯤꯀꯞ ꯊꯣꯛꯂꯛꯏ ꯑꯗꯨꯒ ꯍꯧꯗꯣꯡ ꯑꯣꯟꯈꯤꯕꯅꯤ꯫ ꯃꯁꯤ ꯄꯨꯝꯅꯃꯛ ꯑꯁꯤ ꯃꯄꯥꯅ ꯃꯉꯣꯟꯗ ꯄꯤꯕꯤꯔꯝꯕ ꯕꯣꯔ ꯑꯗꯨꯅꯅꯤ꯫ ꯍꯧꯗꯣꯡꯗꯨ ꯁꯛꯍꯦꯟꯕꯤ ꯑꯣꯟꯊꯣꯔꯛꯏ꯫ ꯁꯛꯍꯦꯟꯕꯤ ꯃꯃꯥ ꯃꯄꯥ ꯑꯅꯤꯒꯤ ꯑꯁꯤꯕ ꯍꯛꯆꯥꯡ ꯑꯗꯨꯕꯨ ꯎꯔꯒ ꯑꯣꯟꯅ ꯊꯣꯏꯅ ꯀꯞꯆꯔꯝꯃꯤ꯫ ꯏꯃꯥ, ꯕꯥꯕꯥ, ꯅꯆꯥ ꯑꯩꯕꯨ ꯊꯥꯗꯣꯛꯇꯨꯅ ꯅꯣꯏꯕꯨ ꯆꯠꯂꯕꯔꯣ? ꯅꯆꯥ ꯑꯩ ꯀꯅꯥꯒ ꯍꯤꯡꯉꯧ ꯍꯥꯏꯕꯅꯣ ꯕꯥꯕꯥ, ꯏꯃꯥ? ꯏꯃꯥ, ꯕꯥꯕꯥ, ꯅꯈꯣꯏ ꯑꯅꯤ ꯅꯁꯥꯒꯤ ꯅꯥꯛꯇ ꯍꯜꯂꯛꯈꯨꯑꯣ꯫ ꯑꯃꯨꯛꯇ ꯍꯜꯂꯛꯈꯨꯑꯣ ꯏꯃꯥ, ꯕꯥꯕꯥ꯫ ꯑꯁꯨꯝꯅ ꯇꯦꯡꯊꯥꯖꯩ꯫ ꯃꯩꯉꯥꯜ ꯑꯗꯨꯗ ꯇꯣꯂꯦꯟꯒ ꯀꯕꯣꯛ ꯂꯩꯒꯒꯤ ꯑꯁꯤꯕ ꯊꯋꯥꯏ ꯌꯥꯎꯗ꯭ꯔꯕ ꯍꯛꯆꯥꯡꯗꯨꯅ ꯇꯥꯗꯨꯅ ꯂꯩꯔꯤ꯫ ꯁꯛꯍꯦꯟꯕꯤꯅ ꯋꯥꯁꯛꯏ, ꯂꯩꯕꯥꯛ ꯑꯁꯤꯒꯤ ꯐꯠꯇ꯭ꯔꯕ ꯅꯤꯡꯊꯧꯅ ꯑꯩꯒꯤ ꯅꯨꯡꯁꯤꯔꯕ ꯏꯃꯥ ꯄꯥꯕ ꯑꯅꯤꯕꯨ ꯃꯤꯅꯨꯡꯁꯤ ꯂꯩꯇꯅ ꯍꯥꯠꯇꯣꯛꯄꯤꯕ ꯐꯩ꯫ ꯐꯠꯇ꯭ꯔꯕ ꯅꯤꯡꯊꯧ ꯅꯪꯒꯤ ꯃꯊꯛꯇ ꯑꯩꯅ ꯂꯃꯟ ꯁꯣꯏꯗꯅ ꯈꯨꯝꯒꯅꯤ꯫ ꯑꯩꯅ ꯋꯥꯁꯛꯂꯤꯕꯁꯤꯅꯤ꯫ ꯁꯛꯍꯦꯟꯕꯤ ꯃꯃꯥ ꯃꯄꯥ ꯑꯅꯤꯒꯤ ꯁꯛꯇꯝꯕꯨ ꯌꯦꯡꯗꯨꯅ ꯑꯃꯨꯛ ꯀꯞꯆꯩ꯫ ꯑꯁꯨꯝ ꯇꯧꯅ ꯅꯨꯃꯤꯠ ꯅꯤꯅꯤ ꯍꯨꯝꯅꯤ ꯍꯧꯖꯤꯟꯈ꯭ꯔꯦ꯫ ꯍꯧꯖꯤꯛꯇꯤ ꯃꯜꯂꯕ ꯌꯨꯝ ꯑꯗꯨ ꯊꯣꯡꯁꯦꯠꯅ ꯂꯣꯟꯁꯤꯟꯗꯨꯅ ꯂꯩꯔꯤ꯫ ꯃꯤꯑꯣꯏ ꯀꯅꯥꯝꯇꯅ ꯌꯨꯝꯗꯨꯗ ꯆꯪꯅꯈꯤꯗ꯭ꯔꯦ꯫ ꯌꯨꯝꯗꯨꯗ ꯁꯛꯍꯦꯟꯕꯤꯁꯨ ꯂꯩꯇ꯭ꯔꯦ꯫ ꯁꯛꯍꯦꯟꯕꯤꯗꯤ ꯃꯍꯥꯛꯀꯤ ꯃꯁꯛ ꯂꯣꯠꯇꯨꯅ ꯀꯣꯅꯨꯡꯒꯤ ꯃꯐꯝ ꯑꯃꯗ ꯂꯩꯔꯝꯃꯤ꯫ ꯃꯍꯥꯛꯅ ꯍꯥꯏꯖꯩ, ꯃꯐꯝ ꯑꯁꯤꯗ ꯅꯨꯃꯤꯠ ꯈꯔꯅꯤ ꯑꯩꯒꯤ ꯁꯛ ꯑꯁꯦ ꯂꯣꯠꯇꯨꯅ ꯑꯩ ꯂꯩꯔꯒꯦ꯫ ꯀꯔꯤꯒꯨꯝꯕ ꯇꯥꯟꯖꯥ ꯆꯥ ꯃꯇꯝ ꯑꯃ ꯑꯩ ꯉꯥꯏꯔꯒꯦ꯫ ꯇꯥꯟꯖꯥ ꯍꯦꯛ ꯐꯪꯕꯒ ꯏꯃꯥ ꯏꯄꯥ ꯍꯥꯠꯈꯤꯕꯒꯤ ꯂꯃꯟ ꯑꯩꯅ ꯁꯣꯏꯗꯅ ꯈꯨꯝꯒꯅꯤ꯫ ꯀꯣꯅꯨꯡꯒꯤ ꯌꯥꯝꯅ ꯃꯅꯨꯡ ꯍꯟꯖꯤꯟꯕ ꯑꯔꯣꯟꯕ ꯀꯥ ꯑꯃꯗ ꯃꯍꯥꯛ ꯃꯊꯟꯇ ꯊꯣꯡ ꯂꯣꯟꯁꯤꯟꯗꯨꯅ ꯂꯩꯔꯝꯃꯤ꯫ ꯍꯥꯏꯔꯤꯕ ꯃꯐꯝ ꯑꯁꯤ ꯃꯤ ꯀꯌꯥ ꯄꯥꯛꯅ ꯆꯪꯅꯗꯦ꯫ ꯅꯤꯡꯊꯧꯒꯤ ꯃꯅꯥꯏ ꯑꯣꯏꯕ ꯅꯨꯄꯥ ꯑꯃꯈꯛ ꯍꯥꯏꯔꯤꯕ ꯂꯝꯕꯤ ꯑꯁꯣꯝꯗ ꯆꯠꯂꯝꯃꯤ꯫ ꯃꯈꯣꯡ ꯊꯥꯡꯗꯨꯅ ꯑꯁꯨꯝ ꯆꯠꯂꯝꯃꯤ꯫ ꯍꯥꯏꯐꯦꯠ ꯑꯀꯣꯏꯕꯗꯨ ꯌꯦꯡꯉꯤ꯫ ꯃꯤ ꯂꯩꯅꯗꯕ ꯀꯥ ꯀꯌꯥ ꯑꯃꯁꯨ ꯄꯔꯦꯡ ꯁꯥꯅ ꯂꯩꯈ꯭ꯔꯤ꯫ ꯅꯨꯄꯥꯁꯤꯅ ꯏꯈꯪ ꯈꯪꯍꯧꯗꯅ ꯀꯔꯤꯒꯨꯝꯕ ꯁꯣꯟꯊꯥꯡꯅꯕ ꯈꯣꯟꯖꯦꯜ ꯑꯃ ꯇꯥꯔꯛꯂꯝꯃꯤ꯫ ꯆꯞ ꯂꯦꯞꯇꯨꯅ, ꯀꯔꯤꯅꯣ ꯍꯧꯖꯤꯛꯀꯤ ꯈꯣꯟꯖꯦꯜ ꯑꯗꯨꯕꯨ? ꯀꯅꯥꯅꯣ? ꯍꯟꯅ ꯑꯃꯨꯛ ꯌꯦꯡꯉꯤ ꯁꯛꯍꯦꯟꯕꯤ꯫ ꯃꯥꯗꯤ ꯀꯥ ꯃꯅꯨꯡ ꯑꯗꯨꯗ ꯃꯊꯟꯇ ꯋꯥ ꯉꯥꯡꯗꯨꯅ ꯂꯩꯔꯤ꯫ ꯅꯨꯄꯥꯗꯨꯅ, ꯈꯣꯟꯖꯦꯜꯁꯤ ꯁꯤꯒꯤ ꯀꯥꯁꯤꯗꯒꯤꯅꯤ꯫ ꯃꯐꯝ ꯁꯣꯝꯁꯤ ꯀꯅꯥꯝꯇ ꯂꯩꯅꯗꯕꯅꯤ꯫ ꯑꯗꯨꯒ ꯃꯇꯧ ꯀꯔꯝꯅ ꯃꯍꯥꯛꯅ ꯂꯩꯔꯤꯕ? ꯃꯍꯥꯛ ꯍꯨꯔꯥꯟ ꯃꯤꯁꯛ ꯁꯣꯏꯗ ꯑꯣꯏꯒꯅꯤ꯫ ꯃꯤꯁꯛꯁꯤ ꯀꯅꯥꯅꯣ ꯍꯥꯏꯕ ꯑꯩ ꯈꯪꯗꯣꯛꯇꯕ ꯌꯥꯗꯦ꯫ ꯅꯨꯄꯥꯁꯤꯅ ꯊꯣꯡꯗꯨ ꯊꯤꯜꯂꯤ꯫ ꯊꯣꯡꯗꯨ ꯃꯅꯨꯡꯗ ꯂꯣꯟꯁꯤꯜꯂꯤ꯫ ꯑꯇꯩ ꯂꯩꯔꯤꯕ ꯊꯣꯡꯁꯤꯡ ꯑꯗꯨꯗꯤ ꯃꯄꯥꯟꯗ ꯑꯣꯏꯅ ꯂꯣꯏꯅ ꯂꯣꯜꯂꯤ꯫ ꯃꯁꯤꯅ
ꯀꯥꯁꯤꯒꯤ ꯃꯅꯨꯡꯗ ꯃꯤ ꯑꯃ ꯂꯩꯔꯦ ꯍꯥꯏꯕꯁꯤ ꯏꯔꯥꯏ ꯂꯥꯏꯅ ꯈꯪꯕ ꯉꯝꯃꯤ ꯊꯣꯡꯗꯨ ꯊꯤꯟꯗꯨꯅ ꯃꯍꯥꯛꯅ ꯍꯥꯏ ꯍꯩ ꯊꯣꯡꯁꯤ ꯍꯥꯡꯗꯣ ꯀꯥꯁꯤ ꯂꯩꯔꯤꯕ ꯅꯪ ꯀꯅꯥꯅꯣ ꯑꯩ ꯅꯤꯡꯊꯧꯒꯤ ꯃꯅꯥꯏꯅꯤ ꯊꯣꯡꯁꯤ ꯊꯨꯅ ꯍꯥꯡꯗꯣ ꯑꯗꯨ ꯅꯠꯇ꯭ꯔꯕꯗꯤ ꯅꯤꯡꯊꯧꯗ ꯑꯩꯅ ꯁꯣꯏꯗꯅ ꯇꯥꯛꯊꯣꯛꯀꯅꯤ ꯃꯍꯥꯛꯅ ꯁꯨꯃꯥꯏꯅ ꯍꯥꯏꯔꯕꯗ ꯀꯥ ꯃꯅꯨꯡꯗ ꯂꯩꯔꯤꯕ ꯁꯛꯍꯦꯟꯕꯤꯗꯤ ꯁ꯭ꯋꯥꯏ ꯂꯥꯎꯏ ꯃꯍꯥꯛ ꯄꯥꯈꯠꯂꯛꯏ ꯃꯊꯟꯇ ꯍꯥꯏꯖꯩ ꯑꯩꯅ ꯀꯥ ꯃꯅꯨꯡꯁꯤ ꯂꯩꯔꯤꯕꯁꯤꯕꯣ ꯃꯤꯅ ꯈꯪꯈ꯭ꯔꯕ ꯖꯥꯠꯂꯥ ꯑꯩ ꯀꯃꯥꯏꯅ ꯇꯧꯅꯤ ꯃꯈ꯭ꯋꯥꯡꯗ ꯃꯥꯒꯤ ꯊꯥꯡ ꯃꯆꯥ ꯑꯃꯗꯤ ꯌꯦꯞꯂꯤ ꯅꯨꯄꯥꯗꯨꯅ ꯑꯃꯨꯛꯀ ꯍꯩ ꯑꯩꯅ ꯀꯧꯔꯤꯕꯁꯤ ꯇꯥꯗꯕ꯭ꯔꯥ ꯊꯣꯡꯁꯤ ꯊꯨꯅ ꯍꯥꯡꯗꯣ ꯑꯁꯤ ꯍꯥꯏꯗꯨꯅ ꯃꯈꯥ ꯇꯥꯅ ꯀꯣꯛ ꯊꯤꯜꯂꯤ ꯁꯛꯍꯦꯟꯕꯤ ꯄꯥꯈꯠꯄꯅ ꯂꯣꯏꯔꯦ ꯍꯥꯡꯗꯣꯛꯇ꯭ꯔꯕꯗꯤ ꯌꯥꯔꯣꯏ ꯈꯟꯗꯨꯅ ꯃꯍꯥꯛ ꯍꯧꯒꯠꯇꯨꯅ ꯑꯧ ꯍꯥꯡꯗꯣꯛꯆꯔꯒꯦ ꯅꯨꯄꯥꯗꯨꯅ ꯍꯥꯏꯖꯩ ꯑꯣꯏ ꯅꯨꯄꯤꯅꯤꯅꯦ ꯁꯛꯍꯦꯟꯕꯤ ꯊꯣꯡꯗꯨ ꯇꯞꯅ ꯍꯥꯡꯗꯣꯛꯏ ꯀꯥꯗꯨ ꯏꯃꯝꯁꯨ ꯃꯝꯃꯤ ꯅꯨꯄꯥꯗꯨꯅ ꯁꯛꯍꯦꯟꯕꯤꯒꯤ ꯃꯁꯛ ꯐꯖꯔꯕ ꯁꯛꯇꯝ ꯑꯗꯨꯕꯨ ꯍꯦꯛ ꯎꯔꯨꯔꯤ ꯃꯄꯨꯛꯅꯤꯡ ꯑꯗꯨꯅ ꯅꯨꯄꯤꯗꯨꯕꯨ ꯍꯦꯛ ꯎꯔꯨꯕꯗ ꯄꯥꯝꯂꯨꯔꯤ ꯅꯨꯄꯥꯗꯨ ꯃꯃꯤꯠꯇꯨꯅ ꯃꯨꯟꯅ ꯌꯦꯡꯗꯨꯅ ꯀꯥꯗꯨꯗ ꯆꯪꯁꯤꯜꯂꯤ ꯁꯛꯍꯦꯟꯕꯤ ꯅꯨꯄꯥꯗꯨꯒꯤ ꯃꯇꯧꯗꯨꯗ ꯃꯅꯤꯡ ꯍꯜꯂꯤ ꯃꯍꯥꯛꯅ ꯍꯥꯏ ꯀꯩꯅꯣ ꯇꯧꯕꯤꯔꯤꯁꯤꯕꯣ ꯊꯣꯛꯄꯤꯈ꯭ꯔꯣ ꯅꯪ ꯀꯅꯥꯅꯣ ꯅꯪꯕꯨ ꯀꯅꯥꯅꯣ ꯃꯗꯨ ꯍꯪꯕꯒꯤ ꯅꯪꯒꯤ ꯀꯔꯤ ꯅꯊꯧ ꯂꯩ ꯅꯪ ꯁꯛꯂꯣꯠꯄ ꯃꯤ ꯑꯃ ꯁꯣꯏꯗ ꯑꯣꯏꯒꯅꯤ ꯑꯩꯗꯤ ꯁꯛꯂꯣꯠꯇꯦ ꯃꯐꯝ ꯑꯁꯤꯗ ꯀꯅꯥꯁꯨ ꯂꯩꯕ ꯌꯥꯗꯦ ꯑꯗꯨꯒ ꯅꯪꯅ ꯃꯇꯧ ꯀꯔꯝ ꯂꯩꯔꯝꯂꯤꯕ ꯃꯗꯨ ꯍꯪꯕꯒꯤ ꯅꯪꯒꯤ ꯅꯊꯧ ꯂꯩꯇꯦ ꯅꯪꯗꯤ ꯅꯁꯛꯁꯨ ꯐꯖꯩ ꯑꯩꯒꯤ ꯃꯤꯠꯅ ꯍꯦꯛ ꯎꯕꯗꯁꯨ ꯄꯥꯝꯕ ꯄꯣꯛꯈ꯭ꯔꯦ ꯍꯩ ꯇꯥꯅꯤꯡꯗꯦ ꯌꯥꯝꯅ ꯊꯨꯅ ꯃꯄꯥꯟꯗ ꯊꯣꯛꯈ꯭ꯔꯣ ꯀꯩꯒꯤꯅꯣ ꯅꯪ ꯑꯗꯨꯝ ꯆꯠꯊꯣꯛꯂꯤꯕꯗꯨꯕꯣ ꯁꯛꯍꯦꯟꯕꯤ ꯅꯨꯄꯥꯗꯨꯒꯤ ꯃꯇꯧꯗꯨ ꯀꯔꯤꯅꯣ ꯍꯥꯏꯕ ꯃꯍꯥꯛ ꯈꯪꯂꯤ ꯃꯈꯨꯠ ꯌꯦꯠ ꯑꯗꯨꯅ ꯃꯈ꯭ꯋꯥꯡꯗ ꯌꯦꯞꯂꯤꯕ ꯊꯥꯡ ꯑꯗꯨ ꯇꯞꯅ ꯁꯠꯇꯣꯛꯏ ꯑꯗꯨꯒ ꯅꯨꯄꯥꯗꯨ ꯊꯤꯟꯒꯦ ꯇꯧꯏ ꯃꯗꯨ ꯅꯨꯄꯥꯗꯨꯅ ꯐꯠ ꯊꯩꯗꯣꯛꯈꯤꯕꯅ ꯍꯥꯟꯈ꯭ꯔꯦ ꯑꯩꯉꯣꯟꯗꯒꯁꯤ ꯊꯥꯡꯅ ꯊꯤꯡꯒꯦ ꯀꯩ ꯇꯧꯕ ꯅꯪ ꯉꯁꯤꯗꯤ ꯑꯁꯤ ꯍꯥꯏꯗꯨꯅ ꯅꯨꯄꯤꯗꯨꯒꯤ ꯃꯈꯨꯠꯇꯨ ꯇꯥꯞ ꯄꯥꯏꯗꯨꯅ ꯍꯥꯏꯐꯦꯠ ꯂꯩꯊꯣꯛꯏ ꯊꯥꯡꯁꯤ ꯊꯨꯅ ꯊꯥꯗꯣꯛ ꯊꯥꯡꯁꯤ ꯊꯥꯗꯣꯛ ꯑꯗꯨꯝꯅ ꯃꯥꯅ ꯃꯈꯨꯠ ꯂꯩꯊꯦꯛꯄꯗꯨꯗ ꯁꯛꯍꯦꯟꯕꯤ ꯃꯥꯒꯤ ꯃꯈꯨꯠꯇ ꯄꯥꯏꯔꯝꯕ ꯊꯥꯡꯗꯨ ꯂꯩꯕꯥꯛ ꯃꯈꯥꯗ ꯇꯥꯈꯤꯔꯝꯃꯤ ꯅꯨꯄꯥꯗꯨꯅ ꯃꯈꯣꯜ ꯈꯔ ꯋꯥꯡꯂꯞꯅ ꯅꯪ ꯀꯅꯥꯅꯣ ꯍꯥꯏꯌꯣ ꯅꯪꯒꯤ ꯑꯁꯦꯡꯕ ꯁꯛꯇꯝ ꯇꯥꯛꯑꯣ ꯑꯩꯅ ꯀꯔꯤꯒꯤ ꯑꯩꯒꯤ ꯑꯁꯦꯡꯕ ꯁꯛꯇꯝꯕꯨ ꯅꯪꯉꯣꯟꯗ ꯍꯥꯏꯒꯗꯧꯔꯤꯕ ꯑꯗꯨꯗꯤ ꯅꯪ ꯍꯧꯖꯤꯛ ꯑꯩꯅ ꯍꯥꯠꯄ ꯇꯥꯔꯦ ꯑꯁꯤ ꯍꯥꯏꯗꯨꯅ ꯃꯈꯨꯠ ꯑꯅꯤꯗꯨꯅ ꯅꯨꯄꯤꯗꯨꯒꯤ ꯃꯈꯨꯠꯇ ꯆꯦꯠꯅ ꯄꯥꯏꯈ꯭ꯔꯦ ꯁꯛꯍꯦꯟꯕꯤꯅ ꯅꯨꯄꯥꯗꯨꯒꯤ ꯃꯈꯨꯠꯇꯒꯤ ꯅꯥꯟꯊꯣꯛꯅꯕ ꯀꯟꯅ ꯍꯣꯠꯅꯩ ꯑꯗꯨꯕꯨ ꯅꯥꯟꯊꯣꯛꯄ ꯉꯝꯗ꯭ꯔꯦ ꯅꯨꯄꯥꯗꯨ ꯃꯥꯒꯤ ꯃꯈ꯭ꯋꯥꯡꯗ ꯌꯦꯞꯄ ꯊꯥꯡꯗꯨ ꯁꯠꯇꯣꯛꯇꯨꯅ ꯅꯨꯄꯤꯗꯨꯗ ꯊꯤꯟꯅꯕ ꯍꯣꯠꯅꯔꯛꯏ ꯃꯍꯥꯛꯅ ꯊꯤꯟꯒꯦ ꯍꯥꯏꯅ ꯍꯦꯛ ꯇꯧꯕꯒ ꯏꯈꯪ ꯈꯪꯍꯧꯗꯅ ꯅꯨꯄꯤꯗꯨ ꯍꯧꯗꯣꯡ ꯑꯃ ꯑꯣꯟꯊꯣꯛꯈꯤꯔꯝꯃꯤ ꯃꯇꯧꯗꯨꯗ ꯃꯍꯥꯛ ꯏꯪꯉꯛꯂꯝꯃꯤ ꯁꯛꯍꯦꯟꯕꯤꯅ ꯑꯣꯟꯕ ꯍꯧꯗꯣꯡ ꯑꯗꯨꯅ ꯅꯨꯄꯥꯗꯨꯗ ꯐꯟ ꯆꯣꯡꯁꯤꯟꯗꯨꯅ ꯃꯥꯏ ꯃꯃꯤꯠꯇꯨꯗ ꯈꯨꯖꯤꯟꯅ ꯄꯪꯈꯣꯠꯇ ꯈꯣꯠꯂꯝꯃꯤ ꯃꯌꯥꯅꯁꯨ ꯆꯤꯛꯂꯝꯃꯤ ꯑꯗꯨꯝꯅ ꯇꯧꯔꯕꯗ ꯃꯥꯅ ꯅꯨꯄꯥꯗꯨꯕꯨ ꯀꯥꯗꯨꯒꯤ ꯃꯅꯨꯡꯗ ꯍꯥꯠꯇꯣꯛꯂꯝꯃꯤ ꯍꯧꯗꯣꯡ ꯑꯣꯟꯗꯨꯅ ꯃꯍꯥꯛ ꯀꯥꯗꯨꯒꯤ ꯊꯣꯛꯂꯛꯏ ꯅꯨꯄꯥꯗꯨꯗꯤ ꯀꯥꯗꯨꯒꯤ ꯃꯅꯨꯡꯗ ꯁꯤꯗꯨꯅ ꯑꯗꯨꯃꯛ ꯂꯩꯍꯧꯔꯦ ꯍꯧꯗꯣꯡꯗꯨ ꯀꯣꯅꯨꯡꯒꯤ ꯃꯅꯨꯡꯗꯨꯗ ꯐꯥꯎꯗꯨꯅ ꯆꯠꯂꯝꯃꯤ ꯅꯤꯡꯊꯧꯒꯤ ꯃꯅꯥꯏ ꯑꯃꯅ ꯀꯣꯅꯨꯡ ꯃꯅꯨꯡꯗ ꯍꯧꯗꯣꯡ ꯑꯃ ꯆꯠꯂꯤꯕꯗꯨ ꯍꯦꯛ ꯎꯔꯗꯨꯅ ꯍꯧꯗꯣꯡꯅꯤꯅꯦ ꯀꯅꯥꯅ ꯀꯣꯅꯨꯡ ꯃꯅꯨꯡ ꯑꯁꯤꯗ ꯍꯧꯗꯣꯡ ꯆꯪꯕ ꯌꯥꯏ ꯁꯤꯅꯦꯍꯦ ꯆꯠꯂꯨꯅꯦꯍꯦ ꯑꯁꯣꯝꯅ ꯁꯨꯝ ꯆꯪꯈ꯭ꯔꯦꯅꯦ ꯏꯅꯤꯡꯊꯧꯅ ꯎꯔꯕꯗꯤ ꯃꯩ ꯍꯧꯅ ꯁꯥꯎꯕ ꯇꯥꯔꯦ ꯑꯩꯈꯣꯏ ꯃꯌꯥꯝ ꯂꯩꯔꯒ ꯀꯣꯅꯨꯡ ꯃꯅꯨꯡꯗ ꯍꯧꯗꯣꯡ ꯆꯪꯍꯜꯂꯤ ꯍꯥꯏꯗꯨꯅ ꯃꯇꯥꯎ ꯑꯃꯕꯨ ꯀꯧꯗꯨꯅ ꯍꯥꯏ ꯏꯇꯥꯎ ꯍꯧꯗꯣꯡ ꯑꯃ ꯆꯪꯈ꯭ꯔꯦꯅꯦ ꯑꯁꯣꯝꯅ ꯆꯠꯈ꯭ꯔꯦ ꯍꯧꯗꯣꯡ ꯍꯥꯏꯕ ꯑꯃꯨꯛꯇ ꯇꯥꯟꯊꯣꯛꯂꯨꯁꯤ ꯂꯥꯛꯑꯣ ꯃꯈꯣꯏ ꯑꯅꯤꯅ ꯍꯧꯗꯣꯡꯗꯨꯒꯤ ꯃꯇꯨꯡ ꯏꯜꯂꯝꯃꯤ ꯀꯗꯣꯝꯗ ꯆꯠꯈ꯭ꯔꯦ ꯍꯧꯖꯤꯛꯇ ꯁꯣꯝꯗ ꯆꯠꯈꯤꯕꯅꯤꯅꯦ ꯂꯩꯇ꯭ꯔꯗꯤ ꯏꯇꯥꯎ ꯊꯤꯔꯔꯣꯏꯁꯤ ꯁꯣꯝꯗ ꯆꯪꯈꯤꯕꯅꯤꯀꯣ ꯂꯩꯇ꯭ꯔꯕꯗꯨꯗ ꯃꯈꯣꯏ ꯑꯅꯤ ꯊꯤꯕ ꯇꯣꯛꯂꯤ ꯁꯣꯝꯗꯅ ꯃꯍꯥꯔꯥꯅꯤꯗꯨ ꯐꯃꯨꯡ ꯑꯗꯨꯗ ꯐꯝꯗꯨꯅ ꯐꯤ ꯃꯈꯜ ꯃꯈꯜ ꯄꯨꯊꯣꯛꯇꯨꯅ ꯏꯟꯗꯨꯅ ꯂꯩꯔꯝꯃꯤ ꯁꯤꯒꯤ ꯑꯉꯥꯡ ꯃꯆꯨꯒꯤ ꯐꯤ ꯑꯁꯤꯃꯗꯤ ꯑꯣꯟꯊꯣꯛꯅ ꯐꯖꯈ꯭ꯔꯦꯗ ꯍꯌꯦꯡ ꯏꯄꯨꯔꯣꯏꯕꯒ ꯀꯣꯏꯕ ꯆꯠꯄꯗ ꯏꯜꯂꯒꯦ ꯃꯌꯥꯝꯁꯤꯒꯤ ꯃꯔꯛꯇꯒꯤ ꯁꯤꯅ ꯏꯍꯦꯟ ꯍꯦꯜꯂꯤ ꯐꯖꯕ ꯐꯤꯗꯨ ꯌꯦꯡꯗꯨꯅ ꯅꯣꯛꯐꯦꯠ ꯇꯧꯖꯩ ꯍꯧꯗꯣꯡꯗꯨ ꯃꯍꯥꯔꯥꯅꯤꯒꯤ ꯀꯥꯗ ꯆꯪꯉꯛꯇꯨꯅ ꯂꯩꯔꯤ ꯂꯨꯅ ꯇꯨꯃꯤꯟꯅ ꯂꯩ ꯃꯍꯥꯔꯥꯅꯤꯅ ꯇꯧꯔꯤꯕꯗꯨꯕꯨ ꯃꯍꯥꯛ ꯇꯨꯃꯤꯟꯅ ꯌꯦꯡꯂꯤ ꯏꯈꯪ ꯈꯪꯍꯧꯗꯅ ꯐꯅꯦꯛ ꯆꯣꯡꯁꯤꯜꯂꯤ ꯃꯍꯥꯔꯥꯅꯤꯅ ꯌꯥꯝꯅ ꯄꯥꯝꯖꯕ ꯐꯤ ꯑꯗꯨꯕꯨ ꯈꯨꯖꯤꯟ ꯑꯗꯨꯅ ꯊꯤꯟꯗꯨꯅ ꯁꯦꯒꯥꯏꯔꯝꯃꯤ ꯃꯍꯥꯔꯥꯅꯤꯅ ꯂꯥꯎꯏ ꯍꯩ ꯍꯧꯗꯣꯡꯅꯦꯍꯦ ꯀꯗꯥꯏꯗꯒꯤ ꯍꯧꯗꯣꯡꯅꯣ ꯃꯁꯤꯕꯣ ꯍꯧꯗꯣꯡꯗꯨ ꯐꯠ ꯑꯃꯨꯛ ꯃꯥꯡꯈ꯭ꯔꯦ ꯀꯗꯣꯝ ꯆꯠꯈ꯭ꯔꯦ ꯍꯧꯖꯤꯛꯀꯤ ꯍꯧꯗꯣꯡꯗꯨꯕꯣ ꯃꯍꯥꯛ ꯀꯣꯌꯦꯡ ꯌꯦꯡꯉꯤ ꯃꯈꯨꯠꯇ ꯄꯥꯏꯔꯤꯕ ꯐꯤ ꯑꯗꯨꯗ ꯑꯃꯨꯛ ꯌꯦꯡꯂꯨꯏ ꯃꯗꯨꯗ ꯍꯧꯗꯣꯡꯅ ꯈꯣꯠꯈꯤꯕꯒꯤ ꯁꯦꯒꯥꯏꯔꯒ ꯂꯩꯔꯤꯕꯗꯨ ꯎꯔꯤ ꯑꯩꯅ ꯌꯥꯝꯅ ꯄꯥꯝꯖꯕ ꯐꯤ ꯑꯁꯤꯗꯤ ꯂꯣꯏꯅ ꯁꯦꯒꯥꯏꯔꯗꯅ ꯀꯃꯥꯏꯅ ꯇꯧꯅꯤ ꯁꯤꯗꯤ ꯑꯩ ꯌꯥꯝ ꯀꯞꯅꯤꯡꯉꯤꯗ ꯑꯩꯅꯗꯤ ꯍꯌꯦꯡ ꯀꯣꯏꯕ ꯆꯠꯄꯗ ꯏꯟꯒꯦ ꯍꯥꯏꯅ ꯇꯧꯔꯒ
ꯇꯥꯟꯖꯥꯁꯤꯗ ꯅꯤꯡꯊꯧ ꯂꯣꯌꯨꯝꯕꯗꯨ ꯃꯥꯒꯤ ꯅꯨꯄꯤꯒꯤ ꯀꯥꯗ ꯍꯦꯛ ꯆꯪꯂꯛꯂꯝꯃꯤ꯫ ꯃꯥꯒꯤ ꯅꯨꯄꯤꯅ ꯁꯛꯐꯝ ꯀꯥꯏꯅ ꯂꯩꯔꯝꯂꯤꯕꯗꯨ ꯎꯕꯗ ꯃꯍꯥꯛꯅ ꯍꯪꯉꯤ, "ꯅꯨꯄꯤ, ꯀꯩꯗꯧꯔꯒꯦ ꯅꯪꯅ ꯅꯃꯥꯏ ꯅꯃꯤꯠꯀ ꯁꯣꯛꯇꯣꯛꯇꯨꯅ ꯂꯩꯔꯤꯕꯗꯨꯕꯨ? ꯀꯔꯤ ꯋꯥꯠꯂꯕꯒꯦ ꯅꯪꯕꯨ?" ꯃꯍꯥꯔꯥꯅꯤꯅ ꯄꯥꯎ ꯇꯝꯃꯤ, "ꯍꯣ ꯃꯈꯣꯏ ꯄꯥꯕꯨꯡ, ꯇꯨ ꯑꯩꯒꯤ ꯐꯤꯁꯤ ꯌꯦꯡꯉꯣ." ꯅꯤꯡꯊꯧꯁꯨ ꯐꯤꯗꯨꯗ ꯍꯦꯛ ꯌꯦꯡꯉꯤ꯫ ꯐꯤꯗꯨꯅ ꯁꯦꯒꯥꯏꯔꯒ ꯂꯩꯔꯤꯕꯗꯨ ꯎꯔꯗꯨꯅ ꯍꯪꯉꯤ, "ꯑꯦ, ꯁꯦꯒꯥꯏꯔꯦꯅ? ꯀꯝꯗꯧꯅ ꯁꯦꯒꯥꯏꯔꯤꯕ ꯐꯤꯗꯨꯗꯤ?" "ꯐꯤꯁꯦ ꯑꯩꯅ ꯌꯥꯝꯅ ꯐꯖꯩ, ꯍꯌꯦꯡ ꯀꯣꯏꯕ ꯆꯠꯄꯗ ꯏꯟꯒꯦ ꯍꯥꯏꯅ ꯈꯟꯖꯕꯅꯤ꯫ ꯀꯗꯣꯝꯗꯒꯤꯅꯣ ꯈꯪꯍꯧꯗꯗꯅ ꯍꯧꯗꯣꯡ ꯑꯃ ꯐꯅꯦꯛꯇ ꯆꯣꯡꯁꯤꯜꯂꯛꯏ, ꯃꯈꯨꯠꯁꯤꯅ ꯑꯗꯨꯅꯅꯦ ꯈꯣꯠꯇꯨꯅ ꯁꯦꯒꯥꯏꯔꯝꯂꯤꯕ." "ꯍꯥ, ꯍꯧꯗꯣꯡꯅ? ꯁꯦꯡꯂꯕ꯭ꯔꯅꯦ?" "ꯑꯁꯦꯡꯕꯅꯦ꯫ ꯀꯣꯅꯨꯡ ꯃꯅꯨꯡ ꯑꯁꯤꯗꯕꯨ ꯀꯗꯣꯝꯗꯒꯤ ꯍꯧꯗꯣꯡꯅꯣ?" "ꯑꯩ ꯈꯪꯗꯦ, ꯑꯩ ꯌꯥꯝ ꯀꯞꯅꯤꯡꯉꯤꯗ ꯑꯩ." ꯅꯤꯡꯊꯧ ꯂꯣꯌꯨꯝꯕ ꯃꯄꯥꯟꯗ ꯄ꯭ꯔꯞ ꯊꯣꯛꯈ꯭ꯔꯤ꯫ ꯃꯥꯒꯤ ꯃꯅꯥꯏꯁꯤꯡꯗꯨ ꯀꯧꯔꯝꯃꯤ ꯑꯗꯨꯒ ꯋꯥ ꯍꯥꯏꯔꯝꯃꯤ, "ꯀꯣꯅꯨꯡ ꯃꯅꯨꯡ ꯑꯁꯤꯗ ꯍꯧꯗꯣꯡ ꯑꯃ ꯆꯪꯂꯦ꯫ ꯅꯈꯣꯏꯅ ꯍꯧꯗꯣꯡ ꯑꯗꯨꯕꯨ ꯐꯪꯅꯕ ꯊꯤꯔꯒ ꯍꯥꯠꯀꯗꯕꯅꯤ꯫ ꯍꯧꯗꯣꯡ ꯑꯗꯨꯅ ꯃꯍꯥꯔꯥꯅꯤꯒꯤ ꯐꯤꯁꯨ ꯁꯦꯒꯥꯏꯔꯝꯂꯦ." "ꯐꯒꯅꯤ ꯅꯤꯡꯊꯧ." ꯑꯁꯤ ꯍꯥꯏꯗꯨꯅ ꯃꯅꯥꯏꯁꯤꯡ ꯑꯗꯨꯅ ꯍꯧꯗꯣꯡ ꯊꯤꯕ ꯍꯧꯔꯝꯃꯤ꯫ ꯉꯁꯥꯏ ꯍꯧꯗꯣꯡ ꯎꯈꯤꯕ ꯅꯨꯄꯥꯗꯨꯅ ꯍꯥꯏ, "ꯑꯩꯗꯤ ꯉꯁꯥꯏꯅ ꯁꯤ ꯍꯥꯏꯔꯛꯂꯤ ꯍꯥꯏꯕꯁꯦ ꯈꯪꯂꯕꯅꯦꯕ꯫ ꯅꯪꯅ ꯍꯧꯗꯣꯡ ꯎꯈꯤ ꯍꯥꯏꯕꯗꯨꯕꯨ ꯀꯗꯣꯝꯗꯅꯣ? ꯁꯣꯝꯅ ꯆꯪꯈꯤꯕꯅꯤꯅꯦ." ꯃꯈꯣꯏꯁꯤꯡꯗꯨ ꯂꯝꯕꯤ ꯈꯥꯏꯗꯣꯛꯅꯗꯨꯅ ꯍꯧꯗꯣꯡ ꯊꯤꯔꯝꯃꯤ꯫ ꯃꯈꯣꯏ ꯑꯅꯤ ꯑꯃꯅ ꯀꯣꯅꯨꯡ ꯃꯅꯨꯡꯗꯨꯒꯤ ꯃꯤ ꯀꯌꯥ ꯆꯪꯅꯗꯕ ꯀꯥꯗꯨꯝꯅ ꯆꯠꯇꯨꯅ ꯊꯤꯔꯝꯃꯤ꯫ ꯑꯃꯅ ꯍꯥꯏ, "ꯏꯇꯥꯎ, ꯁꯣꯝꯗꯕꯨ ꯍꯧꯗꯣꯡ ꯂꯩꯔꯝꯒꯗ꯭ꯔꯅꯦ?" "ꯀꯅꯥꯅ ꯈꯪꯕꯅꯣꯗ? ꯂꯩꯔꯝꯗꯧ ꯃꯥꯟꯗꯦꯗ, ꯁꯣꯝꯗꯗꯤ ꯃꯤꯁꯨ ꯀꯅꯥꯝꯇ ꯂꯩꯇꯕꯅꯤ꯫ ꯍꯥꯏꯐꯦꯠ ꯆꯪꯂꯒ ꯌꯦꯡꯁꯤ ꯇꯧꯕꯅꯤ, ꯀꯩꯗꯧꯔꯒꯦ?" ꯃꯈꯣꯏ ꯑꯅꯤꯅ ꯈꯔ ꯂꯥꯛꯄꯒ ꯀꯥ ꯑꯃꯒꯤ ꯊꯣꯡꯅ ꯍꯥꯡꯗꯨꯅ ꯂꯩꯔꯤꯕꯗꯨ ꯍꯦꯛ ꯎꯔꯦ꯫ ꯑꯃꯅ ꯏꯉꯛꯉꯛꯅ, "ꯑꯦ, ꯊꯣꯡꯁꯤ ꯍꯥꯡꯉꯤꯅꯦ꯫ ꯍꯣꯏꯅꯦ, ꯀꯅꯥꯅ ꯍꯥꯡꯂꯝꯂꯤꯕ ꯖꯥꯠꯅꯣ? ꯃꯅꯨꯡꯗꯒ ꯃꯤ ꯆꯪꯗꯨ ꯂꯩꯕ ꯖꯥꯠꯂꯥ? ꯆꯪꯂꯒ ꯍꯦꯛꯇ ꯌꯦꯡꯉꯨꯁꯤ꯫ ꯊꯥꯡꯗꯣ ꯐꯖꯅ ꯄꯥꯏꯌꯨꯀꯣ ꯅꯪ." ꯑꯁꯨꯝꯅ ꯍꯥꯏꯅꯗꯨꯅ ꯃꯈꯣꯏ ꯑꯅꯤ ꯊꯣꯡ ꯍꯥꯡꯗꯨ ꯂꯩꯔꯤꯕ ꯀꯥꯗꯨꯗ ꯆꯪꯁꯤꯜꯂꯝꯃꯤ꯫ ꯀꯥꯗꯨ ꯆꯪꯁꯤꯟꯗꯨꯅ ꯌꯦꯡꯂꯨ ꯃꯇꯝꯗꯗꯤ ꯃꯈꯣꯏꯒꯤ ꯃꯇꯥꯎ ꯑꯃꯅ ꯁꯤꯗꯨꯅ ꯇꯥꯗꯨꯅ ꯂꯩꯔꯤꯕꯗꯨ ꯍꯦꯛ ꯎꯔꯦ꯫ "ꯑꯦ, ꯏꯇꯥꯎꯅꯤꯅꯦ, ꯀꯝꯗꯧꯔꯤꯕꯅꯣ ꯁꯤꯗꯤ?" ꯃꯇꯥꯎꯒꯤ ꯍꯛꯆꯥꯡ ꯑꯗꯨꯕꯨ ꯀꯣꯟꯗꯨꯅ, "ꯏꯇꯥꯎ, ꯀꯔꯤ ꯃꯇꯧꯅꯣ ꯅꯪꯅ ꯇꯧꯔꯝꯂꯤꯕꯁꯤꯕꯣ? ꯅꯪꯕꯨ ꯀꯅꯥꯅ ꯍꯥꯠꯄꯅꯣ?" ꯃꯥꯒꯤ ꯃꯥꯏꯊꯣꯡꯗꯨꯗ ꯃꯁꯥꯗꯨꯗ ꯃꯨꯟꯅ ꯌꯦꯡꯂꯨꯕꯗ ꯈꯨꯖꯤꯟꯒꯨꯝꯕꯅ ꯈꯣꯠꯄꯒꯤ ꯃꯌꯤ ꯃꯌꯥꯝ ꯑꯃ ꯇꯥꯗꯨꯅ ꯂꯩꯔꯤꯕꯗꯨ ꯎꯔꯗꯨꯅ ꯑꯃꯨꯛ ꯍꯥꯏꯅꯩ, "ꯏꯇꯥꯎ, ꯏꯌꯨꯅꯦ, ꯃꯥꯒꯤ ꯃꯥꯏꯊꯣꯡꯗ ꯇꯥꯔꯤꯕ ꯃꯌꯤꯁꯤꯡꯁꯦ. ꯃꯥꯒꯤꯁꯦ ꯍꯧꯗꯣꯡꯒꯨꯝꯕꯒꯤ ꯃꯈꯨꯠꯁꯤꯅ ꯈꯣꯠꯈꯤꯕ ꯁꯣꯏꯗꯅ ꯑꯣꯏꯒꯅꯤ꯫ ꯑꯗꯨꯗꯤ ꯀꯣꯅꯨꯡ ꯃꯅꯨꯡꯗ ꯍꯧꯗꯣꯡ ꯑꯃ ꯆꯪꯂꯤꯕꯁꯦ ꯌꯥꯝꯅ ꯐꯠꯇꯕ, ꯃꯤ ꯍꯥꯠꯄ ꯉꯝꯕ ꯍꯧꯗꯣꯡ ꯑꯃ ꯑꯣꯏꯕ ꯇꯥꯔꯦꯅꯦ꯫ ꯑꯩꯈꯣই ꯆꯦꯛꯁꯤꯟꯗꯕ ꯌꯥꯗꯦ꯫ ꯑꯗꯨꯅ ꯍꯧꯖꯤꯛꯃꯛ ꯄꯥꯎ ꯑꯁꯦ ꯏꯅꯤꯡꯊꯧꯗ ꯇꯝꯂꯨꯁꯤ." ꯃꯈꯣꯏ ꯑꯅꯤꯅ ꯍꯧꯗꯣꯡꯅ ꯃꯤ ꯍꯥꯠꯂꯝꯕꯒꯤ ꯄꯥꯎ ꯑꯗꯨꯕꯨ ꯅꯤꯡꯊꯧꯗ ꯇꯝꯂꯝꯃꯤ꯫ ꯅꯤꯡꯊꯧ ꯂꯣꯌꯨꯝꯕ ꯄꯥꯎꯗꯨ ꯊꯥꯖꯁꯤ ꯀꯗꯥꯏ ꯊꯥꯖꯔꯣꯏ ꯀꯗꯥꯏ ꯑꯣꯏꯔꯝꯃꯤ꯫ ꯑꯗꯨꯕꯨ ꯃꯥꯅ ꯍꯥꯏꯔꯤ, "ꯐꯔꯦ, ꯑꯃ ꯑꯣꯏꯒꯦꯔꯥ ꯑꯃ ꯑꯣꯏꯒꯦꯔꯥ, ꯍꯧꯗꯣꯡ ꯑꯗꯨ ꯐꯪꯅꯕ ꯊꯤꯕ, ꯑꯗꯨꯒ ꯐꯥꯕ, ꯑꯗꯨꯒ ꯍꯥꯠꯄ꯫ ꯍꯧꯗꯣꯡ ꯑꯗꯨ ꯍꯥꯠꯇꯕ ꯌꯥꯗꯦ." ꯃꯅꯥꯏ ꯃꯁꯦꯟ ꯃꯌꯥꯝ ꯑꯃ ꯊꯥꯗꯣꯛꯇꯨꯅ ꯍꯧꯗꯣꯡ ꯑꯗꯨ ꯐꯪꯅꯕ ꯀꯣꯅꯨꯡ ꯃꯅꯨꯡ ꯑꯗꯨꯗ ꯀꯣꯏꯊꯤ ꯊꯤꯔꯝꯃꯤ꯫ ꯀꯣꯅꯨꯡꯒꯤ ꯃꯄꯥꯜꯗ ꯂꯩꯕ ꯃꯤꯑꯣꯏꯁꯤꯡꯗꯤ ꯅꯤꯡꯊꯧꯒꯤ ꯃꯅꯥꯏ ꯃꯌꯥꯝ ꯑꯃ ꯃꯁꯤ ꯈꯨꯗꯤꯡꯗ ꯀꯔꯤꯒꯨꯝꯕ ꯑꯃ ꯀꯣꯏꯊꯤ ꯊꯤꯔꯤꯕꯗꯨꯕꯨ ꯎꯕꯗ ꯀꯔꯤꯅꯣ ꯍꯥꯏꯅ ꯈꯟꯅꯔꯝꯃꯤ꯫ ꯁꯣꯝꯗꯅ ꯁꯛꯍꯦꯟꯕꯤꯅ ꯑꯣꯟꯕ ꯍꯧꯗꯣꯡꯗꯨ ꯃꯁꯤ ꯑꯃꯗ ꯇꯨꯃꯤꯟꯅ ꯇꯥꯁꯤꯟꯗꯨ ꯂꯩꯔꯝꯃꯤ꯫ ꯃꯕꯨꯛꯅꯤꯡꯗꯅ ꯈꯜꯂꯤ, "ꯍꯧꯖꯤꯛ ꯃꯈꯣꯏ ꯃꯌꯥꯝ ꯆꯪꯗꯨꯅ ꯑꯩꯕꯨ ꯐꯥꯅꯕ ꯊꯤꯔꯔꯦ꯫ ꯑꯩ ꯊꯣꯛꯄ ꯌꯥꯗ꯭ꯔꯦ꯫ ꯀꯥꯁꯤꯟ ꯑꯁꯤꯗ ꯑꯩ ꯁꯨꯝ ꯂꯩꯔꯒꯦ꯫ ꯑꯗꯨꯒ ꯍꯣꯔꯦꯟ ꯃꯈꯣꯏ ꯂꯣꯏꯅ ꯇꯨꯝꯅꯈ꯭ꯔ ꯃꯇꯝ ꯑꯗꯨꯗ ꯅꯤꯡꯊꯧꯒꯤ ꯀꯥꯗ ꯆꯪꯗꯨꯅ ꯃꯥꯕꯨ ꯍꯦꯛꯇ ꯍꯥꯠꯂꯒꯦ." ꯃꯅꯥꯏ ꯅꯨꯄꯥ ꯃꯌꯥꯝ ꯆꯪꯗꯨꯅ ꯍꯧꯗꯣꯡ ꯑꯗꯨꯕꯨ ꯀꯣꯏꯊꯤ ꯊꯤꯔꯝꯃꯤ꯫ ꯑꯗꯨꯕꯨ ꯐꯪꯕ ꯀꯧꯕ ꯂꯩꯔꯝꯗꯦ꯫ ꯅꯨꯄꯥ ꯑꯃꯅ ꯍꯥꯏꯔꯛꯏ, "ꯍꯧꯗꯣꯡ ꯊꯤꯌꯨ ꯍꯥꯏꯔꯤꯁꯤꯕꯨ ꯑꯃꯨꯕ꯭ꯔꯥ ꯑꯉꯧꯕ꯭ꯔꯥꯁꯨ ꯈꯪꯗꯦ, ꯂꯨꯗꯧꯔꯤꯗ ꯇꯧꯔꯤꯁꯦ꯫ ꯍꯦꯔꯥ, ꯑꯃꯕꯨ ꯑꯣꯏꯔꯗꯤ ꯌꯥꯔꯁꯦ꯫ ꯉꯁꯤ ꯑꯩꯅ ꯁꯥꯎꯅꯤꯡꯉꯛꯇꯅ ꯌꯨꯝꯗ ꯀꯣꯛ ꯆꯠꯂꯨꯔꯒ ꯑꯩꯈꯣꯏꯒꯤ ꯍꯧꯗꯣꯡ ꯑꯃꯨꯕꯤꯗꯣ ꯃꯗꯨ ꯑꯣꯏꯅ ꯐꯥꯔ ꯄꯨꯔꯛꯀꯅꯤꯁꯦ." ꯋꯥꯐꯝꯁꯤꯗ ꯃꯈꯣꯏ ꯅꯣꯛꯏ꯫ ꯑꯃꯅ ꯈꯨꯝꯃꯤ, "ꯑꯗꯨꯝꯅ ꯇꯧꯕ ꯌꯥꯕ ꯖꯥꯠꯅꯤ, ꯃꯗꯨꯅ ꯐꯕ ꯖꯥꯠꯅꯦꯕ꯫ ꯆꯥꯎꯈ꯭ꯔꯕ ꯀꯣꯅꯨꯡꯁꯤꯗ ꯄꯤꯛꯈ꯭ꯔꯕ ꯍꯧꯗꯣꯡꯗꯨꯕꯨ ꯀꯔꯝꯅ ꯊꯤꯒꯗꯣꯏꯅꯣ? ꯑꯩꯈꯣꯏꯁꯦ ꯄꯨꯔꯥ ꯉꯥꯎꯕꯅꯦ ꯇꯥꯍꯜꯂꯤꯁꯤ ꯅꯤꯡꯊꯧꯁꯤꯅ꯫ ꯑꯩꯈꯣꯏ ꯃꯌꯥꯝꯅ ꯀꯣꯏꯊꯤ ꯊꯤꯕꯁꯤꯗ ꯍꯧꯗꯣꯡꯒ ꯀꯗꯥꯏ ꯌꯧꯔꯝꯃꯅꯤꯗ꯫ ꯍꯥꯏꯒꯨꯝꯂꯗꯅ ꯃꯥꯗꯤ ꯆꯠꯄꯨ ꯆꯠꯂꯝꯂꯅꯤꯅꯦ꯫ ꯑꯩꯀꯣ ꯃꯁꯤ ꯌꯨꯝꯗ ꯆꯪꯂꯒ ꯇꯨꯃꯤꯟꯅ ꯐꯝꯗꯨꯅ ꯍꯦꯛ ꯂꯩꯊꯣꯛꯄ, ꯐꯅꯕꯨ ꯋꯥꯔꯤ ꯇꯧꯔꯤꯁꯤ." ꯑꯁꯨꯝꯅ ꯃꯈꯣꯏꯁꯤꯡꯅ ꯋꯥꯔꯤ ꯁꯥꯟꯅꯗꯨꯅ ꯍꯧꯗꯣꯡ ꯑꯗꯨꯕꯨ ꯌꯥꯝꯅ ꯀꯟꯅ ꯊꯤꯔꯤ꯫ ꯃꯍꯥꯔꯥꯅꯤꯗꯤ ꯃꯊ꯭ꯋꯥꯏ ꯅꯨꯡꯉꯥꯏꯇꯅ ꯂꯩꯔꯤ꯫
ꯅꯤꯡꯊꯧꯅ ꯃꯥꯒꯤ ꯅꯨꯄꯤꯒꯤ ꯃꯄꯨꯛꯅꯤꯡ ꯑꯗꯨꯕꯨ ꯊꯦꯝꯖꯤꯜꯂꯤ꯫ ꯍꯧꯗꯣꯡꯗꯣ ꯍꯧꯖꯤꯛ ꯀꯟꯅ ꯊꯤꯔꯤ꯫ ꯃꯥꯕꯨ ꯍꯦꯛ ꯐꯪꯕꯒ ꯍꯦꯛꯇ ꯍꯥꯠꯂꯗꯕꯅꯤ꯫ ꯁꯤ ꯅꯪꯒꯤ ꯐꯖꯕ ꯐꯤ ꯑꯃ ꯀꯣꯛ ꯂꯩꯔꯒ ꯂꯣꯏꯔꯦ, ꯀꯩꯝ ꯈꯜꯂꯨꯔꯅꯨ꯫ ꯑꯩꯅ ꯌꯥꯝ ꯄꯥꯝꯖꯕ ꯐꯤꯅꯦ ꯍꯥꯏꯕ꯫ ꯍꯣꯏꯕ, ꯑꯩꯁꯨ ꯈꯪꯉꯦꯕ꯫ ꯑꯇꯣꯞꯄ ꯐꯖꯕ ꯑꯃ ꯑꯣꯏꯅ ꯂꯩꯔꯁꯦꯕ꯫ ꯅꯪ ꯆꯥꯛꯁꯨ ꯆꯥꯗ꯭ꯔꯤ, ꯈꯔ ꯆꯥꯊꯣꯛꯂꯔꯣ ꯂꯥꯛꯑꯣ꯫ ꯅꯤꯡꯊꯧꯅ ꯃꯥꯒꯤ ꯅꯨꯄꯤꯕꯨ ꯊꯦꯝꯖꯤꯟꯗꯨꯅ ꯆꯥꯛ ꯄꯤꯖꯔꯝꯃꯤ꯫ ꯑꯃꯨꯛ ꯈꯜꯂꯤ, ꯃꯈꯣꯏ ꯃꯌꯥꯝ ꯆꯪꯗꯨꯅ ꯃꯗꯨꯒꯤ ꯍꯧꯗꯣꯡꯗꯨ ꯊꯤꯈꯤꯕꯗꯨꯕꯨ ꯍꯧꯖꯤꯛ ꯐꯥꯎꯕ ꯐꯪꯗ꯭ꯔꯤꯕ ꯖꯥꯠꯂꯥ? ꯉꯥꯏꯍꯥꯛꯀꯤ ꯃꯇꯨꯡꯅꯤ ꯅꯤꯡꯊꯧ ꯂꯣꯌꯨꯝꯕ ꯃꯥꯒꯤ ꯀꯥꯗ ꯆꯪꯗꯨꯅ ꯐꯝꯖꯥꯎ ꯑꯗꯨꯗ ꯍꯤꯞꯊꯈ꯭ꯔꯦ ꯃꯍꯥꯛ꯫ ꯃꯃꯤꯠ ꯎꯏꯁꯤꯟꯗꯨꯅ ꯈ꯭ꯔꯣ ꯈ꯭ꯔꯣ ꯅꯥꯈꯣꯛꯇꯨꯅ ꯃꯍꯥꯛ ꯇꯨꯝꯈ꯭ꯔꯦ꯫ ꯍꯧꯗꯣꯡ ꯊꯤꯔꯝꯕ ꯃꯅꯥꯏꯁꯤꯡ ꯑꯗꯨꯁꯨ ꯍꯧꯗꯣꯡ ꯊꯤꯕꯗ ꯋꯥꯔꯗꯨꯅ ꯇꯣꯛꯅꯈ꯭ꯔꯦ꯫ ꯉꯝꯗ꯭ꯔꯦ, ꯇꯨꯝꯅꯤꯡꯕꯅꯦ, ꯑꯩ ꯇꯨꯝꯕ ꯆꯠꯂꯦ꯫ ꯑꯃꯅ ꯑꯃꯨꯛ ꯍꯥꯏꯔꯛꯏ, ꯑꯩꯁꯨ ꯇꯨꯝꯅꯤꯡꯂꯕꯅꯤ, ꯆꯠꯃꯤꯟꯅꯈ꯭ꯔꯁꯤ꯫ ꯃꯍꯩ ꯂꯣꯏꯅ ꯆꯠꯅꯈ꯭ꯔꯦ꯫ ꯉꯁꯥꯏꯗꯒꯤ ꯍꯧꯗꯣꯡ ꯊꯤꯕꯒꯤ ꯀꯣꯏꯔꯥꯡ ꯂꯥꯡꯂꯝꯕ ꯃꯐꯝꯗꯨ ꯍꯧꯖꯤꯛꯇꯤ ꯏꯪ ꯆꯤꯛꯈ꯭ꯔꯦ꯫ ꯀꯣꯅꯨꯡ ꯑꯗꯨꯗ ꯂꯩꯕ ꯃꯤꯑꯣꯏ ꯈꯨꯗꯤꯡꯃꯛ ꯍꯧꯖꯤꯛꯇꯤ ꯂꯣꯏꯅ ꯇꯨꯝꯅ ꯍꯤꯞꯅꯈ꯭ꯔꯦ꯫ ꯀꯅꯥꯝꯇꯒꯤ ꯈꯣꯟꯖꯦꯜ ꯇꯥꯈꯤꯗ꯭ꯔꯦ꯫ ꯃꯇꯝ ꯑꯁꯤꯗ ꯍꯧꯗꯣꯡ ꯑꯗꯨꯅ ꯀꯅꯥꯝꯇꯒꯤ ꯈꯣꯟꯖꯦꯜꯗꯤ ꯇꯥꯗ꯭ꯔꯤꯁꯦ, ꯑꯩꯈꯣꯏ ꯂꯣꯏꯅ ꯇꯨꯝꯅꯔꯝꯂꯅꯤ꯫ ꯑꯗꯨꯗꯤ ꯑꯩ ꯍꯧꯖꯤꯛ ꯆꯠꯂꯒꯦ, ꯑꯩꯒꯤ ꯊꯕꯛꯁꯦ ꯄꯥꯡꯊꯣꯛꯂꯒꯦ꯫ ꯑꯁꯨꯝꯅ ꯈꯜꯂꯗꯨꯅ ꯍꯧꯒꯠꯇꯨꯅ ꯃꯍꯥꯛ ꯅꯤꯡꯊꯧꯒꯤ ꯀꯥ ꯇꯝꯅ ꯆꯠꯂꯝꯃꯤ꯫ ꯃꯃꯤꯠ ꯑꯗꯨꯅ ꯀꯗꯣꯝꯅ ꯆꯪꯁꯤꯒꯦ ꯍꯥꯏꯅ ꯌꯦꯡꯂꯝꯃꯤ꯫ ꯂꯩꯔꯤꯕ ꯊꯣꯡ ꯑꯗꯨꯒꯤ ꯅꯥꯀꯜ ꯑꯅꯤꯗ ꯊꯣꯡꯉꯥꯛꯄ ꯅꯨꯄꯥ ꯑꯅꯤ ꯇꯨꯝꯗꯨ ꯂꯩꯔꯤ꯫ ꯑꯃꯨꯛ ꯈꯜꯂꯤ, ꯊꯣꯡꯉꯥꯛꯄ ꯅꯨꯄꯥ ꯑꯅꯤꯁꯤꯗꯤ ꯐꯖꯅ ꯇꯨꯝꯂꯒ ꯂꯩꯔꯤ, ꯑꯩ ꯍꯦꯛꯇ ꯆꯪꯁꯤꯜꯂꯒꯦꯗ꯫ ꯇꯞꯅ ꯆꯪꯁꯤꯜꯂꯝꯃꯤ꯫ ꯀꯥꯗꯨꯒꯤ ꯃꯅꯨꯡꯗ ꯆꯪꯁꯤꯟꯗꯨꯅ ꯌꯦꯡꯂꯨꯕꯗ ꯐꯃꯨꯡ ꯑꯗꯨꯗ ꯅꯤꯡꯊꯧ ꯂꯣꯌꯨꯝꯕꯅ ꯇꯨꯝꯗꯨꯅ ꯂꯩꯔꯤꯕꯗꯨ ꯃꯍꯥꯛ ꯎꯔꯤ꯫ ꯅꯪꯗꯤ ꯁꯤꯗ ꯅꯨꯡꯉꯥꯏꯅ ꯇꯨꯝꯂꯤꯕ ꯑꯣꯏꯔꯦ, ꯃꯤꯀꯨꯞ ꯑꯁꯤꯅ ꯅꯪꯒꯤ ꯑꯔꯣꯏꯕꯅꯤꯀꯣ꯫ ꯍꯧꯗꯣꯡ ꯑꯗꯨ ꯅꯤꯡꯊꯧꯗꯨ ꯇꯞꯅ ꯐꯟ ꯆꯣꯡꯁꯤꯜꯂꯤ, ꯑꯗꯨꯒ ꯃꯃꯥꯏ ꯃꯃꯤꯠ ꯑꯗꯨꯗ ꯈꯣꯠꯂꯝꯃꯤ꯫ ꯑꯗꯨꯝꯅ ꯇꯧꯕꯗꯨꯗ ꯅꯤꯡꯊꯧ ꯂꯣꯌꯨꯝꯕ ꯃꯤꯀꯞ ꯈꯪꯇꯣꯛ ꯊꯣꯛꯂꯛꯂꯝꯃꯤ꯫ ꯍꯩꯅꯦ, ꯀꯔꯤ ꯍꯧꯗꯣꯡꯅꯣ ꯃꯁꯤꯕꯣ? ꯏꯈꯪ ꯈꯪꯍꯧꯗꯅ ꯍꯧꯗꯣꯡ ꯑꯗꯨꯅ ꯅꯤꯡꯊꯧ ꯂꯣꯌꯨꯝꯕ ꯇꯝꯅ ꯐꯟ ꯆꯣꯡꯁꯤꯜꯂꯒ ꯁꯛꯌꯦꯟꯕꯤ ꯑꯣꯟꯊꯣꯔꯛꯂꯝꯃꯤ꯫ ꯑꯗꯨꯒ ꯃꯕꯨꯛꯇ ꯌꯦꯞꯄ ꯊꯥꯡꯗꯨ ꯁꯠꯇꯣꯛꯂꯒ ꯅꯤꯡꯊꯧꯒꯤ ꯃꯕꯨꯛ ꯑꯗꯨꯗ ꯊꯤꯜꯂꯝꯃꯤ꯫ ꯑꯃꯨꯛ ꯁꯠꯇꯣꯛꯇꯨꯅ ꯑꯃꯨꯛꯀꯁꯨ ꯊꯤꯜꯂꯝꯃꯤ꯫ ꯑꯁꯨꯝꯅ ꯇꯧꯔꯕꯗ ꯅꯤꯡꯊꯧ ꯂꯣꯌꯨꯝꯕ ꯈꯨꯗꯛ ꯑꯗꯨꯗ ꯁꯤꯔꯦ꯫ ꯁꯛꯌꯦꯟꯕꯤ ꯐꯠꯇ꯭ꯔꯕ ꯅꯤꯡꯊꯧ ꯑꯗꯨꯕꯨ ꯍꯥꯠꯄꯗ ꯃꯍꯥꯛ ꯌꯥꯝꯅ ꯍꯔꯥꯎꯖꯔꯦ꯫ ꯅꯪꯅ ꯑꯩꯒꯤ ꯏꯃꯥ ꯄꯥꯕ ꯑꯅꯤꯃꯛꯄꯨ ꯃꯤꯅꯨꯡꯁꯤ ꯂꯩꯇꯅ ꯍꯥꯠꯈꯤꯕꯒꯤ ꯂꯃꯟꯅꯦ ꯃꯁꯤ꯫ ꯃꯆꯥ ꯑꯩꯅ ꯑꯃꯨꯛ ꯈꯨꯝꯕꯅꯦ, ꯄꯨꯛꯆꯦꯜ ꯐꯠꯇꯕ ꯅꯪꯗꯤ ꯁꯤꯈꯤꯕꯅ ꯍꯦꯟꯅ ꯃꯇꯤꯛ ꯆꯥꯏ꯫ ꯁꯛꯍꯦꯟꯕꯤ ꯃꯥꯒꯤ ꯆꯨꯝꯅꯒꯤ ꯁꯛꯇꯝ ꯑꯗꯨꯗ ꯀꯥꯗꯨꯗꯒꯤ ꯊꯣꯛꯂꯛꯏ꯫ ꯊꯣꯡꯉꯛꯄ ꯃꯅꯥꯏ ꯑꯅꯤꯗꯨꯗꯤ ꯅꯤꯡꯉꯥꯏꯗꯅ ꯅꯥꯈꯣꯛꯇꯨꯅ ꯇꯨꯝꯗꯨꯅ ꯂꯩꯔꯤ꯫ ꯁꯛꯍꯦꯟꯕꯤ ꯃꯄꯥ ꯃꯃꯥ ꯑꯅꯤꯒꯤ ꯂꯃꯟ ꯈꯨꯝꯂꯕꯗ ꯃꯄꯥ ꯃꯃꯥ ꯑꯅꯤꯅ ꯊꯝꯕꯤꯔꯝꯕ ꯃꯜꯂꯕ ꯌꯨꯝ ꯑꯗꯨ ꯇꯝꯅ ꯃꯍꯥꯛ ꯆꯠꯈꯤꯔꯝꯃꯤ꯫ ꯊꯥꯏꯅ ꯃꯃꯥꯡꯉꯩꯗ ꯅꯨꯄꯤꯗ ꯌꯥꯝ ꯆꯣꯞꯆꯕ, ꯌꯥꯝꯅꯗꯤ ꯁꯤꯡꯕ ꯅꯨꯄꯥ ꯑꯃ ꯂꯩꯔꯝꯃꯤ꯫ ꯑꯗꯨꯕꯨ ꯅꯨꯄꯥ ꯑꯗꯨꯗꯤ ꯆꯥꯛꯅꯤꯕ ꯑꯣꯏꯔꯝꯃꯤ꯫ ꯅꯣꯡꯃ ꯆꯥꯛꯅꯤꯕ ꯅꯤꯄꯥꯗꯣ ꯂꯝꯕꯤꯗ ꯆꯥꯛ ꯅꯤꯕ ꯆꯠꯂꯤꯉꯩ ꯂꯩꯕꯥꯛ ꯑꯗꯨꯒꯤ ꯅꯤꯡꯊꯧ ꯍꯅꯨꯕ ꯑꯃ ꯂꯝꯕꯤꯗ ꯁꯒꯣꯜ ꯗꯣꯂꯥꯏ ꯇꯣꯡꯂꯒ ꯂꯥꯛꯂꯝꯃꯤ꯫ ꯅꯤꯡꯊꯧꯅ ꯂꯝꯕꯤꯗ ꯂꯥꯛꯄ ꯑꯗꯨꯗ ꯃꯐꯝ ꯑꯗꯨꯒꯤ ꯅꯨꯄꯤ ꯑꯉꯥꯡꯁꯤꯡ ꯍꯨꯞꯇꯅ ꯆꯦꯟꯁꯤꯟꯅꯔꯝꯃꯤ꯫ ꯃꯀꯣꯏ ꯑꯉꯧꯕ ꯆꯣꯝꯕ, ꯃꯁꯝꯅ ꯂꯨꯈꯝ ꯌꯧꯅ ꯁꯥꯡꯂꯒ ꯄꯣꯛ ꯉꯥꯛꯇ ꯍꯧꯕ, ꯑꯗꯨꯒ ꯃꯀꯣꯛꯇ ꯁꯅꯥꯒꯤ ꯂꯨꯍꯨꯞ ꯎꯞꯄ ꯅꯤꯡꯊꯧ ꯍꯅꯨꯕꯒꯤ ꯃꯑꯣꯡ ꯃꯇꯧꯗꯨ ꯎꯕꯗ ꯆꯥꯛꯅꯤꯕ ꯅꯨꯄꯥꯗꯣ ꯃꯥꯒꯤ ꯃꯁꯝ ꯑꯃꯗꯤ ꯃꯀꯣꯏꯁꯤꯡꯗꯨ ꯄꯥꯏꯔꯒ, ꯀꯗꯥꯏ ꯑꯩꯒꯤ ꯄꯨꯈꯝ ꯍꯥꯞꯄ ꯈꯥꯎꯗꯣ? ꯀꯣꯏꯔꯦꯡꯖꯥꯎꯗꯣ ꯃꯥꯒꯤ ꯈꯥꯎꯗ ꯌꯥꯎꯕ ꯄꯨꯈꯝꯗꯨ ꯂꯧꯊꯣꯛꯑꯒ ꯃꯁꯝ ꯃꯀꯣꯏꯗꯨ ꯄꯥꯏꯔꯒ ꯄꯨꯈꯝꯗ ꯌꯦꯡꯂꯒ, ꯅꯤꯄꯥ ꯑꯁꯤꯅ ꯅꯤꯡꯊꯧ ꯑꯣꯏꯕꯒꯤꯔ? ꯍꯅꯨꯔꯁꯨ ꯅꯨꯄꯤ ꯃꯌꯥꯝꯁꯤꯅ ꯌꯣꯝ ꯌꯣꯝꯗꯅ ꯆꯦꯟꯁꯤꯜꯂꯤꯁꯦ꯫ ꯍꯣꯏꯅꯦ, ꯃꯥꯅ ꯅꯤꯡꯊꯧ ꯑꯣꯏꯕꯒꯤꯅꯤꯅꯦ ꯅꯨꯄꯤ ꯃꯌꯥꯝꯁꯤꯅ ꯉꯥꯎꯅꯔꯤꯁꯦ꯫ ꯀꯣꯏꯔꯦꯡꯖꯥꯎꯗꯣ ꯅꯤꯡꯊꯧ ꯍꯅꯨꯕꯗꯨꯗ ꯌꯦꯡꯂꯤꯉꯩ ꯀꯣꯏꯔꯦꯡꯒꯤ ꯃꯅꯥꯛꯇ ꯁꯦꯟꯌꯦꯛ ꯄꯥꯏꯕ ꯃꯁꯛ ꯃꯇꯧ ꯌꯥꯝꯅ ꯐꯖꯕꯤ ꯅꯨꯄꯤ ꯑꯃ ꯆꯪꯂꯛꯏ꯫ ꯑꯗꯨꯒ ꯁꯦꯟꯌꯦꯛꯇꯣ ꯀꯣꯏꯔꯦꯡꯖꯥꯎꯅ ꯄꯥꯏꯔꯤꯕ ꯄꯨꯈꯝꯗꯨꯗ ꯀꯣꯔꯣꯡ ꯂꯥꯎꯅ ꯊꯥꯗꯩ꯫ ꯀꯣꯏꯔꯦꯡꯖꯥꯎꯗꯣ ꯈꯪꯄ꯭ꯔꯦꯛ ꯈꯪꯅ, ꯈꯪꯉꯦ, ꯏꯁ, ꯀꯅꯥꯅꯣ ꯃꯁꯛ ꯃꯇꯧ ꯑꯣꯟꯊꯣꯛꯅ ꯐꯖꯈ꯭ꯔꯦꯗ ꯅꯨꯄꯤꯁꯤꯗꯤ? ꯅꯨꯄꯤꯁꯤ ꯅꯤꯡꯊꯧꯁꯤꯒꯤ ꯃꯅꯥꯛꯇ ꯆꯦꯟꯁꯤꯜꯂꯒ ꯃꯈꯨꯠꯁꯦ ꯍꯥꯏꯈ꯭ꯔꯤꯅꯤ꯫ ꯑꯣ, ꯅꯤꯡꯊꯧꯒꯤ ꯃꯒꯨꯜꯁꯦ ꯑꯣꯟꯊꯣꯛꯅ ꯋꯥꯡꯈ꯭ꯔꯦꯗ꯫ ꯐꯖꯈ꯭ꯔꯕꯤ ꯅꯨꯄꯤꯁꯤꯅ ꯑꯩꯉꯣꯟꯗ ꯈꯪꯈꯩ ꯁꯦꯟꯌꯦꯛꯁꯦ ꯊꯥꯗꯔꯝꯂꯒ ꯍꯅꯨꯕꯁꯤꯗ ꯆꯣꯡꯗꯅ ꯃꯈꯨꯠ ꯍꯥꯏꯈ꯭ꯔꯕ꯫ ꯑꯣ, ꯅꯨꯄꯤꯗ ꯆꯣꯞꯄ ꯑꯩꯅ ꯇꯤꯟ ꯌꯣꯠꯂꯒ ꯂꯩꯍꯧꯔꯕ꯫ ꯀꯣꯏꯔꯦꯡꯖꯥꯎꯗꯣ ꯅꯤꯡꯊꯧꯗꯨꯗ ꯃꯨꯟꯅ ꯌꯦꯡꯂꯤ꯫ ꯅꯤꯡꯊꯧꯁꯨ ꯃꯥꯒꯤ ꯁꯒꯣꯜ ꯗꯣꯂꯥꯏꯗꯨꯗ ꯂꯦꯞꯂꯒ ꯃꯈꯨꯠ ꯍꯥꯏꯗꯨꯅ ꯆꯠꯂꯤ꯫ ꯅꯨꯄꯤ ꯑꯉꯥꯡꯁꯤꯡꯁꯨ ꯅꯤꯡꯊꯧꯒꯤ ꯗꯣꯂꯥꯏ ꯆꯤꯡꯂꯤꯕ ꯁꯒꯣꯜꯗꯨꯒꯤ ꯃꯃꯩꯁꯤꯡ ꯑꯗꯨ ꯆꯤꯡꯗꯨꯅ ꯅꯤꯡꯊꯧ ꯆꯠꯈꯤꯅꯨ ꯍꯥꯏꯗꯨꯅ ꯈꯥꯝꯕ ꯌꯥꯎꯅꯔꯤ꯫
Nong makoireng jaudo kaithel ani karakta saba pak jauraba nunggi thong amada chak niraga phamlingai ningthau hanubado amuk laklami. Ningthau hanubado ubada kaithel phambi singam sinarami. Ningthau na pak jauna phajaraba kaithel adugi mayaida lepaga ngasidi yamna nungai ai maramdi aina kaithel asida lakpada ima ibel singna aibu harau tayamna nungsina okbiba asigi aina ningthau oiringai manung matam basida aina aigi laibaki mafam amata sithadana chatlamgani laklamgani chakni ba koireng jautu matomta afaba ningthau ni karigumba aina nanggumba ningthau oiramlaba nupi lisingdagi tadana dik lolamgani he kari ningthau na laibak sigi mafam sinba thungna chatkani haiba adudi ai wakhal ama khalhauba yai khudong chaba amadi lahauba yai koireng jaudo magi kokta wakhal ama lakri hauzik koireng jauna khalibasi ningthau saba asini mafam amada chatlaga mafamda ningthau saraga nupi masing khangdana koiba asini aigi sakse ningthau ga chap manna semlagi samsiso angobu taisilagi koisisu taisilagi ningthau gi phi amadi manai masal sagoldi kadai degi logani oh ai wakal ama lakle ai ningthau ai biyarni ngasi dagi ai ningthau ai bahorabani koireng jaudo magi chakni ba apangba miyoi singdo tasin khomjin bahokre namidang do koireng jaudo magi chakni ba singdoga makhoi tumpham lekpham dawa khanari kana kana ningthau gi manai oiningi ha thuna hairo chakni ba mayam do ngakpana loinari maramdi chakni ba amana ningthau manai oiningdababu leiramgadra chakni ba khoiningna kariya ningthau gi manai heba aidi kari masugi lanmi gi fi setoiba thang ta so moina pidoro ai khoi ningthau gi manai gi phijol masu udribo khoining nangbo angang bangak ni setoise puknoina adudi aidi thangjau paini lanmi gi thangdo hoi nangi thangjau do hanam do buthoro thang saba hongna muzauna e lanmi gi thangbo thangjau na sadur haise koireng ja saduni kaino nung thakna ngakta thomaga saba yabrane yoti yotna kakadabane aduga thangde thangna sagadabani kaino puknoina koireng jaw da khudom bi thillaga ma haise thi chumi tawsa yoti yotna kakadabani thangdi thangna semgadabani aduga yompak ni yangadabani mayamda chumi hainari tolen kauba amana ining thawdi kari numita unagani aduga karigi damakta ining thawna anabulan mising kauribani tawbe itawsa handak ining thawna anabulan mi kaubagi maramse hauji ining thawgi arwanba lalong ama thawrang tawri itawbidi karam haina ining thawgi pawasi khangluriba arwanba pawbu lona tadradi phongna tagadro adugi isu lona taraklini hoini chummini arwanba pawdi lona tagadabni ko adudi ikhoisu lanmi se lona yawa taribra haitawbe khudingmak lona loina tawgadawribani itawsa aikhoina sizinnagadawriba khutlai fawba aronba ngakta oigadawribani mathi amata phongba yade itawsa o aikhoina sizinnagadaba khudingmak aronba loina oigadabani haiba aisu aronba oigadawribro mathi amata phongba yade ko itawsa fare hayengdo noi ningthau unaro ningthau du mafam sida lakani ado aidi ningthau na lakpada yaroklaroi ai busu ningthau na aronba lami ama oina aronba lambi amada aronba thabaki pakhon ama thagadawri maram asina ai ningthau gi manakta chatleko hayeng ayukdo ningthau do matamda lakani ningthau di karigi matomda lakadawri baita ihe aronba thabak oiradi ningthau silona matomda lakhum thokdro ha hoini chummini aronba thabakidi lona lakadabani ni ingthongdo fore adudi mayam hayeng ayu phawbade lona ingthongdo aikhoi puna ngairasi pangbada mapa leitraba chakni ba singdo koireng jauna sanaraga thamlamle namidang koireng jawdo magi hek lona chang isang ahau ba chafam ningthaugi mitam achauba ama saraga le ningthaugi mitam dogi nakanda sanglen ama sele
ꯀꯣꯏꯔꯦꯡꯖꯥꯎꯗꯨ ꯁꯪꯗꯨꯗ ꯐꯝꯂꯒ ꯏꯅꯤꯡꯊꯧꯒꯤ ꯃꯁꯝ ꯃꯀꯣꯏꯁꯤꯗꯤ ꯇꯤꯡꯊ꯭ꯔꯤꯛ ꯇꯤꯡꯉꯤ ꯑꯗꯨꯒ ꯑꯩꯒꯤ ꯁꯝ ꯀꯣꯏꯅ ꯄꯨꯡꯈꯣꯏ ꯈꯣꯏꯕ ꯁꯝꯁꯦ ꯀꯔꯝ ꯍꯥꯏꯅ ꯇꯤꯡꯍꯟꯒꯅꯤ ꯑꯣ ꯂꯩꯔꯦ ꯅꯨꯃꯤꯠ ꯈꯨꯗꯤꯡꯒꯤ ꯆꯕꯣꯟ ꯇꯩꯕ ꯇꯥꯔꯦ ꯁꯝ ꯀꯣꯏ ꯇꯤꯡꯅꯕ ꯑꯣ ꯅꯤꯡꯊꯧꯒꯤ ꯄꯤꯁꯨꯝꯁꯦ ꯈꯔ ꯊꯦꯛꯀꯠꯂꯒ ꯄꯤꯁꯨꯝꯁꯤꯁꯨ ꯃꯌꯥꯏ ꯊꯤꯒꯥꯡꯗ ꯇꯠꯂꯕ ꯑꯗꯨꯒ ꯃꯁꯝꯁꯤꯅ ꯌꯦꯠꯂꯣꯝꯗ ꯐꯩꯅ ꯏꯜꯂꯕ ꯑꯣ ꯐꯅ ꯍꯩꯅ ꯃꯥꯟꯅꯕ ꯁꯥꯔꯤꯅꯦ ꯅꯤꯡꯊꯧꯒꯤ ꯃꯤꯇꯝꯁꯦ ꯀꯗꯥꯏꯗ ꯂꯩꯈ꯭ꯔꯦ ꯑꯩꯒꯤ ꯂꯪꯇ꯭ꯔꯤꯛ ꯂꯪꯕ ꯄꯨꯈꯝꯗꯣ ꯀꯣꯏꯔꯦꯡꯖꯥꯎꯗꯣ ꯃꯥꯒꯤ ꯄꯨꯈꯝꯗꯨꯗ ꯌꯦꯡꯉꯒ ꯃꯥꯟꯕ꯭ꯔꯥ ꯌꯦꯡꯂꯛꯈꯤ ꯑꯗꯣ ꯑꯩꯒꯤ ꯀꯨꯆꯨꯁꯤꯗꯤ ꯐꯖꯅ ꯃꯝꯃꯦꯍꯦ ꯁꯨꯅꯨꯒ ꯌꯦꯡꯉꯒ ꯊꯤꯠꯂꯒ ꯇꯩꯕꯒꯤ ꯐꯤꯕꯝ ꯂꯥꯛꯇꯣꯏꯔꯁꯤꯕꯣ ꯃꯤꯀꯨꯞ 5-10ꯒꯤ ꯃꯇꯨꯡꯗꯅꯤ ꯀꯣꯏꯔꯦꯡꯖꯥꯎꯅ ꯃꯥꯒꯤ ꯄꯨꯈꯝꯗ ꯌꯦꯡꯂꯒ ꯅꯣꯛꯐꯦꯠ ꯇꯧꯔꯤꯕꯗꯣ ꯏꯍꯦ ꯆꯞ ꯃꯥꯟꯅꯔꯦ ꯀꯩꯅꯣꯁꯤꯗꯤ ꯃꯁꯛ ꯃꯇꯧ ꯐꯖꯕ ꯅꯤꯡꯊꯧ ꯍꯅꯨꯕꯗꯨꯒ ꯆꯞ ꯃꯥꯟꯅꯔꯦ ꯀꯣꯏꯔꯦꯡꯖꯥꯎꯗꯣ ꯈꯣꯟꯖꯦꯜ ꯍꯥꯏꯐꯦꯠ ꯆꯥꯎꯔꯞꯅ ꯅꯤꯡꯊꯧꯒꯤ ꯃꯑꯣꯡꯗ ꯀꯗꯥꯏ ꯑꯩꯒꯤ ꯊꯥꯡ ꯍꯥ ꯏꯍꯦ ꯁꯝ ꯀꯛꯅꯕ ꯀꯥꯇꯤ ꯍꯥꯏꯕꯅꯤ ꯀꯣꯏ ꯃꯇꯥꯏꯁꯤ ꯈꯔꯒ ꯀꯛꯂꯗꯤ ꯆꯞ ꯃꯥꯟꯅꯔꯅꯤ ꯅꯣꯡꯉꯥꯟꯕꯒ ꯀꯣꯏꯔꯦꯡꯖꯥꯎꯗꯣ ꯍꯥꯏꯕꯗꯤ ꯂꯩꯕꯥꯛꯀꯤ ꯅꯤꯡꯊꯧ ꯑꯣꯏꯈ꯭ꯔꯕ ꯀꯣꯏꯔꯦꯡꯖꯥꯎꯗꯣ ꯆꯥꯛꯅꯤꯕꯁꯤꯡꯒꯤ ꯂꯩꯐꯝꯗ ꯂꯥꯛꯂꯤ ꯑꯗꯨꯕꯨ ꯅꯤꯡꯊꯧꯒꯤ ꯁꯦꯠꯂꯤ ꯆꯥꯔꯛꯂꯤꯕ ꯐꯤꯔꯣꯜꯁꯤꯡꯗꯨꯗꯤ ꯆꯥꯛꯅꯤ ꯐꯤꯅꯤꯕꯅ ꯁꯦꯠꯀꯗꯕ ꯐꯤꯔꯣꯜ ꯉꯥꯛꯇ ꯁꯦꯠꯂꯒ ꯂꯥꯛꯄ ꯑꯗꯨꯗ ꯆꯥꯛꯅꯤꯕ ꯃꯨꯖꯥꯎꯅ ꯃꯌꯥꯝ ꯑꯥꯗ ꯂꯥꯛꯂꯤꯕꯁꯦ ꯏꯅꯤꯡꯊꯧ ꯅꯠꯇ꯭ꯔꯅꯦ ꯃꯥꯅꯤꯅꯦ ꯏꯅꯤꯡꯊꯧꯅꯤꯅꯦ ꯏꯅꯤꯡꯊꯧ ꯅꯠꯇꯦꯗ ꯅꯤꯡꯊꯧꯅ ꯑꯁꯨꯛ ꯃꯣꯠꯅ ꯂꯥꯛꯀꯗꯕ ꯅꯠꯇꯦ ꯄꯨꯛꯅꯣꯏꯅ ꯏꯅꯤꯡꯊꯧ ꯅꯠꯇ꯭ꯔꯅꯦ ꯃꯥꯅꯤꯅꯦ ꯏꯇꯥꯎ ꯅꯤꯡꯊꯧ ꯂꯥꯛꯏ ꯇꯨꯝꯐꯝ ꯆꯥꯐꯝꯁꯦ ꯅꯤꯡꯊꯤꯅ ꯑꯝꯇ ꯂꯣꯏꯁꯤꯜꯂꯨꯅꯤ ꯅꯣꯏꯕꯣ ꯍꯩ ꯈꯣꯏꯅꯤꯡ ꯐꯤꯔꯣꯜꯒꯗꯨ ꯀꯟꯊꯣꯔꯛꯀꯅꯨꯀꯣ ꯎꯐꯨꯜ ꯃꯅꯝ ꯉꯥꯛꯇ ꯉꯥꯏꯔꯅꯤ ꯏꯅꯤꯡꯊꯧꯁꯤꯗꯤ ꯃꯈꯣꯡꯅ ꯂꯥꯛꯏꯅ ꯉꯁꯤꯗꯤ ꯀꯩꯅꯣ ꯍꯦ ꯏꯇꯥꯎꯕꯤ ꯉꯔꯥꯡ ꯀꯣꯏꯔꯦꯡꯖꯥꯎꯅ ꯑꯔꯣꯟꯕ ꯂꯥꯂꯣꯡꯅꯤ ꯍꯥꯏꯔꯝꯃꯤꯗꯣ ꯀꯥꯎꯔꯕ ꯅꯪ ꯍꯥ ꯑꯣ ꯀꯥꯎꯏꯅꯦ ꯀꯥꯎꯗꯦ ꯅꯤꯡꯊꯧ ꯆꯪꯂꯛꯏ ꯁꯣꯝꯗ ꯅꯤꯡꯊꯧ ꯑꯣꯜꯂꯕ ꯀꯣꯏꯔꯦꯡꯖꯥꯎꯗꯣ ꯃꯣꯏ ꯃꯌꯥꯝꯒꯤ ꯃꯅꯥꯛꯇ ꯆꯪꯂꯛꯏ ꯑꯗꯨꯒ ꯅꯤꯡꯊꯧ ꯀꯣꯏꯔꯦꯡꯖꯥꯎꯅ ꯈꯣꯟꯖꯦꯜ ꯁꯦꯝꯂꯒ ꯑꯩꯒꯤ ꯂꯥꯟꯃꯤꯁꯥ ꯀꯔꯤꯅꯣ ꯑꯩꯒꯤ ꯈꯣꯟꯖꯦꯜꯁꯤꯗꯤ ꯑꯩꯕꯨ ꯅꯤꯡꯊꯧꯒꯤ ꯈꯣꯟꯖꯦꯜꯗꯤ ꯑꯃꯨꯛꯇ ꯐꯥꯎꯕ ꯇꯥꯗ꯭ꯔꯤꯅꯤ ꯄꯨꯛꯅꯣꯏꯅ ꯀꯔꯤꯅꯣꯅꯦ ꯅꯤꯡꯊꯧꯒꯤ ꯃꯈꯣꯜꯁꯦ ꯑꯩꯈꯣꯏꯒꯤ ꯀꯣꯏꯔꯦꯡꯖꯥꯎꯒꯤ ꯃꯈꯣꯜꯒ ꯃꯥꯟꯅꯈ꯭ꯔꯦꯗ ꯑꯗꯨꯒ ꯎꯃꯪ ꯃꯥꯟꯕ ꯃꯀꯣꯏꯁꯤꯡꯁꯤꯒꯤ ꯃꯔꯛꯇ ꯃꯃꯥꯏꯒ ꯃꯃꯤꯠꯀ ꯃꯆꯦꯠ ꯈꯔ ꯎꯔꯤꯁꯤꯁꯨ ꯅꯍꯥ ꯑꯣꯟꯊꯣꯛꯅ ꯃꯥꯟꯈ꯭ꯔꯦꯗ ꯍꯥꯏꯕꯗꯤ ꯅꯤꯡꯊꯧꯗꯤ ꯍꯅꯨꯔꯕꯅꯤ ꯃꯨꯖꯥꯎꯅ ꯍꯩ ꯂꯥꯞꯅ ꯎꯕꯒꯤ ꯍꯅꯨꯕ ꯃꯥꯟꯕ ꯑꯣꯏꯗꯣꯏꯅꯤ ꯍꯩꯁ ꯃꯀꯣꯏꯒꯁꯦ ꯂꯪꯇ꯭ꯔꯤꯛ ꯂꯪꯅ ꯐꯖꯔꯦꯗ ꯅꯤꯡꯊꯧꯁꯦ ꯍꯩ ꯃꯌꯥꯝ ꯏꯅꯤꯡꯊꯧꯁꯦ ꯑꯃꯨꯛꯇ ꯎꯃꯤꯟꯅꯁꯤ ꯀꯣꯏꯔꯦꯡꯖꯥꯎꯅ ꯅꯤꯡꯊꯧꯒꯤ ꯃꯑꯣꯡꯗ ꯈꯣꯟꯖꯦꯜ ꯁꯦꯝꯂꯒ ꯃꯐꯝꯁꯤꯔ ꯀꯣꯏꯔꯦꯡꯖꯥꯎꯒꯤ ꯆꯥꯛꯅꯤꯐꯝ ꯍꯥꯏꯗꯣ ꯃꯥꯅꯤ ꯑꯗꯣ ꯁꯣꯝꯕꯨ ꯏꯅꯤꯡꯊꯧ ꯅꯠꯇꯕ꯭ꯔꯥ ꯅꯤꯡꯊꯧꯅꯤ ꯀꯩꯅꯣ ꯑꯔꯣꯟꯕ ꯂꯥꯂꯣꯡ ꯑꯣꯏꯕꯅꯤꯅ ꯁꯛꯁꯤꯁꯨ ꯂꯣꯠꯂꯒ ꯂꯥꯛꯇꯕ ꯌꯥꯗ꯭ꯔꯦꯅꯦꯍꯦ ꯂꯥꯟꯃꯤꯁꯥ ꯈꯣꯏꯅꯤꯡꯅ ꯅꯤꯡꯊꯧ ꯍꯥꯏꯕꯁꯤꯗꯤ ꯁꯒꯣꯜ ꯇꯣꯡꯒꯗꯕꯅꯤ ꯀꯣꯛꯇ ꯂꯨꯍꯨꯞ ꯎꯞꯀꯗꯕꯅꯤ ꯑꯃꯗꯤ ꯅꯤꯡꯊꯧꯒꯤ ꯐꯤ ꯁꯦꯠꯀꯗꯕꯅꯤ ꯍꯩ ꯃꯥꯏ ꯈꯛꯇꯅꯤ ꯑꯩꯅ ꯂꯣꯠꯂꯛꯇ꯭ꯔꯤꯕꯁꯤ ꯑꯇꯩꯗꯤ ꯂꯣꯏꯅ ꯂꯣꯠꯂꯒ ꯂꯥꯛꯂꯕꯅꯤ ꯃꯣꯏ ꯃꯌꯥꯝꯗꯣ ꯀꯣꯏꯔꯦꯡꯖꯥꯎꯒꯤ ꯇꯨꯝꯐꯝꯗ ꯄꯨꯟꯅ ꯐꯝꯂꯤ ꯀꯣꯏꯔꯦꯡꯖꯥꯎꯅ ꯅꯤꯡꯊꯧ ꯁꯥꯔꯒ ꯃꯣꯏ ꯃꯌꯥꯝꯗ ꯍꯧꯖꯤꯛ ꯑꯩꯈꯣꯏ ꯑꯔꯣꯟꯕ ꯅꯤꯡꯊꯧ ꯑꯃꯗꯤ ꯂꯥꯟꯃꯤ ꯑꯣꯏꯔꯕꯅꯤꯅ ꯑꯔꯣꯟꯕ ꯊꯕꯛ ꯉꯥꯛꯇ ꯇꯧꯔꯗꯧꯅꯤ ꯅꯤꯡꯊꯧꯅ ꯇꯣꯡꯅꯕ ꯁꯒꯣꯜ ꯐꯤꯔꯣꯜ ꯂꯣꯏꯅ ꯂꯣꯟꯅ ꯍꯨꯔꯥꯜꯂꯗꯕꯅꯤ ꯅꯤꯡꯊꯧ ꯑꯃꯗꯤ ꯂꯥꯟꯃꯤꯁꯤꯡꯒꯤ ꯄꯣꯠꯂꯝꯁꯤꯡ ꯂꯣꯏꯅ ꯍꯨꯔꯥꯜꯂꯒ ꯁꯤꯖꯤꯟꯅꯒꯗꯕꯅꯤꯀꯣ ꯂꯥꯟꯃꯤꯁꯥ ꯅꯨꯃꯤꯠ 2-3ꯒꯤ ꯃꯇꯨꯡꯅꯤ ꯇꯣꯂꯦꯟ ꯈꯣꯏꯅꯤꯡ ꯃꯨꯖꯥꯎ ꯄꯨꯛꯅꯣꯏ ꯑꯃꯗꯤ ꯀꯣꯏꯔꯦꯡꯖꯥꯎ ꯃꯣꯏ ꯃꯔꯤꯗꯣ ꯅꯤꯡꯊꯧ ꯑꯃꯗꯤ ꯂꯥꯟꯃꯤꯁꯤꯡꯒꯤ ꯐꯤꯖꯣꯜꯗ ꯁꯒꯣꯜ 6ꯀꯤ ꯃꯅꯥꯛꯇ ꯂꯦꯞꯄꯒ ꯅꯤꯡꯊꯧ ꯀꯣꯏꯔꯦꯡꯖꯥꯎꯅ ꯂꯥꯟꯃꯤꯁꯥ ꯁꯒꯣꯜꯁꯤꯗꯤ ꯑꯃ ꯂꯦꯝꯃꯦꯅꯦ ꯀꯔꯝ ꯇꯧꯅꯤ ꯃꯨꯖꯥꯎꯅ ꯍꯣꯏꯅꯦ ꯏꯅꯤꯡꯊꯧ ꯂꯥꯟꯃꯤꯗꯤ ꯂꯝꯕꯥ ꯆꯥꯔꯦ ꯏꯅꯤꯡꯊꯧ ꯀꯣꯅꯨꯡꯗꯒꯤ ꯂꯥꯟꯃꯤ ꯑꯃꯠꯇꯒ ꯂꯧꯔꯨꯁꯤꯔꯥ ꯀꯣꯅꯨꯡꯗ ꯆꯪꯕ ꯌꯥꯗ꯭ꯔꯦ ꯍꯧꯖꯤꯛꯇꯤ ꯑꯔꯣꯟꯕ ꯃꯤ ꯉꯥꯛꯇ ꯑꯣꯏꯔꯕꯅꯤ ꯑꯩꯈꯣꯏ ꯍꯧꯖꯤꯛ ꯇꯣꯂꯦꯟꯅ ꯏꯅꯤꯡꯊꯧ ꯁꯦꯅꯥꯄꯇꯤꯗꯤ ꯀꯅꯥ ꯑꯣꯏꯍꯟꯒꯅꯤ ꯑꯗꯨꯗꯤ ꯁꯦꯅꯥꯄꯇꯤꯗꯣ ꯂꯝꯕꯤꯗꯒꯤ ꯆꯥꯛꯅꯤꯕ ꯑꯃ ꯍꯦꯛ ꯐꯥꯔꯒ ꯄꯨꯈ꯭ꯔꯁꯤ ꯁꯒꯣꯜ ꯑꯃ ꯂꯦꯝꯃꯤꯁꯤ
Masiso irunana lujathokpiyu aduga numidang phawbagi manungda manatonda thori loina lakadabani lanmisha maramdi aronba lalongnina numidang lona chatkadabani chayol amagi matongni moi mangado thawalam kauba ina kairak yamna khunba lam amada yauri nupida chopa koireng jawsu leibak asigi ningthau saraga yam nungaina leiri koireng do lam adugi ina khwaidagi khunba imung amada leiri yum adugi mapu maipa kauba miyoi amana koireng jawda ibungo ningthaugi apamba kusini ibungo na mafamsida tawgadori base chaningba tabiyu koiningba koibiyu apamba tawbiyu mai pakshana aidi lambu kharabu koithokningline haibadi aidi pakhangni do aduga aigi lanmi singsisu nupi fangdaba ngakta ai korino ne masigi ni thawsina nganglisibu aikhoi bu hek yonba manba wangangama hek yawrakli fani ining thawgi aningba apamba punnama thunganjagi hayengdagi lam asigi fajaraba mafamsing kumai harau tafamsing chatlaga lam asigi miyam singa unabiyu ining thawna lamdam asida lakpada lamdam asigi miyam pombana ining thawbu uningbana yengningbana ikhau langnarabani lanmi puknoina khoiningda masigi yumbu sisu wase onthokna kothana ngangkhreda itaw masu ningthawna mayumda leibasida haraujaribani adu ningthawna mafamsida laklibasibu kari aronba lalong amukta hangbanadi phatroi tawbe hoi aduni tawbi chaba koibagi lan oira jalo aikhoina laiba aronba lansibo numit phanadi yam silakle chara tuma tarukli base puk akang basisu nupi lakpa khuding subchin bada ware koireng jawdo magi lanmi mari duga maipak sanaga lamdam adugi thangten saba mafam amada ayuk aduda lakli koireng jawdo matomta masigi halsisu pharakni horen thangtel hayu sadi charaga kita tawbiyu tilliba miyam sida ningthawgi heisingu ulamu miyamgi puning sumhatlamu kaina haraklabadi karam tawba hera ningthau khudimak sari chara haini haibsu nate wana saba thangsing sidum yona sindoklaga lake moi mayamdo chawraba thangten safam mafam aduda changlakpada masak matau phajarabi nupi amakhak thang amaga tungoi amaga pairaga angang chama chani sari chara tamlaga leirambada ubada koireng jawdu nupiduda pungaw ngawrami tolen khoining mujaw puknoi su nupiduda pungaw ngawrami koireng jawdu nupiduda yenglaga masuk phaja sidi aroibini hai aidi pungaw ngawrido tu kasina chap yungli basina karigino heiba manakta sensilaga manga yungsilusirane aigi heijabi pukhamga thilaga senek ni bidu tawsilusira masi mangai aigi heijabi haibu thang ten sari sara tamlambi thaba tondo ningthau koireng lakpa ubada ining thawni ne ningthau khuramai paksana su yawrakline mafam sida ningthau lakpagi paudi aingonda hana yawrakadabani aduga ningthaugi lanmi singsina masak singsina chakni ba manba ngakta kamai tawri jano koireng jawsu thaba tonda munna yenglaga korino nupi asigi mityengsi aigi sam koidaga chabon paklaba jala natraga ningthauda masak munna khangba miyai oirajala samse pairaga yenglasira ibo kadai aigi pukham ihe ai su pukham mabagi heinabi amadi adam lairini masini ne allamangi pawrauda huina dolai tonghalaga atabina mo hangoi bu wangang birakanu wari de hangoi bu wahai wata hapirakanu amu hairakan ai mamang da su khonthi am jakre korino ining thosina kanadana wari amu liri basina ai khoi le ba kin thosibu simaina mirol amu amu ta da bajalane kanadana aina wari amu liri basina ai gi pukham pairaga mit usilaga murum solaga pukham ja sinek yabagi mo ongse amu tawrini mai paksnadi ada leiri aigi lanmi singdi kadai jakre hoi lanmi singsidhi nupi sigi manakta loina jangkhrini mai paksana sisu nupi siga noktana wari saraga leikhrini kanande nupi sigi manakta hekta jangsilage isu nupi gi damak ningthau oiraga karigi nupi dei kaidiba koireng jawdu thabatongi manakta changlakpaga
ꯃꯩꯄꯥꯛ ꯁꯅꯥꯅ ꯊꯕꯥꯇꯣꯟꯗ ꯑꯗꯨꯅꯤ ꯏꯕꯦꯝꯃ ngasi ining thawna ibemagi manakta laklibase ibemagi thangsingse leigadoribani thabatona koireng jawda yenglaga thang kaya none ning thawna leigadoriba do bokhura ining thaw ibemana thangsang kaya leigadoriba hangli male koireng jawdu yam pakhaina kore thangli bhaiba ai di senek amata su puruktana sana su purukte Ukhamga khawga amusi sorry Koireng jawda khonjal chawrapna ningthawgi maongda amu khura mai paksana ai khoi lamni mari khaktani laklibse sanapati su konungda lehawido konungda su thangdi pai khai lehawido ai khoi na hojik tangai fadana watlibase thangta ningthi ne yanba soiba kakpa lenba yungba langba heiba amade aibu ningthina ngakwi senbi ngambi nupi ama pami mai paksana thabaton do koireng jawda yenglaga karigi nupi lanmi none ining thau gi heising laba lanmi mari yarakli basidi yengbada bo chakni ba man bagi wani phari thang ke logadoino do hairo ado aidi agi thang se yonba matamda thang sibu paigedori ba miyoi sing adugi matik mayai hana yengthoklaga thang asibu sisinabada matik charaba mi oigadoira khangdui maram sina ining thawna oirabasu natraga ining thawgi lanmi singna bu oirabasu thang asi pairaga isa gi thawgal utpiyu imangda koireng jawdu magi lanmi singda yenglaga is karino nagal gi humang sidi ai bu saruda humang thoklaba jala ai bu cheng khrsia ai gi sibu chopi ba haibudurani ibema ining thawgi lami mari se thang tel langba yanba soibadi phajjana haibani makhut sungyaw yawdana makhong tan u ga busungamani moi mari do mamit mana khanglaw law thori khoiningna sidi chelawbana fado malibo ining thawsi chingaga chen khrasi to mujaw su matomda pukse othokna nungai khijeda ai bu swai matang sida manungga changning laklabadi pharanida Pukse asinba karakpugum tawi Mujaudi mai paki wadu tabada tasena mabukta nungsit kakhat khraba mali Koireng jawna mai paksana ai di thang legi lakpa natte do lam koiba lakpani ai gi lanmi singsu khuragi insang do hawmandana khara henjing khraba mali ngasi di lanmi singsi chong phanba kaya inung nungai do mandi ai su nungai do mandre thang si kona leirasi konung da su thang dama lehori ibe mana ningthau aingonda khudol tamning ba leirabasu thang ayangba hek paibada wa akang bagum yang thrik yangba thang khudol tambiu kari kage me paksana yare iningthau khura iningthau gi waset manba thang macha khara khudol tambiko aduga hayengna iningthau gi makokta upnaba luhup phajaba ama semgadabani yam lairaba ningthau oira jani dana ꯑꯩꯈꯣꯏꯒꯤ ꯏꯅꯤꯡꯊꯧꯁꯦ ꯀꯣꯏꯔꯦꯡ ꯖꯥꯎꯗꯣ ꯃꯥꯒꯤ ꯂꯥꯟꯃꯤꯁꯤꯡꯒ ꯆꯠꯈ꯭ꯔꯦ ꯊꯕꯥꯇꯣꯟꯗꯣ ꯀꯣꯏꯔꯦꯡ ꯖꯥꯎꯗ ꯌꯦꯡꯂꯒ ꯀꯣꯅꯨꯡꯗ ꯃꯤ ꯊꯥꯒꯦ ꯑꯗꯨꯒ ꯅꯤꯡꯊꯧ ꯁꯥꯕ ꯀꯣꯏꯔꯦꯡ ꯖꯥꯎꯁꯦ ꯂꯣꯡꯈꯥꯛ ꯂꯣꯡꯍꯟꯒꯦ ꯅꯨꯃꯤꯠ ꯅꯤꯅꯤ ꯍꯨꯝꯅꯤ ꯍꯧꯈ꯭ꯔꯦ ꯀꯣꯏꯔꯦꯡꯁꯨ ꯊꯕꯥꯇꯣꯟ ꯊꯦꯡꯅꯔꯨꯕꯗꯒꯤ ꯅꯨꯃꯤꯠ ꯈꯨꯗꯤꯡꯒꯤ ꯂꯩꯀꯥꯏ ꯀꯣꯏꯅꯤꯡꯕ ꯍꯧꯔꯛꯂꯦ ꯀꯣꯏꯔꯦꯡꯗꯣ ꯃꯇꯣꯝꯇ ꯑꯩ ꯍꯧꯖꯤꯛ ꯃꯐꯝꯁꯤꯒꯤ ꯐꯖꯕ ꯅꯨꯄꯤꯁꯤꯡꯒꯤ ꯂꯩꯐꯝ ꯆꯪꯗꯨꯅ nupi unaba hauba yare aduga apam nupi khalaga koiba yare aduga amuk nupi tap takai koiramnaga atop mafam amada amuk chatkraba moi mari du kadai de chakre somda moi mari du mapal da puna lepaga dolena itausa ai khoine sida laisi kaigino ningthauna sumaram haide lalong su haide tumba chabada doroga le lami oiraga lan su chalhande ai di mi gase haning ba phoruk labani itausa kut da khulai parik labani na thang gase lang trek lang ba yepa bani na mi gase thang sna thining lak labani thang sidi mukpa da kon khrini itausa khoining na itaw ai khoina thang ba ngamgadaba thang piyo hardi aduguma pirakpa tabani ai ding ahangi nupi dugi mamangda ai gi heising base uthawragi tawbani adubu ining thawna madui khudong chaba pibikidre
ꯑꯩꯒꯤ ꯈꯨꯠ ꯌꯥꯎꯗꯅ ꯈꯣꯡꯅ ꯎꯀꯥꯕꯗꯣ ꯎꯠꯄ ꯌꯥꯎꯏ ꯈꯨꯗꯣꯡꯆꯥꯕ ꯃꯤꯀꯨꯞꯇꯨꯗ ꯐꯪꯂꯕꯅꯤ ꯑꯗꯨꯕꯨ ꯃꯐꯝꯗꯨꯗ ꯎ ꯑꯃꯠꯇ ꯍꯧꯔꯝꯗꯕꯅꯤ ꯏꯇꯥꯎ ꯃꯨꯖꯥꯎꯅ ꯃꯥꯅꯤ ꯏꯇꯥꯎ ꯑꯩꯒꯤ ꯑꯃ ꯂꯩꯗꯅ ꯍꯥ ꯃꯊꯛꯇ ꯆꯣꯡꯈꯠꯂꯒ ꯇꯔꯨꯔꯛ ꯑꯣꯜꯂꯒ ꯃꯈꯥꯗ ꯇꯥꯔꯛꯄꯗꯣ ꯑꯃꯨꯛꯇ ꯇꯧꯁꯤꯟꯒꯦ ꯇꯧꯕꯅꯤ ꯑꯗꯨꯕꯨ ꯏꯅꯤꯡꯊꯧꯅ ꯑꯩꯒꯤ ꯍꯩꯁꯤꯡꯕꯗꯣ ꯎꯠꯍꯟꯅꯤꯡꯗꯕꯗꯨꯗ ꯑꯩ ꯈꯥ ꯆꯤꯛꯄꯅꯤ ꯇꯧꯕꯗꯤ ꯏꯅꯤꯡꯊꯧꯁꯤ ꯑꯩꯒꯤ ꯍꯩꯁꯤꯡꯕꯁꯤ ꯑꯔꯣꯟꯕ ꯑꯣꯏꯅ ꯊꯝꯒꯦ ꯈꯜꯂꯝꯕꯁꯨ ꯌꯥꯏ ꯃꯔꯝꯗꯤ ꯑꯔꯣꯟꯕ ꯊꯕꯛ ꯂꯥꯛꯄꯅꯤꯅ ꯃꯔꯝ ꯑꯁꯤꯅ ꯌꯥꯔꯤꯕ ꯃꯈꯩ ꯑꯩꯈꯣꯏꯒꯤ ꯇꯧꯕ ꯉꯝꯕ ꯍꯩꯁꯤꯡꯕꯁꯤꯡꯁꯦ ꯑꯔꯣꯟꯕ ꯑꯣꯏꯅ ꯑꯗꯨꯝ ꯊꯝꯅꯤꯡꯉꯤ ꯏꯇꯥꯎꯁꯥ ꯄꯨꯛꯅꯣꯏꯅ ꯏꯇꯥꯎꯁꯥ ꯑꯩꯗꯤ ꯑꯩꯒꯤ ꯍꯩꯁꯤꯡꯕꯁꯤ ꯁꯨꯡꯎꯠ ꯎꯠꯇꯅ ꯌꯨꯝꯗ ꯑꯗꯨꯝ ꯍꯟꯅꯤꯡꯂꯕꯅꯤ ꯍꯥꯏꯕꯗꯤ ꯀꯔꯤꯒꯨꯝꯕ ꯑꯩꯅ ꯑꯩꯒꯤ ꯍꯩꯁꯤꯡꯕ ꯁꯔꯤꯠ ꯁꯔꯥꯁꯤꯡꯁꯤ ꯃꯐꯝꯁꯤꯗ ꯍꯦꯛ ꯎꯠꯂꯨꯕꯗ ꯑꯩꯗꯤ ꯅꯨꯄꯤꯅ ꯄꯨꯡꯌꯣꯝ ꯌꯣꯝꯂꯅꯤ ꯑꯩꯈꯣꯏꯒꯤ ꯏꯅꯤꯡꯊꯧꯅ ꯂꯥꯛꯄꯗ ꯅꯨꯄꯤꯅ ꯌꯣꯝꯕꯒꯨꯝ ꯑꯩ ꯂꯥꯛꯄꯗꯁꯨ ꯅꯨꯄꯤꯅ ꯌꯣꯝꯂꯅꯤ ꯃꯣꯏ ꯃꯁꯦꯜꯗꯣ ꯃꯁꯥꯗ ꯀꯔꯤꯒꯨꯝꯕ ꯃꯈꯜ ꯑꯃꯠꯇꯒꯤ ꯁꯔꯤꯠ ꯁꯔꯥꯗꯤ ꯍꯩꯇꯅ ꯃꯁꯥ ꯃꯇꯣꯝꯇ ꯄꯪꯊꯥꯗ ꯊꯥꯒꯠꯅꯔꯒ ꯃꯣꯟꯗ꯭ꯔꯪ ꯁꯥꯒꯠꯅꯔꯤ ꯀꯣꯏꯔꯦꯡꯖꯥꯎꯁꯨ ꯃꯣꯟꯗ꯭ꯔꯪ ꯁꯥꯒꯠꯂꯤ ꯀꯣꯏꯔꯦꯡꯖꯥꯎꯗꯣ ꯂꯩꯕꯥꯛ ꯃꯈꯥꯗ ꯂꯣꯡꯅ ꯍꯤꯞꯄꯒ ꯅꯤꯡꯊꯧꯒꯤ ꯂꯨꯍꯨꯞꯁꯨ ꯄꯤꯔꯛꯂꯦ ꯊꯥꯡ ꯐꯖꯕ ꯑꯃꯁꯨ ꯄꯤꯔꯛꯂꯦ ꯑꯗꯨꯒ ꯅꯤꯡꯊꯧ ꯑꯁꯦꯡꯕꯅ ꯁꯦꯠ ꯏꯟꯕ ꯅꯤꯡꯊꯧꯒꯤ ꯐꯤꯖꯣꯜꯁꯨ ꯊꯥꯡ ꯁꯥꯕꯤ ꯐꯖꯕꯤ ꯅꯨꯄꯤꯗꯨꯅ ꯈꯨꯗꯣꯜ ꯇꯝꯂꯛꯂꯦ ꯑꯗꯨꯕꯨ ꯅꯨꯄꯤ ꯑꯗꯨꯗꯤ ꯑꯩꯅꯒ ꯃꯤꯠꯌꯦꯡ ꯀꯥꯔꯟꯒ ꯆꯠꯂꯨꯕ ꯌꯥꯒꯗꯕ ꯅꯠꯇꯦ ꯀꯥꯟꯅꯗꯦ ꯍꯌꯦꯡꯗꯒꯤ ꯂꯝꯗꯝ ꯑꯁꯤꯒꯤ ꯈꯨꯜ ꯂꯩꯀꯥꯏꯁꯤꯡ ꯅꯨꯃꯤꯠ ꯈꯨꯗꯤꯡꯒꯤ ꯆꯠꯂꯒꯦ ꯅꯤꯡꯊꯧ ꯂꯥꯛꯄꯗ ꯅꯨꯄꯤ ꯑꯉꯥꯡꯁꯤꯡ ꯍꯨꯞ ꯍꯨꯞꯇꯅ ꯆꯦꯟꯁꯤꯜꯍꯜꯂꯒꯦ ꯐꯔꯦ ꯉꯁꯤ ꯅꯨꯃꯤꯗꯥꯡꯁꯤꯃꯗꯤ ꯐꯖꯅ ꯇꯨꯝꯃꯒꯦ ꯀꯣꯏꯔꯦꯡꯖꯥꯎꯗꯣ ꯅꯨꯡꯉꯥꯏꯅ ꯇꯨꯝꯊꯈ꯭ꯔꯦ ꯀꯣꯏꯔꯦꯡꯖꯥꯎꯗꯣ ꯉꯁꯤ ꯑꯍꯤꯡꯒꯤ ꯃꯪꯂꯥꯟꯗꯨꯃꯗꯤ ꯅꯨꯄꯤꯅ ꯁꯧ ꯁꯥꯒꯩ ꯎꯔꯝꯃꯤ ꯀꯣꯏꯔꯦꯡꯖꯥꯎꯗꯣ ꯃꯁꯛ ꯃꯃꯤꯡ ꯈꯪꯗꯕ ꯃꯄꯨꯟꯁꯤꯗ ꯑꯃꯨꯛꯇ ꯎꯈꯤꯗ꯭ꯔꯤꯕ ꯅꯨꯄꯤ ꯀꯌꯥꯒ ꯀꯣꯏꯕ ꯂꯥꯡꯕ ꯆꯠꯃꯤꯟꯅꯔꯝꯃꯤ ꯀꯣꯏꯔꯦꯡꯖꯥꯎꯗꯣ ꯃꯃꯪꯗꯁꯨ ꯄꯪꯅꯣꯛꯇ ꯅꯣꯛꯆꯔꯝꯃꯤ ꯅꯣꯡꯉꯥꯟꯕꯒ ꯅꯤꯡꯊꯧ ꯁꯥꯕ ꯀꯣꯏꯔꯦꯡꯖꯥꯎꯒꯤ ꯑꯅꯤꯡꯕ ꯑꯄꯥꯝꯕ ꯄꯥꯡꯊꯣꯛꯄ ꯍꯧꯈ꯭ꯔꯦ ꯑꯗꯨꯒ ꯀꯣꯏꯔꯦꯡꯖꯥꯎꯅ ꯅꯤꯡꯊꯧ ꯁꯥꯔꯒ ꯃꯐꯝꯗꯨꯗ ꯅꯩꯕꯒꯤ ꯄꯥꯎꯁꯨ ꯅꯤꯡꯊꯧ ꯑꯁꯦꯡꯕꯗ ꯌꯧꯔꯛꯂꯝꯃꯤ ꯅꯤꯡꯊꯧ ꯑꯁꯦꯡꯕ ꯄꯥꯊꯧꯗꯤ ꯉꯛꯄꯅ ꯂꯣꯏꯔꯤ ꯅꯤꯡꯊꯧ ꯄꯥꯊꯧꯕꯗꯣ ꯃꯥꯒꯤ ꯅꯤꯡꯊꯧ ꯈꯨꯕꯝꯗ ꯐꯝꯂꯒ ꯅꯣꯏꯕꯨ ꯅꯤꯡꯊꯧ ꯁꯥꯕ ꯅꯨꯄꯥꯗꯨꯕꯨ ꯃꯃꯤꯡ ꯃꯊꯥ ꯂꯩꯐꯝꯒ ꯈꯪ ꯂꯥꯛꯄ꯭ꯔꯣ ꯍꯥ ꯃꯟꯇ꯭ꯔꯤ ꯑꯃꯅ ꯏꯅꯤꯡꯊꯧ ꯄꯥꯎꯁꯤ ꯏꯕꯦꯝꯃ ꯊꯕꯥꯅ ꯄꯤꯔꯛꯄꯅꯤ ꯏꯕꯦꯝꯃꯁꯨ ꯃꯤꯑꯣꯏꯁꯤꯡꯗꯨ ꯀꯅꯥꯅꯣ ꯀꯗꯥꯏꯗꯒꯤꯅꯣ ꯀꯟꯅ ꯊꯤꯒꯠꯂꯤ ꯍꯥꯏꯔꯤ ꯅꯣꯏꯒꯤ ꯄꯥꯎꯁꯤ ꯇꯥꯕꯗ ꯐꯅꯕꯨ ꯅꯨꯡꯉꯥꯏꯔꯤꯅꯤ ꯍꯥ ꯁꯛꯁꯨ ꯑꯩꯒ ꯆꯞ ꯃꯥꯟꯅꯕ ꯈꯣꯟꯖꯦꯜꯁꯨ ꯃꯥꯟꯅꯕ ꯑꯗꯨꯒ ꯃꯥꯅ ꯑꯩꯉꯣꯟꯗꯒꯤ ꯃꯔꯦꯞ ꯈꯤꯇꯪ ꯅꯦꯝꯃꯤ ꯍꯥꯏꯕ ꯅꯠꯇ꯭ꯔꯣ ꯍꯥ ꯃꯅꯥꯏ ꯃꯁꯦꯜꯗꯤ ꯀꯌꯥ ꯁꯨꯏ ꯍꯥꯏꯒꯦ ꯅꯤꯡꯊꯧ ꯑꯅꯤ ꯁꯨꯕꯗꯨꯒꯤ ꯍꯥ ꯄꯥꯎ ꯄꯨꯔꯛꯄ ꯂꯥꯟꯃꯤꯗꯨꯅ ꯏꯅꯤꯡꯊꯧ ꯂꯥꯟꯃꯤ 4 ꯈꯛꯇꯅꯤ ꯑꯗꯨꯁꯨ ꯊꯧꯔꯩ ꯈꯨꯟꯕ ꯃꯥꯟꯕ ꯉꯥꯛꯇ ꯅꯤꯡꯊꯧ ꯁꯥꯕꯗꯣ ꯈꯛꯇꯅꯤ ꯌꯦꯡꯕꯗ ꯈꯔ ꯃꯤ ꯃꯥꯜꯂꯤꯁꯦ ꯂꯥꯟꯃꯤ ꯅꯪꯒꯤ ꯄꯥꯎ ꯈꯨꯇꯝꯃꯛꯅꯦ ꯁꯤꯔꯦꯗ ꯑꯩꯗꯤ ꯃꯟꯇ꯭ꯔꯤ ꯃꯌꯥꯝ ꯂꯥꯟꯃꯤ ꯃꯌꯥꯝꯁꯨ ꯅꯤꯡꯊꯧꯗ ꯌꯦꯡꯂꯒ ꯋꯥ ꯋꯥ ꯅꯣꯛꯂꯤ ꯅꯤꯡꯊꯧꯗ ꯅꯣꯛꯄ ꯐꯥꯊꯔꯒ ꯂꯥꯟꯃꯤ ꯑꯩꯒꯤ ꯅꯤꯡꯊꯧ ꯃꯆꯥꯗꯣ ꯑꯗꯨꯗ ꯊꯥꯡ ꯑꯐꯕ ꯄꯤꯌꯨ ꯍꯥꯏꯌꯨ ꯑꯩꯒꯤ ꯋꯥꯈꯜꯗ ꯅꯤꯡꯊꯧ ꯁꯥꯕ ꯅꯍꯥꯗꯣ ꯐꯠꯇꯕ ꯃꯤꯗꯤ ꯑꯣꯏꯔꯣꯏ ꯃꯥꯒꯤ ꯄꯥꯟꯗꯝ ꯅꯤꯡꯖꯕ ꯑꯃ ꯁꯣꯏꯗꯅ ꯂꯩꯔꯝꯒꯅꯤ ꯍꯧꯖꯤꯛ ꯐꯥꯎꯕꯒꯤ ꯑꯣꯏꯅꯗꯤ ꯃꯥꯅ ꯀꯔꯤꯒꯨꯝꯕ ꯃꯈꯜ ꯑꯃꯠꯇꯒꯤ ꯐꯠꯇꯕ ꯊꯕꯛ ꯑꯃꯠꯇ ꯇꯧꯗ꯭ꯔꯤꯕ ꯅꯠꯇ꯭ꯔꯣ ꯍꯥ ꯂꯥꯟꯃꯤ ꯏꯅꯤꯡꯊꯧ ꯂꯥꯟꯃꯤ 4ꯗꯣ ꯊꯥꯡ ꯐꯥꯎꯕ ꯊꯥꯡꯒꯠꯄ ꯉꯝꯗ꯭ꯔꯕꯁꯨ ꯄꯨꯈꯝ ꯊꯤꯜꯂꯒ ꯖꯒꯣꯏ ꯁꯥꯕꯗꯤ ꯐꯖꯅ ꯍꯩꯔꯦ ꯍꯥꯏꯔꯤ ꯃꯥꯒꯤ ꯅꯤꯡꯊꯧꯗꯨꯅ ꯂꯝꯕꯤꯗ ꯆꯠꯄ ꯀꯥꯟꯗ ꯂꯥꯟꯃꯤ 4ꯗꯣ ꯄꯨꯈꯝ ꯊꯤꯜꯂꯒ ꯖꯒꯣꯏ ꯌꯥꯝ ꯁꯥꯏ ꯍꯥꯏꯔꯤ ꯏꯁꯩꯒꯁꯨ ꯁꯛꯂꯒ ꯆꯥꯡꯅꯤꯕꯒꯤ ꯃꯑꯣꯡꯒ ꯇꯧꯏ ꯍꯥꯏꯔꯤ ꯅꯨꯄꯤ ꯑꯉꯥꯡ ꯂꯩꯕ ꯃꯐꯝꯗꯅ ꯍꯦꯟꯅ ꯖꯒꯣꯏ ꯀꯟꯅ ꯁꯥꯏ ꯍꯥꯏ ꯑꯩꯕꯨ ꯃꯣꯏ 5ꯗꯣ ꯑꯃꯨꯛꯇꯕꯨ ꯌꯦꯡꯅꯤꯡꯈ꯭ꯔꯦꯗ ꯍꯥ ꯃꯟꯇ꯭ꯔꯤ ꯁꯥ ꯀꯔꯤ ꯍꯥꯏꯒꯦ ꯍꯥ ꯏꯅꯤꯡꯊꯧ ꯑꯩꯁꯨ ꯌꯦꯡꯕ ꯂꯥꯛꯄ ꯌꯥꯎꯖꯒꯦ ꯏꯅꯤꯡꯊꯧ ꯑꯩꯁꯨ ꯂꯥꯛꯆꯒꯦ ꯃꯟꯇ꯭ꯔꯤ ꯃꯌꯥꯝꯗꯣ ꯀꯣꯏꯔꯦꯡꯖꯥꯎꯅ ꯅꯤꯡꯊꯧ ꯁꯥꯔꯒ ꯃꯤꯒꯤ ꯃꯔꯝꯗꯨꯗ ꯇꯧꯔꯤꯕ ꯃꯑꯣꯡ ꯋꯥꯔꯤꯗꯨ ꯇꯥꯕꯗ ꯆꯠꯀꯦ ꯂꯣꯏꯅ ꯍꯥꯏꯅꯔꯛꯂꯤ ꯅꯤꯡꯊꯧ ꯄꯥꯊꯧꯕꯅ ꯍꯣꯏ ꯆꯠꯅꯤꯡꯕ ꯃꯈꯩ ꯂꯣꯏꯅ ꯆꯠꯂꯁꯤ ꯑꯩꯅ ꯂꯣꯏꯅ ꯄꯨꯒꯅꯤ ꯅꯣꯛꯅꯤꯡꯕ ꯅꯤꯡꯊꯧꯒꯤ ꯂꯥꯟꯃꯤꯁꯤꯡꯒꯤ ꯀꯨꯝꯍꯩ ꯑꯩꯅ ꯂꯣꯏꯅ ꯌꯦꯡꯍꯟꯒꯅꯤ ꯁꯦꯅꯥꯄꯇꯤ ꯅꯥꯎꯕꯅ ꯏꯅꯤꯡꯊꯧ ꯀꯣꯅꯨꯡꯁꯤꯗꯤ ꯀꯅꯥꯅ ꯁꯪꯍꯧꯒꯗꯧꯔꯤꯕ ꯅꯃꯥ ꯃꯍꯥꯔꯥꯅꯤ 15 ꯂꯩꯍꯧꯔꯤꯕꯁꯤꯗꯤ ꯃꯣꯏꯅ ꯁꯪꯖꯍꯧꯁꯅꯤ
इनिंथौगी पुंसीसे कलक्चैदा सिंख्रब निंथौनी मागी येक्नबा ओइरकदब लेबाक 15 दगी नुपी लोइने लौसिलगा मागी नुपी लोइने उसिलबनिना कनागुम निंथौ अमतना मंगोदा लांदी तरुक्ट्रेदो ngaisen loina usilamnina mirol haire yankhai taadana ngangma ngamido aduga masanupa marifu amuna somu lebak marifu dagi nupi amamam loi loksiludna ining thamu ngaisen sawbaning thawdi leijredo pare aidi konungda adum potha horagi somda ning thau saba koireng jawdo mafam chattuna nupi angang sing mangonda kana ngawhalli ina khunba khungang amadani khungang adugi nupi angang sing jabul omsanaduna ningthau saba koireng jawgi wari sanari masak matau phajabi masa sembi mau amana kari namidang wairam lakani haiba ining thauda adudi isanupi do mona namsilamaga wanthalamnaga horel di ining thaugi manak hek desensilage mau amana aidi aigi sanupa do ai hek thokhibada yam kapkali aduna mangakta thauri hukjilaga ukhongda punsilaga thamlamladabani leisabi amana as aidi ning thaudo aigi na pa yam oiningi ise mahai do bahaiba amai be mata hausi amukta tana hausiba horel ning thaudo somda lakpada mahai dawsilhogi somda moi mayam do oire pari da bawari mayam ama khanaringai lambi lamjawramda nupi angang khara wa langnarei mafam khuding jabun pulamba nupi angang sing khoira paibadong na paini mawa macha leiraba mausing nasu khoira masa paibado khit mahelami maram sena magi nupa sing do magi matu senabada awaba ama oinarami koireng zawdo maipak sanana lekai san gari chanba nupa amada chalhanba san gari kangkhong panba aduga sanna singba sangi dolai amada tonglaga makhutto hai dana lepaga tonglaga lakli aduga tolen mujaw puknoi khoiningsu koireng zawgi nakanda lanmi ama oirabani haibagi wakhanda muktana phandana leplaga tonglingai san dolai do kongut amada doklawn hek thaude koireng zawdu khangtu hek tuge tawi I siramni deibo hai san dolai thawai bunga lup ka loira ken batare nangbo nupi angang sing yengnaragle ai ningthina lepke ibungo nang kongotaga amuk thauthara nuko hai nangi sanse dolai si singna santhi phaitharak la malini ibungo as lambi sida santhi se matat phaitharaka chale do tori base ihe ye longi sanse so ising amuk khaidorak le do ihe oh kari dawno ne ngasi gi dawsibo hai lanmi sha noibu dolai sibu sagol dolai oina sanba yadabro ne ha somda lambi gi mataida ningthau yengba leplamba nupi sing sana santhi phaidarakpa amadi ising khaidorakpa duda nupi angang sing do hotana chenthokni nupi khara amadi ningthau ubada wanthanabaga su yawnari khara amana san mama yanabaga su yawnari khara amadi ningthau da khudom bi thillaga o khongai kapnari nupi amana ningthau da yenglaga nupi taragi atombi oisanu aidi ningthau gi nupi oige ningthau gi atombi oige masi sensilaga chingtharaga chenkhini se ningthau se ngasi ningthau se phani se kanade ningthau phage iwa oige nupi du ningthau gi manakta sensilaga ningthau gi makhut lamge tawbaga nupi amana ningthau gi makhut lamliba nupi du gi makhut do tap launa phabaga ahan bi sensen khiba nupi do ningthau gi sandolai do kanna yali somda akon bagi nupi du na ahan bagi nupi do tap launa singtharaga moi ani do lambi lamya eduda popa thingdanari nangthau koireng zawda law khongduna yengnaramba nupi sing lambi mayaida thingdanari ba nupi ani do da amu huptana yenglaga lawsinari nupi ani da su santhi marak da tharo maro onge namnaraga masam phoidatnari koireng zawdu sandolai mathaktagi yam tapna sandolai thoba ibungo haigadra nangi sandolai se ngiha khamgera yari swaida kham lami puknoi nang makhet yaropra korigi no ining tho sandolai si mai amta thadok longge tawbani hoi ining tho sandolai si mai thabada san ani sisu yawbi ining tho hoi yarga di aidi mai pak sana su yaw na mai si thadok ning mani
Sandolai thobani pa da matin kutlaw ni yotlaga. Ay bu chilhoban na phadoy jala. Masigi ni thawsi I khara hagat pa maling asidi. San sina dolai si khangsing amuk jingni khanglep amuk lepni. San thi yong phaidara kani. Kullagam lei thokini. I he phunari ba nupi ani sidi san thi na pungloi loredana. Oh nupi ama sidi san gi amang ba sida hanjin to sin bada wara malini. Phammaga kappaga lai thokrini. Othok nungai khidada. Oh Sandolai mathakta tolena. Ining thau khong na chalasira. Ay. Ado horel ingonda nupi mayam chasilak labadi noi aibu kanba ngamgadra ha. Is dagi nupi sidi onthok na phajakreda. Masibu aibu chensilaga hekta chingasira. Kari no isa se nupi si ubaga pangnak tanik libasina. Hay mai da humang ka tarakan ko. Mai da dai bas sunu ka se mahi loi na lang thorok patare. Tin ga yot lida. Masigi nupi si ubaga dolai thawai bungo. Ining thau kawibra. Ihe kawgi na tro. Ha nana khumlak libado. San na khong badi oiram loidana. Hoi ining thau. San khong baso hai fet maluraba. Adugi hangjabani. Koireng jaw do binglaw khra mali. Hailan misa. Na khoi san ani si hana amta mai thado. Aduga masigi san dolai thawani pasika. Kadon da cheng khre mado. Mai thado kebo. Koireng jaw do namidang magi lanmi mari duga lambi da khong na chali. Othok na tan khreda. Nasigi maong si inausa. Kaidawre ning tho. Koireng jaw do mujaw di yeng laga. Mujaw. Nang mo ngasai makai kadai di leirubage ha. Ining tho. Ai di ining tho gi manak ta dam leiribadudi. Nang aweng ki inak ta leibra ni mujaw. Lei kay no ining tho. Adugo nang na inak ta lei hairabani na. Ngasai aingonda kari thoki amta hairo. Ining tho. Ngasigi thawduksi yamna nungaiti. Ai lona yamna kapki ining tho. Koireng jaw do mana tongi ba khonguk ta lok laga. Adu khanglaga ining tho kari tawrgi kaina amu hangba. Nang da hana khongup se thomaga khatlagi da hai. Hai chenkinu he nang. Mujaw do hotana chenkri. Koireng jaw do khongup da pairaga moi ahumda tapna amuk yengi. Poknoi do koireng da yengaga. Ngasigi thawdok do ti nungaiti. Yam ti nungaiti. Ining thawdu sitaba san ani. Noi ani na ining thawse. Nupi angang sigi mamangda yoli ni ha. Maipak sana gi yumdani. Maipak sana do koireng jaw gi manang da phamli. Maipak sana na koireng jaw da. Sawbira no ining thaw. Handak di sagol dolai ama soidana khudol tamjaragi. Haujimak dolai do siamna na ba haiki. Lanmisha noi khara awang khunawgi dolai safam da chalu. Sana masugi dolai ama ningthawgi yam thuna siamna ba maran leiba maipak sana na yathang tawtharei hairucho. Hai maipak sana. Ai sana ga amata yarakte ko. Aina langiba sei aron ba thabak amagini. Adunani aina lanmi mari khak purakli basi. Ado ngarangi thongdoktuna ai thabak tharam amata maipak loidari. Maipak sana do koireng jaw gi wa do yam khangning na. Kari aron ba thabak no ne ining thoi bungo. Koireng jaw do nak yet haifet yeng laga. Nupi tara mukta lon ge tawbani khura. Khura gi mafam se nupi fajaba yamna leireni. Som da moi mari do koireng gi manak ta tapna naksilaga tolena. Ning thau na aron ba lalong hairi basidi. Nupi lon bagi lalong oirido. Koireng jaw do tolenda khangyeng yeng laga. Hai khangini nangbo. Tagi hairaga na ningthina famnaga tarula. Maipak na ining thau hayu ta sikura. Ining thau di nupi kun manga lole haibadaini. Aikhoi ni ning thau gi wari sum tabada haijabani ko. Aikhoi di nomata ning thau gi konung da lakpasu ngamjadido. Asuk pak chaw khraba leibak asigi lamyai chabukda. Ining thau gi konung leibani do. Khunggang lising mari futara henbana semba leibak ni do. Ining thau bu amukta uzage khana. Uba phangjadana longjakhiba miyoi kaya amasu leibak asida yawdaba nati. Khuragi wari se yam nungsige tawi. Ado khuragi wado yam koithok mankre. Haining libado samlapna hana hekta haibiro.
ꯑꯩꯅ ꯍꯥꯏꯅꯤꯡꯂꯤꯁꯤ ꯑꯇꯩ ꯀꯔꯤꯁꯨ ꯅꯠꯇꯦꯗ ꯏꯅꯤꯡꯊꯧꯒꯤ ꯋꯥꯔꯤ ꯇꯥꯖꯩ ꯑꯗꯨꯕꯨ ꯏꯅꯤꯡꯊꯧꯕꯨ ꯎꯅꯕ ꯆꯠꯄꯗ ꯊꯥ ꯑꯃ ꯍꯦꯟꯅ ꯂꯝꯕꯤ ꯆꯠꯀꯅꯤ ꯍꯥꯏꯖꯕꯅꯤ ꯈꯨꯔꯥꯒꯤꯗꯣ ꯋꯥ ꯑꯃ ꯏꯊꯩ ꯊꯩꯗꯣꯛꯄꯒꯨꯝ ꯇꯧꯏꯗ ꯑꯩꯕꯨ ꯀꯔꯤ ꯋꯥꯕꯨ ꯊꯩꯗꯣꯛꯂꯒꯦꯅꯤ ꯏꯕꯨꯡꯉꯣ ꯅꯤꯡꯊꯧ ꯈꯨꯔꯥꯒ ꯑꯩꯒ ꯅꯠꯇ꯭ꯔꯣ ꯍꯧꯖꯤꯛ ꯅꯨꯄꯤ ꯂꯣꯟꯕꯒꯤ ꯋꯥꯔꯤ ꯇꯧꯈꯤꯕꯗꯨꯕꯨ ꯃꯥꯏꯄꯥꯛ ꯁꯅꯥꯗꯨ ꯃꯇꯣꯝꯇ ꯀꯔꯤꯅꯣꯅꯦ ꯃꯁꯤꯒꯤ ꯅꯤꯡꯊꯧꯁꯤꯕꯨ ꯍꯦꯛ ꯂꯥꯛꯄꯗꯒꯤ ꯅꯨꯄꯤꯒꯤ ꯋꯥꯔꯤꯗ ꯇꯧꯔꯒ ꯂꯩꯕꯁꯤꯕꯨ ꯃꯥꯅ ꯃꯐꯝꯁꯤꯗ ꯂꯥꯛꯂꯤꯕꯁꯤꯕꯨ ꯅꯨꯄꯤ ꯊꯤꯕ ꯂꯥꯛꯂꯤꯕ ꯖꯥꯠꯂꯥ ꯍꯥꯏꯒꯨꯝꯂꯗꯅ ꯅꯤꯡꯊꯧ ꯍꯥꯏꯕ ꯖꯥꯠꯁꯤ ꯅꯨꯄꯤꯗꯤ ꯍꯥꯏꯐꯦꯠ ꯆꯣꯞꯄꯖꯥꯠꯅꯤꯀꯣ ꯅꯤꯡꯊꯧ ꯑꯣꯏꯗꯕ ꯑꯩ ꯐꯥꯎꯕ ꯅꯨꯄꯤ 19 ꯍꯦꯟꯅ ꯂꯣꯟꯗꯦ ꯑꯗꯨꯒ ꯃꯁꯤꯅ ꯅꯨꯄꯤ 15 ꯂꯣꯜꯂꯁꯤ ꯐꯥꯎꯕ ꯄꯦꯜꯂꯛꯇ꯭ꯔꯗꯅ ꯀꯣꯅꯨꯡꯁꯤ ꯊꯥꯗꯣꯛꯂꯒ ꯅꯨꯄꯤ ꯂꯣꯟꯕ ꯑꯃꯨꯛ ꯂꯥꯛꯂꯤꯕꯅꯤꯅꯦ ꯀꯩꯗꯧꯔꯦ ꯈꯨꯔꯥ ꯎ ꯃꯇꯣꯜꯗ ꯑꯗꯨꯛ ꯃꯨꯟꯅ ꯌꯦꯡꯂꯒ ꯅꯇꯣꯝꯇ ꯃꯨꯔꯨꯝ ꯃꯨꯔꯨꯝ ꯁꯣꯜꯂꯤꯕꯗꯨꯅ ꯎꯆꯦꯛ ꯃꯀꯣꯜꯒ ꯁꯥꯕ ꯎꯕ꯭ꯔꯣ ꯍꯣꯏꯅꯦ ꯏꯕꯨꯡꯉꯣ ꯎꯆꯦꯛ ꯃꯀꯣꯜ ꯄꯤꯛꯇ꯭ꯔꯨ ꯑꯃ ꯁꯥꯕ ꯃꯥꯟꯕ ꯑꯗꯨ ꯌꯦꯡꯂꯝꯂꯤꯕꯅꯤ ꯐꯔꯦ ꯏꯕꯨꯡꯉꯣ ꯅꯤꯡꯊꯧꯅ ꯂꯝꯗꯝ ꯑꯁꯤꯒꯤ ꯈꯨꯜ ꯂꯩꯀꯥꯏꯁꯤꯡ ꯆꯠꯇꯅ ꯅꯨꯄꯤ ꯊꯤꯕ ꯍꯧꯕꯤꯔꯣ ꯉꯝꯖꯔꯒꯗꯤ ꯏꯅꯤꯡꯊꯧꯒꯤ ꯑꯔꯣꯟꯕ ꯅꯨꯄꯤ ꯑꯃꯃꯝꯁꯨ ꯊꯝꯕꯤꯔꯝꯃꯨ ꯑꯗꯨꯒ ꯂꯥꯟꯃꯤ ꯃꯔꯤꯁꯤꯒꯤꯁꯨ ꯅꯨꯄꯤ ꯑꯃꯃꯝꯗꯤ ꯈꯥꯏꯕꯤꯁꯤ ꯁꯣꯝꯗꯅ ꯅꯤꯡꯊꯧ ꯑꯁꯦꯡꯕ ꯄꯥꯊꯧꯕꯗꯣ ꯀꯣꯏꯔꯦꯡꯖꯥꯎꯅ ꯂꯩꯔꯤꯕ ꯃꯐꯝꯗ ꯇꯝꯅ ꯂꯥꯛꯄ ꯍꯧꯈ꯭ꯔꯦ ꯑꯗꯨꯕꯨ ꯅꯤꯡꯊꯧ ꯄꯥꯊꯧꯗꯣ ꯅꯨꯄꯤꯗ ꯆꯣꯞꯆꯔꯒꯁꯨ ꯃꯕꯨꯛ ꯌꯥꯝꯅ ꯐꯕ ꯅꯤꯡꯊꯧ ꯍꯅꯨꯕ ꯑꯣꯏꯕꯅ ꯅꯤꯡꯊꯧ ꯑꯁꯦꯡꯕꯗꯣ ꯁꯦꯟꯖꯥꯎ ꯄꯥꯏꯕ ꯅꯨꯄꯥ ꯑꯃꯒꯤ ꯁꯛꯇꯝꯗ ꯅꯤꯡꯊꯧ ꯁꯥꯕ ꯀꯣꯏꯔꯦꯡꯖꯥꯎꯒꯤ ꯃꯅꯥꯛꯇ ꯂꯥꯛꯂꯤ ꯃꯥꯒꯤ ꯃꯟꯇ꯭ꯔꯤ 100ꯃꯨꯛꯁꯨ ꯅꯤꯡꯊꯧꯒꯤ ꯃꯇꯨꯡ ꯏꯜꯂꯛꯂꯤ ꯑꯗꯨꯒ ꯂꯥꯟꯃꯤ 200ꯃꯨꯛꯁꯨ ꯌꯥꯎꯔꯛꯂꯤ ꯅꯤꯡꯊꯧ ꯑꯁꯦꯡꯕ ꯄꯥꯊꯧꯅ ꯃꯥꯒꯤ ꯃꯟꯇ꯭ꯔꯤ ꯑꯃꯗ ꯁꯒꯣꯜ ꯗꯣꯂꯥꯏ ꯇꯣꯡꯅ ꯃꯟꯇ꯭ꯔꯤ ꯁꯥ ꯅꯣꯏꯅ ꯑꯩ ꯀꯅꯥꯅꯣ ꯃꯁꯛ ꯇꯥꯛꯄ ꯌꯥꯗꯦꯀꯣ ꯂꯥꯟꯃꯤꯁꯤꯡꯁꯨ ꯇꯥꯔꯣꯀꯣ ꯑꯩ ꯀꯅꯥꯅꯣ ꯁꯛ ꯇꯥꯛꯄ ꯌꯥꯗꯦꯀꯣ ꯑꯩ ꯀꯅꯥꯅꯣ ꯍꯪꯂꯛꯄ ꯃꯤꯑꯣꯏ ꯈꯨꯗꯤꯡꯃꯛꯅ ꯑꯩꯁꯦ ꯁꯦꯟꯖꯥꯎ ꯄꯥꯏꯕ ꯅꯨꯄꯥ ꯑꯃꯈꯛ ꯅꯤꯡꯊꯧ ꯎꯅꯕ ꯂꯥꯛꯄꯅꯤ ꯈꯨꯝꯒꯗꯕꯅꯤ ꯑꯗꯨꯗꯤ ꯏꯅꯤꯡꯊꯧꯒꯤ ꯁꯝꯒ ꯀꯣꯏꯒꯁꯤ ꯀꯛꯇ꯭ꯔꯕꯗꯤ ꯅꯤꯡꯊꯧ ꯁꯥꯕ ꯅꯤꯄꯥꯗꯨꯒ ꯃꯥꯟꯅꯔꯅꯤ ꯃꯔꯝꯗꯤ ꯅꯤꯡꯊꯧ ꯁꯥꯕ ꯅꯍꯥꯗꯨꯗꯤ ꯏꯅꯤꯡꯊꯧꯒ ꯃꯁꯛ ꯆꯞ ꯃꯥꯟꯅꯍꯧꯔꯦ ꯍꯥꯏꯕꯅꯤꯅ ꯍꯣꯏꯅꯦ ꯑꯩꯁꯨ ꯀꯨꯝꯍꯩꯔꯣꯏ ꯑꯃ ꯑꯣꯏꯒꯦ ꯍꯥꯏꯔꯕꯗꯤ ꯁꯛꯐꯝ ꯃꯥꯏꯊꯣꯡ ꯍꯣꯡꯕ ꯇꯉꯥꯏ ꯐꯗꯦꯀꯣ ꯍꯩ ꯁꯒꯣꯜ ꯗꯣꯂꯥꯏ ꯊꯧꯕ ꯂꯥꯟꯃꯤ ꯑꯥꯗ ꯎꯔꯤꯕ ꯎ ꯌꯥꯝꯅ ꯍꯧꯕ ꯃꯐꯝꯁꯤꯗ ꯗꯣꯂꯥꯏꯁꯤ ꯊꯧꯖꯤꯜꯂꯒ ꯉꯥꯏꯍꯥꯛꯇ ꯄꯣꯊꯥꯁꯤ ꯁꯣꯝꯗ ꯊꯕꯥꯇꯣꯟꯁꯨ ꯅꯤꯡꯊꯧ ꯑꯁꯦꯡꯕ ꯂꯥꯛꯄ ꯉꯥꯏꯕꯗ ꯑꯋꯥꯕ ꯑꯃ ꯑꯣꯏꯔꯦ ꯊꯕꯥꯇꯣꯟꯗ ꯃꯥꯒꯤ ꯊꯥꯡ ꯁꯥꯐꯝꯗ ꯀꯣꯏꯆꯠ ꯆꯠꯂꯤ ꯀꯔꯤ ꯅꯤꯡꯊꯧ ꯁꯥꯕꯁꯤ ꯅꯨꯄꯤ ꯊꯤꯕ ꯂꯥꯛꯄꯅꯤ ꯍꯥꯏꯕ ꯃꯥꯅ ꯅꯤꯡꯊꯧ ꯁꯥꯔꯤꯕꯁꯤꯗꯤ ꯅꯨꯄꯤ ꯀꯣꯏꯕ ꯐꯪꯅꯕ ꯑꯣꯏꯕ ꯇꯥꯔꯤꯅꯦ ꯑꯗꯨꯗꯤ ꯀꯥꯟꯅꯗꯦ ꯅꯤꯡꯊꯧ ꯑꯁꯦꯡꯕ ꯂꯥꯛꯄ ꯉꯥꯏꯕ ꯌꯥꯔꯣꯏꯗꯧꯔꯤ ꯃꯥꯁꯨ ꯅꯨꯄꯤꯗꯤ ꯐꯖꯅ ꯆꯣꯞꯄꯅꯤ ꯅꯤꯡꯊꯧ ꯍꯥꯏꯕ ꯖꯥꯠꯁꯦ ꯊꯥꯖꯕ ꯌꯥꯕ ꯑꯃꯠꯇ ꯅꯠꯇꯦ ꯃꯁꯤꯒꯤ ꯀꯣꯏꯔꯦꯡꯖꯥꯎ ꯍꯥꯏꯕ ꯅꯤꯄꯥꯁꯦ ꯅꯤꯡꯊꯧ ꯑꯁꯦꯡꯕ ꯂꯥꯛꯇ꯭ꯔꯤꯉꯩꯁꯤꯗ ꯍꯥꯟꯅ ꯑꯃꯨꯛꯇ ꯋꯥꯔꯛꯍꯧꯗꯕ ꯌꯥꯔꯣꯏꯗꯧꯔꯤ ꯀꯔꯝꯕ ꯃꯑꯣꯡꯗ ꯂꯥꯛꯅꯁꯤꯒꯦ ꯃꯐꯝꯁꯤꯒꯤ ꯃꯤꯌꯥꯝꯅꯗꯤ ꯅꯤꯡꯊꯧꯅꯤ ꯈꯜꯂꯤꯕꯅꯤꯅ ꯅꯤꯡꯊꯧꯗ ꯍꯪꯒꯠꯅ ꯋꯥ ꯉꯥꯡꯂꯨꯕꯗꯤ ꯌꯥꯔꯣꯏ ꯑꯗꯨꯗꯤ ꯀꯣꯏꯔꯦꯡꯖꯥꯎꯁꯤ ꯅꯤꯡꯊꯧ ꯅꯠꯇꯦ ꯍꯥꯏꯕꯁꯦ ꯀꯔꯝꯕ ꯃꯑꯣꯡꯗ ꯃꯤꯌꯥꯝꯅ ꯃꯁꯛ ꯇꯥꯛꯊꯣꯛꯀꯅꯤ ꯊꯧꯔꯥꯡ ꯑꯃꯗꯤ ꯂꯩꯔꯦ ꯑꯩ ꯍꯧꯖꯤꯛ ꯅꯤꯡꯊꯧ ꯁꯥꯕ ꯅꯨꯄꯥꯁꯤꯒꯤ ꯃꯅꯥꯛꯇ ꯆꯠꯂꯒ ꯃꯀꯣꯛ ꯁꯥꯍꯟꯕ ꯍꯧꯔꯒꯦ ꯀꯗꯥꯏ ꯑꯩꯒꯤ ꯊꯥꯡꯒ ꯆꯨꯟꯒꯣꯏꯒꯗꯣ ꯊꯕꯥꯇꯣꯟꯗꯣ ꯀꯣꯏꯔꯦꯡ ꯁꯅꯥꯒꯤ ꯃꯅꯥꯛꯇ ꯁꯒꯣꯜ ꯇꯣꯡꯂꯒ ꯆꯠꯈ꯭ꯔꯦ ꯊꯕꯥꯇꯣꯟꯗꯣ ꯂꯥꯟꯃꯤ 4ꯒꯤ ꯃꯅꯥꯛꯇ ꯁꯒꯣꯜ ꯃꯊꯛꯇ ꯇꯣꯡꯂꯒ ꯍꯩ ꯑꯩ ꯅꯣꯏꯒꯤ ꯅꯤꯡꯊꯧꯗꯣ ꯍꯧꯖꯤꯛ ꯎꯅꯗꯕ ꯌꯥꯗꯕꯅꯤ ꯏꯕꯦꯝꯃ ꯅꯁꯛ ꯅꯃꯤꯡ ꯃꯌꯦꯛ ꯁꯦꯡꯅ ꯇꯥꯛꯇꯅ ꯅꯤꯡꯊꯧ ꯎꯅꯕ ꯌꯥꯔꯣꯏ ꯀꯔꯤꯅꯣ ꯇꯥꯗ ꯅꯃꯥꯏ ꯅꯃꯤꯠꯁꯤꯡꯗꯨꯅ ꯅꯣꯏꯒꯤ ꯂꯣꯏꯅ ꯈꯨꯝꯖꯤꯜꯂꯦ ꯑꯗꯨꯒ ꯑꯩꯒꯤ ꯁꯛ ꯇꯥꯛꯎꯕꯨ ꯀꯔꯤꯅꯣ ꯑꯩꯒꯤ ꯃꯥꯏꯗ ꯈꯨꯝꯃꯤꯁꯦ ꯎꯟꯁꯥꯁꯤ ꯈꯛ ꯉꯥꯏꯔꯦ ꯎꯟꯁꯥꯁꯤ ꯂꯧꯊꯣꯛꯑꯒ ꯑꯩꯒꯤ ꯁꯛꯁꯦ ꯇꯥꯛꯈꯣ ꯍꯥꯏꯔꯣ ꯉꯍꯥꯟꯗ ꯑꯩꯉꯣꯟꯗꯒꯤ ꯊꯥꯡ ꯂꯧꯈꯤꯕ ꯃꯣꯏꯅꯁꯨ ꯑꯩꯉꯣꯟꯗ ꯎꯁꯤꯠ ꯊꯑꯣꯏꯗꯕ ꯁꯥꯗꯅ ꯅꯣꯏ ꯃꯔꯤ ꯑꯩꯅ ꯀꯃꯥꯏꯅ ꯂꯥꯛꯅꯒꯦ ꯌꯦꯡꯉꯨ ꯐꯔꯦ ꯑꯗꯨꯗꯤ ꯑꯩꯅ ꯅꯣꯏꯒꯤ ꯅꯤꯡꯊꯧꯗꯣ ꯎꯅꯒꯦ ꯌꯥꯗ꯭ꯔꯕꯅꯤꯅ ꯑꯩ ꯍꯜꯂꯒꯦꯀꯣ ꯅꯣꯏ ꯃꯔꯤ ꯅꯨꯡꯉꯥꯏꯅ ꯌꯦꯡꯉꯨ ꯈꯣꯏꯅꯤꯡꯅ ꯏꯇꯥꯎ ꯑꯩꯈꯣꯏꯅ ꯑꯃꯨꯛ ꯂꯃꯟ ꯈꯨꯝꯃꯤꯅꯦꯀꯣ ꯉꯍꯥꯟ ꯃꯥꯅ ꯑꯩꯈꯣꯏꯕꯨ ꯃꯥꯒꯤ ꯃꯌꯨꯝꯗ ꯀꯤꯍꯟꯕꯒꯦ ꯁꯣꯝꯗ ꯊꯕꯥꯇꯣꯟꯗꯣ ꯅꯨꯃꯤꯗꯥꯡꯗꯨ ꯌꯨꯝꯊꯣꯡ ꯈꯨꯗꯤꯡꯒꯤ ꯆꯪꯗꯨꯅ ꯊꯣꯡ ꯊꯤꯟꯕ ꯍꯧꯈ꯭ꯔꯦ ꯌꯨꯝꯊꯣꯡ ꯈꯨꯗꯤꯡꯒꯤ ꯃꯤ ꯈꯨꯗꯤꯡ ꯀꯣꯏꯔꯦꯡꯖꯥꯎꯒꯤ ꯋꯥꯔꯤ ꯁꯥꯕ ꯍꯧꯈ꯭ꯔꯦ ꯑꯗꯨꯕꯨ ꯊꯕꯥꯇꯣꯟꯅ ꯇꯧꯔꯤꯕꯗꯣ ꯀꯔꯤꯅꯣ ꯍꯥꯏꯕꯗꯨꯗꯤ ꯀꯣꯏꯔꯦꯡꯖꯥꯎ ꯑꯃꯗꯤ ꯃꯥꯒꯤ ꯑꯄꯪꯕ ꯂꯥꯟꯃꯤ 4ꯗꯨꯗꯤ
ꯅꯣꯡꯃ ꯅꯤꯅꯤꯒꯤ ꯃꯇꯨꯡꯗ ꯈꯪꯒꯗꯧꯔꯤꯕꯅꯤ꯫ ꯑꯌꯨꯛ ꯑꯃꯅꯤ ꯈꯣꯏꯅꯤꯡꯗꯨ ꯃꯈꯨꯠꯇ ꯆꯦꯖꯤꯠ ꯑꯃ ꯄꯥꯏꯔꯒ ꯀꯣꯏꯔꯦꯡꯖꯥꯎꯒꯤ ꯃꯅꯥꯛꯇ ꯌꯥꯝ ꯍꯔꯥꯎꯅ ꯆꯣꯡꯗꯨꯅ ꯆꯦꯟꯁꯤꯜꯂꯛꯏ꯫ ꯇꯣꯂꯦꯟ, ꯃꯨꯖꯥꯎ, ꯄꯨꯛꯅꯣꯏꯁꯨ ꯈꯣꯏꯅꯤꯡꯒꯤ ꯃꯇꯨꯡꯗ ꯍꯔꯥꯎꯅ ꯇꯥꯟꯅꯔꯛꯂꯤ꯫ ꯃꯣꯏ ꯃꯔꯤꯗꯣ ꯀꯣꯏꯔꯦꯡꯒꯤ ꯃꯅꯥꯛꯇ ꯌꯥꯝ ꯍꯔꯥꯎꯅ ꯂꯦꯞꯂꯤ꯫ ꯀꯣꯏꯔꯦꯡꯖꯥꯎꯁꯨ ꯌꯥꯝ ꯍꯔꯥꯎꯅ ꯈꯣꯏꯅꯤꯡꯅ ꯄꯥꯏꯔꯤꯕ ꯆꯦꯗꯨꯗ ꯌꯦꯡꯂꯒ, "ꯏꯃꯥ ꯏꯄꯦꯝꯃ, ꯑꯗꯨꯗꯤ ꯊꯕꯥꯇꯣꯟꯅ ꯆꯦꯗꯨꯗ ꯀꯔꯤ ꯏꯔꯤ? ꯄꯥꯔꯛꯑꯣꯗꯅ ꯈꯣꯏꯅꯤꯡ, ꯇꯥꯅꯤꯡꯕꯅ ꯉꯥꯏꯕ ꯉꯝꯗ꯭ꯔꯦ ꯍꯥꯏꯋꯥꯅꯤ." "ꯏꯅꯤꯡꯊꯧ, ꯑꯩꯗꯤ ꯄꯥꯕꯗꯤ ꯍꯩꯁꯨ ꯍꯩꯇꯅ." "ꯍꯦꯔꯥ, ꯄꯥꯕ ꯍꯩꯇ꯭ꯔꯕꯗꯤ ꯉꯁꯥꯏꯅ ꯀꯣꯛ ꯄꯤꯔꯛꯄ ꯌꯥꯗ꯭ꯔꯣ ꯑꯩꯉꯣꯟꯗ ꯍꯥ? ꯅꯪꯅ ꯃꯇꯝꯁꯤ ꯍꯦꯛ ꯃꯥꯡꯍꯜꯂꯤ꯫ ꯀꯗꯥꯏ ꯆꯦꯗꯨ ꯄꯤꯔꯛꯑꯣ." "ꯀꯅꯥꯅ ꯏꯔꯛꯄ ꯆꯦꯕꯥꯎꯅꯣꯅꯦ? ꯀꯔꯤꯕꯨ ꯍꯥꯏꯕꯖꯥꯠꯅꯣꯅꯦ?" "ꯀꯔꯤ? ꯑꯩꯕꯨ ꯏꯅꯥꯛ ꯈꯨꯜꯂꯕ ꯂꯝꯗꯝ ꯑꯁꯤꯒꯤ ꯃꯤꯌꯥꯝꯅ ꯏꯀꯥꯏ ꯈꯨꯝꯅꯕ ꯑꯃꯨꯛꯇꯪ ꯎꯠꯅꯤꯡꯉꯤ꯫ ꯀꯩꯖꯥꯎ ꯂꯝꯄꯥꯛꯇ ꯑꯩꯕꯨ ꯅꯨꯄꯤ ꯃꯌꯥꯝꯅ ꯑꯣꯛꯀꯅꯤ ꯍꯥꯏꯔꯤꯅꯦ꯫ ꯑꯩꯒꯤ ꯑꯅꯤꯡꯕ ꯑꯄꯥꯝꯕ ꯄꯨꯝꯅꯃꯛ ꯃꯁꯤꯒꯤ ꯃꯤꯐꯝꯁꯤꯗ ꯂꯣꯏꯅ ꯄꯥꯡꯊꯣꯛꯍꯧꯔꯒꯦ." ꯏꯕꯦꯝꯃ ꯊꯕꯥꯇꯣꯟꯅ ꯈꯨꯗꯣꯜ ꯇꯝꯂꯛꯄ ꯐꯖꯔꯕ ꯂꯨꯍꯨꯞꯁꯦ ꯎꯞꯄꯒ, ꯁꯅꯥ ꯃꯆꯨꯒꯤ ꯅꯤꯡꯊꯧꯒꯤ ꯐꯨꯔꯤꯠꯁꯦ ꯂꯤꯠꯂꯒ, ꯈꯥꯃꯦꯟ ꯆꯠꯄꯁꯦ ꯁꯦꯠꯂꯒ, ꯁꯅꯥ ꯃꯆꯨꯒꯤ ꯂꯦꯡꯖꯨꯝ ꯌꯥꯟꯕꯤꯁꯦ ꯑꯣꯏꯒꯤ ꯂꯦꯡꯖꯨꯝꯗ ꯌꯥꯜꯂꯒ, ꯑꯩ ꯏꯁꯥꯃꯛ ꯆꯥꯎꯔꯕ ꯂꯩꯕꯥꯛꯁꯤꯒꯤ ꯅꯤꯡꯊꯧꯅꯤ ꯈꯜꯂꯒ ꯀꯩꯖꯥꯎ ꯂꯝꯄꯥꯛ ꯇꯝꯅ ꯈꯣꯡꯗꯣꯏꯔꯒꯦ ꯈꯪꯒꯅꯤ꯫ ꯏꯅꯤꯡꯊꯧ, ꯑꯁꯨꯛ ꯐꯖꯔꯕ ꯏꯅꯤꯡꯊꯧꯒꯤ ꯐꯤꯖꯣꯜꯁꯤꯗ ꯏꯅꯤꯡꯊꯧꯒꯤ ꯆꯥꯕꯣꯟ ꯇꯩꯕ ꯁꯝꯂꯥꯡꯒ ꯆꯥꯕꯣꯟ ꯇꯩꯕ ꯈꯣꯏꯔꯥꯡꯒꯗꯨꯅ ꯃꯒꯨꯟ ꯑꯃꯨꯛ ꯂꯣꯏꯅ ꯃꯥꯡꯍꯟꯒꯗꯧꯔꯤ꯫ ꯏꯅꯤꯡꯊꯧꯒꯤ ꯁꯝꯂꯥꯡꯗꯨꯒ ꯀꯣꯏꯂꯥꯡꯗꯨꯒ ꯑꯃꯨꯛꯇ ꯐꯖꯅ ꯁꯤꯠ ꯅꯥꯟꯅ ꯀꯛꯊꯠꯄꯤꯔꯕꯗꯤ ꯃꯒꯨꯟ ꯌꯥꯝꯅ ꯂꯩꯔꯅꯤ." ꯀꯣꯏꯔꯦꯡꯖꯥꯎꯗꯨ ꯃꯥꯒꯤ ꯃꯁꯝꯗ ꯅꯥꯜꯂꯒ, "ꯍꯣꯏꯗ, ꯁꯝꯒ ꯀꯣꯏꯒꯁꯤ ꯋꯥ ꯌꯥꯝꯅ ꯆꯤꯜꯂꯦ. ꯉꯁꯤ ꯂꯣꯏꯅ ꯀꯛꯊꯠꯂꯁꯤ. ꯌꯥꯝꯅꯁꯨ ꯍꯥꯀꯠꯆꯩ. ꯀꯛꯅꯤꯡꯕꯅꯁꯨ ꯂꯣꯏꯔꯕꯅꯤ." ꯁꯣꯝꯗꯁꯨ ꯅꯤꯡꯊꯧ ꯑꯁꯦꯡꯕ ꯄꯥꯊꯧꯕꯁꯨ ꯃꯀꯣꯏ ꯀꯛꯂꯤ꯫ ꯅꯤꯡꯊꯧ ꯄꯥꯊꯧꯅ ꯂꯥꯟꯃꯤꯁꯤꯡꯗ, "ꯂꯥꯟꯃꯤꯁꯥ, ꯁꯝꯁꯤꯗꯤ ꯀꯛꯂꯣꯏꯁꯤꯗ ꯑꯗꯨꯝ ꯊꯝꯁꯤ. ꯁꯝꯁꯦ ꯈꯥꯛꯂꯒ ꯏꯁꯥꯁꯤ ꯅꯍꯥ ꯈꯔ ꯃꯥꯜꯂꯤ. ꯀꯔꯤ ꯍꯥꯏꯒꯦ ꯃꯟꯇ꯭ꯔꯤ ꯑꯕꯥꯕꯤ?" "ꯍꯣꯏ ꯏꯅꯤꯡꯊꯧ, ꯀꯣꯏꯗꯨ ꯈꯛ ꯀꯛꯄꯤꯔꯣ. ꯁꯛꯇꯤ ꯍꯥꯏꯐꯦꯠ ꯐꯖꯕꯖꯥꯠꯅꯤ ꯏꯅꯤꯡꯊꯧꯁꯤ." "ꯐꯖꯕꯁꯤꯅꯅꯤꯅꯦ ꯅꯨꯄꯤ 15 ꯂꯣꯜꯂꯤꯕꯁꯦ. ꯑꯩꯅ ꯈꯨꯗꯣꯝꯕꯤꯅꯕꯨ ꯊꯤꯟꯈ꯭ꯔꯕ ꯅꯨꯄꯤꯗꯣ ꯑꯩꯒꯤ ꯏꯅꯥꯛꯇ ꯃꯇꯣꯝꯇ ꯑꯗꯨꯝ ꯂꯥꯛꯆꯔꯗꯕꯅꯤ꯫ ꯑꯗꯨꯗꯤ ꯀꯣꯏꯁꯨ ꯀꯛꯂꯕꯅꯤꯅ ꯆꯠꯅꯕ ꯇꯧꯔꯁꯤꯔ ꯑꯃꯨꯛ?" "ꯏꯅꯤꯡꯊꯧ, ꯆꯥꯛ ꯊꯣꯡꯂꯤ. ꯆꯥꯛ ꯆꯥꯔꯒ ꯆꯠꯂꯁꯤ." "ꯀꯥꯎꯏꯅꯦ ꯑꯩꯗꯤ. ꯅꯤꯡꯊꯧ ꯁꯥꯕ ꯅꯍꯥꯗꯨꯒꯤ ꯀꯨꯝꯍꯩ ꯌꯦꯡꯅꯤꯡꯕꯅ ꯉꯥꯏ ꯉꯝꯗ꯭ꯔꯦꯅꯦꯍꯦ." "ꯂꯥꯟꯃꯤꯁꯥ, ꯆꯥꯛ ꯊꯣꯡꯂꯣꯏꯁꯤꯡꯗꯨꯕꯨ ꯀꯔꯤ ꯏꯟꯁꯥꯡꯕꯨ ꯊꯣꯡꯕꯒꯦꯅꯦ ꯍꯥ?" "ꯏꯅꯤꯡꯊꯧ, ꯎꯇꯤ, ꯆꯒꯦꯝꯄꯣꯝꯕ, ꯁꯒꯣꯜ ꯍꯋꯥꯏ, ꯉꯥ ꯊꯣꯡꯕ ꯂꯣꯏꯅ ꯁꯨꯔꯤ. ꯃꯊꯦꯜ 55 ꯂꯣꯡꯂꯤ." "ꯑꯗꯨꯛ ꯌꯥꯝꯕ ꯏꯟꯁꯥꯡꯗꯨꯗꯤ ꯂꯣꯏꯅ ꯆꯥꯕ ꯉꯝꯒꯗ꯭ꯔꯅꯦ ꯑꯩꯈꯣꯏꯕꯨ? ꯑꯗꯨꯗꯤ ꯆꯥꯛꯇꯤ ꯂꯣꯡꯗ꯭ꯔꯁꯨ ꯌꯥꯔꯤꯅꯦ." ꯅꯣꯡꯃ ꯅꯤꯅꯤꯒꯤ ꯃꯇꯨꯡꯅꯤ ꯍꯧꯖꯤꯛ ꯀꯣꯏꯔꯦꯡꯖꯥꯎꯅ ꯂꯦꯞꯂꯤꯕꯗꯣ ꯀꯩꯖꯥꯎ ꯂꯝꯄꯥꯛꯀꯤ ꯅꯤꯡꯊꯧ ꯐꯝꯐꯝ ꯂꯥꯡꯗꯅꯤ꯫ ꯇꯤꯜꯂꯤꯕ ꯃꯤꯌꯥꯝꯗꯨꯗꯤ ꯅꯤꯡꯊꯧ ꯁꯥꯕ ꯀꯣꯏꯔꯦꯡꯖꯥꯎꯒꯤ ꯃꯀꯣꯏ ꯍꯧꯗꯕ ꯃꯁꯛꯇꯨ ꯎꯕꯗ ꯑꯉꯛꯄ ꯐꯪꯅ ꯇꯁꯦꯡꯅ ꯉꯥꯎꯅꯈ꯭ꯔꯦ꯫ ꯊꯕꯥꯇꯣꯟꯁꯨ ꯑꯉꯛꯄ ꯑꯃꯒ ꯂꯣꯏꯅꯅ ꯀꯣꯏꯔꯦꯡꯖꯥꯎꯗ ꯌꯦꯡꯂꯤ꯫ ꯊꯕꯥꯇꯣꯟꯁꯨ ꯀꯣꯏꯔꯦꯡꯖꯥꯎꯗ ꯌꯦꯡꯂꯒ, "ꯅꯤꯡꯊꯧ ꯁꯥꯕ ꯅꯤꯄꯥꯁꯤꯗꯤ ꯃꯁꯛ ꯑꯣꯟꯊꯣꯛꯅ ꯐꯖꯈ꯭ꯔꯦꯗ. ꯃꯁꯝꯁꯤꯅ ꯈꯣꯏꯔꯞꯅ ꯇꯨꯡꯕꯨꯜꯂꯒ ꯊꯥꯗꯈꯤꯕꯁꯤ ꯑꯣꯟꯊꯣꯛꯅ ꯌꯦꯡꯕ ꯅꯨꯡꯉꯥꯏꯈ꯭ꯔꯦꯗ. ꯑꯩ ꯐꯥꯎꯕ ꯉꯥꯎꯒꯗꯧꯔꯤ ꯃꯁꯛꯁꯤ. ꯑꯗꯣ ꯅꯤꯡꯊꯧ ꯁꯥꯕ ꯅꯪꯅ ꯂꯩꯕꯥꯛ ꯃꯤꯌꯥꯝꯗ ꯅꯝꯊꯥꯛ ꯇꯧꯕꯒꯤ ꯆꯣꯞꯍꯟꯈꯤꯒꯦ ꯈꯪꯅꯤ. ꯑꯩꯁꯨ ꯂꯥꯟꯃꯤꯅꯤ. ꯃꯐꯝꯁꯤ ꯉꯥꯛꯂꯤꯕ ꯊꯧꯅꯥ ꯂꯩꯕ ꯅꯨꯄꯤꯅꯤ." ꯀꯣꯏꯔꯦꯡꯖꯥꯎꯗ ꯂꯝꯄꯥꯛ ꯃꯇꯣꯟꯗ ꯊꯥꯔꯤꯕ ꯅꯤꯡꯊꯤꯅ ꯐꯖꯔꯕ ꯅꯤꯡꯊꯧꯒꯤ ꯈꯨꯕꯝꯗꯨꯗ ꯌꯦꯡꯂꯒ, "ꯅꯤꯡꯊꯧꯒꯤ ꯈꯨꯕꯝ ꯍꯥꯏꯕꯗꯣ ꯃꯁꯤꯅꯤꯀꯣ. ꯁꯅꯥ ꯃꯆꯨꯅ ꯂꯩꯇꯦꯡꯕ. ꯅꯤꯡꯊꯧ ꯈꯨꯕꯝꯒꯤ ꯌꯦꯠ ꯑꯣꯏꯒꯤ ꯅꯥꯀꯟꯗ ꯀꯩ ꯃꯀꯣꯛ 2, ꯑꯗꯨꯒ ꯈꯨꯕꯝ ꯑꯁꯤꯒꯤ ꯅꯥꯛ ꯌꯦꯠꯇ ꯏꯕꯦꯝꯃ ꯊꯕꯥꯇꯣꯟꯒꯤ ꯍꯩ ꯁꯤꯡꯂꯕ ꯂꯥꯟꯃꯤ 100 ꯑꯩꯕꯨ ꯉꯥꯛꯁꯤꯜꯍꯜꯂꯤꯕ." ꯀꯣꯏꯔꯦꯡꯖꯥꯎꯗꯨ ꯃꯥꯒꯤ ꯐꯝꯐꯝꯗꯨꯗ ꯇꯞꯅ ꯑꯃꯨꯛ ꯅꯥꯜꯂꯒ, "ꯉꯁꯤꯗꯤ ꯇꯁꯦꯡꯅ ꯏꯁꯥꯁꯤ ꯅꯤꯡꯊꯧ ꯑꯃꯅꯤ ꯈꯜꯍꯟꯕꯒꯨꯝ ꯇꯧꯏ. ꯀꯩꯒꯤꯅꯣ ꯃꯤꯠꯇꯒꯤ ꯄꯤ ꯑꯃꯨꯛ ꯇꯥꯔꯛꯏꯁꯤꯅ? ꯑꯩꯍꯥ, ꯄꯤꯒꯁꯦ ꯆꯗꯨꯝ ꯇꯥꯔꯛꯑꯦ ꯍꯥꯏꯋꯥꯅꯤ." ꯊꯕꯥꯇꯣꯟꯗꯨ ꯀꯣꯏꯔꯦꯡꯖꯥꯎꯗ ꯌꯦꯡꯂꯒ, "ꯃꯁꯥꯁꯦ ꯍꯔꯥꯎꯕꯅ ꯂꯣꯏꯔꯕꯅꯤꯅ ꯃꯄꯤꯒ ꯇꯥꯈꯩ ꯀꯞꯂꯤ. ꯀꯞꯍꯧꯔꯣ. ꯉꯥꯏꯍꯥꯛꯀꯤ ꯃꯇꯨꯡ ꯅꯨꯡꯉꯥꯏꯕꯅ ꯑꯃꯨꯛ ꯂꯣꯏꯔꯗꯕꯅꯤ ꯅꯣꯏ." ꯃꯤꯀꯨꯞ ꯈꯔꯒꯤ ꯃꯇꯨꯡꯅꯤ ꯊꯕꯥꯇꯣꯟꯗ ꯂꯥꯡꯗ꯭ꯔꯦꯟ ꯑꯆꯧ ꯊꯝꯕ, ꯃꯁꯥ ꯃꯎ ꯌꯥꯝꯅ ꯐꯕ, ꯎꯇꯨꯞ ꯑꯆꯧ ꯄꯥꯏꯕ, ꯋꯥꯡ ꯆꯥꯎꯔꯕ ꯃꯤꯑꯣꯏ ꯈꯔꯒꯤ ꯃꯅꯥꯛꯇ ꯆꯪꯈ꯭ꯔꯦ꯫
ꯑꯗꯨꯒ ꯊꯕꯥꯇꯣꯟꯗ ꯅꯨꯄꯥꯁꯤꯡꯗꯨꯗ ꯂꯥꯡꯗ꯭ꯔꯦꯟ ꯊꯤꯟꯕ ꯅꯨꯄꯥꯁꯤꯡ ꯂꯥꯡꯗ꯭ꯔꯦꯟ ꯊꯤꯟꯊꯕ ꯍꯧꯔꯣ ꯑꯗꯨꯒ ꯊꯥꯡ ꯄꯥꯏꯕ ꯅꯍꯥ ꯑꯃ ꯂꯝꯄꯥꯛ ꯃꯌꯥꯏꯗ ꯊꯣꯛꯎ ꯂꯥꯡꯗ꯭ꯔꯦꯟ ꯃꯈꯣꯜ 3ꯂꯛ ꯌꯩꯔꯣ ꯌꯥꯔꯦ ꯁꯥꯐꯕ ꯁꯥ ꯂꯥꯡꯗ꯭ꯔꯦꯟ ꯌꯩꯕ ꯅꯨꯄꯥꯗꯣ ꯂꯥꯡꯗ꯭ꯔꯦꯟꯗꯣ 3ꯂꯛ ꯊꯤꯟꯕꯒ ꯊꯕꯥꯇꯣꯟꯅ ꯃꯌꯥꯝꯗ ꯂꯥꯎꯔꯛꯏ ꯉꯁꯤꯒꯤ ꯅꯨꯡꯉꯥꯏꯔꯕ ꯊꯥꯡ ꯌꯥꯅꯕꯒꯤ ꯀꯨꯝꯍꯩ ꯑꯁꯤꯕꯨ ꯌꯦꯡꯕ ꯂꯥꯛꯄꯤꯔꯤꯕ ꯈꯨꯗꯤꯡꯃꯛꯄꯨ ꯏꯅꯤꯡꯊꯧꯒꯤ ꯃꯍꯨꯠ ꯁꯤꯜꯂꯒ ꯑꯩꯅ ꯏꯀꯣꯛ ꯅꯣꯟꯖꯔꯤ ꯃꯌꯥꯝꯗ ꯊꯥꯡ ꯌꯥꯅꯕꯒꯤ ꯊꯧꯔꯝ ꯑꯗꯨꯕꯨ ꯌꯦꯡꯅꯕꯒꯤꯗꯃꯛꯇ ꯐꯝꯐꯝ ꯁꯦꯝꯅꯩ ꯊꯥꯡ ꯌꯥꯅꯒꯗꯧꯔꯤꯕꯁꯤ ꯑꯩꯒꯤ ꯂꯥꯟꯃꯤ ꯑꯃꯒ ꯏꯅꯤꯡꯊꯧꯒꯤ ꯍꯩꯊꯣꯏ ꯁꯤꯡꯊꯣꯏꯔꯕ ꯂꯥꯟꯃꯤ ꯃꯔꯤꯁꯤꯒꯅꯤꯀꯣ ꯃꯌꯥꯝ ꯀꯔꯤꯒꯨꯝꯕ ꯏꯅꯤꯡꯊꯧꯒꯤ ꯂꯥꯟꯃꯤ ꯃꯔꯤꯁꯤꯅ ꯃꯥꯏ ꯄꯥꯛꯂꯕ ꯑꯩꯒꯤ ꯂꯥꯟꯃꯤ 100 ꯅꯤꯡꯊꯧꯒꯤ ꯂꯥꯟꯃꯤ ꯑꯣꯏꯍꯟꯒꯅꯤ ꯑꯗꯨꯒ ꯀꯔꯤꯒꯨꯝꯕ ꯑꯩꯒꯤ ꯂꯥꯟꯃꯤꯅ ꯉꯝꯂꯒꯅ ꯏꯅꯤꯡꯊꯧꯁꯦ ꯀꯅꯥꯅꯣ ꯃꯁꯛ ꯇꯥꯛꯀꯗꯧꯔꯤꯕꯅꯤ ꯑꯩꯅ ꯀꯣꯏꯔꯦꯡꯖꯥꯎꯗꯨ ꯐꯝꯂꯝꯕꯗꯒꯤ ꯐꯨꯛ ꯂꯥꯎꯅ ꯍꯧꯒꯠꯂꯒ ꯀꯔꯤꯅꯣ ꯃꯁꯤꯒꯤ ꯅꯨꯄꯤꯁꯤꯅ ꯇꯧꯔꯤꯕ ꯃꯑꯣꯡꯁꯦ ꯉꯁꯤꯗꯤ ꯂꯣꯏꯅ ꯆꯣꯞꯅꯕ ꯇꯥꯔꯤ ꯇꯧꯔꯤꯕꯁꯦ ꯃꯨꯖꯥꯎ ꯄꯨꯛꯅꯣꯏ ꯈꯣꯏꯅꯤꯡ ꯇꯣꯂꯦꯟꯗꯤ ꯃꯁꯥꯗꯨ ꯅꯤꯛꯄꯗ ꯂꯣꯏꯔꯦ ꯑꯩ ꯈꯨꯠ ꯌꯥꯗ꯭ꯔꯦ ꯍꯥꯏꯍꯧꯕꯅ ꯐꯗꯧ ꯃꯥꯜꯂꯤ ꯈꯣꯏꯅꯤꯡꯅ ꯃꯁꯤꯗꯤ ꯏꯅꯤꯡꯊꯧꯒꯤ ꯃꯥꯏꯈꯨꯕ ꯌꯥꯕ ꯊꯕꯛꯅꯤ ꯑꯩꯈꯣꯏ ꯃꯔꯤ ꯊꯨꯅ ꯋꯥ ꯈꯟꯅꯕꯅ ꯐꯅꯤ ꯏꯕꯦꯝꯃꯒꯤ ꯂꯥꯟꯃꯤꯁꯤꯡꯁꯤꯗꯤ ꯂꯝꯄꯥꯛ ꯃꯌꯥꯏꯁꯤꯗ ꯃꯟꯕꯨ ꯌꯨꯡꯕꯨ ꯆꯣꯡꯕꯨ ꯂꯣꯏꯔꯦꯗꯅ ꯑꯃꯨꯛ ꯇꯣꯏꯕ ꯇꯣꯂꯦꯟꯅ ꯉꯥꯏꯈꯣ ꯄꯥꯈꯠꯈꯤꯔꯣꯏꯁꯦ ꯑꯩꯈꯣꯏ ꯏꯅꯤꯡꯊꯧꯗ ꯍꯥꯟꯅ ꯑꯃꯨꯛꯇ ꯍꯥꯏꯈꯤꯁꯤ ꯀꯣꯏꯔꯦꯡꯖꯥꯎꯗꯣ ꯃꯣꯏ ꯃꯔꯤꯒꯤ ꯃꯑꯣꯡꯗꯣ ꯎꯕꯗ ꯈꯪꯉꯤ ꯃꯗꯨꯗꯤ ꯉꯁꯤꯗꯤ ꯁꯣꯏꯗꯅ ꯆꯣꯞꯄꯅꯤ ꯍꯥꯏꯕ ꯊꯕꯥꯇꯣꯟꯅ ꯀꯣꯏꯔꯦꯡꯖꯥꯎꯗ ꯂꯥꯎꯔꯛꯏ ꯏꯅꯤꯡꯊꯧꯒꯤ ꯍꯩꯊꯣꯏ ꯁꯤꯡꯊꯣꯏꯔꯕ ꯂꯥꯟꯃꯤ ꯃꯔꯤꯁꯦ ꯂꯝꯄꯥꯛ ꯃꯌꯥꯏꯗ ꯊꯥꯗꯣꯛꯄꯤꯔꯛꯂꯣ ꯃꯇꯥꯡ ꯆꯥꯔꯤꯉꯩ ꯏꯅꯤꯡꯊꯧꯒꯤ ꯍꯩꯊꯣꯏ ꯁꯤꯡꯊꯣꯏꯕꯁꯨ ꯎꯠꯍꯧꯁꯤ ꯀꯩꯅꯣ ꯉꯁꯤꯗꯤ ꯎꯁꯤꯠꯈꯤꯗ꯭ꯔꯦꯗ ꯃꯁꯤꯒꯤ ꯃꯁꯛ ꯐꯖꯕꯤ ꯏꯕꯦꯝꯃꯁꯦ ꯅꯪ ꯉꯁꯤ ꯑꯩ ꯁꯥꯎꯍꯜꯂꯦ ꯉꯁꯤ ꯅꯪꯒꯤ ꯂꯥꯟꯃꯤꯁꯤꯡꯁꯤ ꯑꯩꯉꯣꯟꯗ ꯀꯣꯏꯇꯥꯟ ꯇꯥꯟꯅꯍꯟꯅꯤꯁꯦ ꯀꯣꯏꯔꯦꯡꯖꯥꯎꯒꯤ ꯂꯥꯏꯕꯛ ꯊꯤꯕ ꯅꯨꯃꯤꯠ ꯍꯥꯏꯕꯗꯨꯅꯤ ꯉꯁꯤꯒꯤ ꯅꯨꯃꯤꯠ ꯑꯁꯤ ꯇꯟꯖꯥꯗꯨꯗ ꯅꯤꯡꯊꯧ ꯄꯥꯊꯧꯕ ꯌꯧꯁꯤꯜꯂꯛꯄꯒꯤ ꯄꯥꯎ ꯑꯃꯨꯛ ꯊꯕꯥꯇꯣꯟꯒꯤ ꯃꯅꯥꯀꯣꯡ ꯌꯧꯔꯛꯂꯤ ꯅꯤꯡꯊꯧ ꯄꯥꯊꯧꯒꯤ ꯄꯥꯎ ꯄꯨꯔꯛꯂꯤꯕ ꯂꯥꯟꯃꯤꯗꯨꯅ ꯊꯕꯥꯇꯣꯟꯗ ꯏꯕꯦꯝꯃ ꯊꯕꯥꯇꯣꯟ ꯅꯤꯡꯊꯧ ꯁꯥꯕ ꯅꯤꯄꯥ ꯑꯁꯤꯗ ꯅꯤꯡꯊꯧꯁꯦ ꯃꯁꯛ ꯇꯥꯛꯄ ꯌꯥꯗꯦꯀꯣ ꯃꯐꯝꯁꯤꯒꯤ ꯃꯤꯌꯥꯝꯁꯤꯗꯁꯨ ꯏꯅꯤꯡꯊꯧꯒꯤ ꯃꯁꯛ ꯇꯥꯛꯄ ꯌꯥꯗꯦ ꯃꯔꯝꯗꯤ ꯏꯅꯤꯡꯊꯧ ꯄꯥꯊꯧꯅ ꯃꯐꯝꯁꯤꯗ ꯂꯥꯛꯂꯤꯕꯁꯦ ꯅꯤꯡꯊꯧ ꯁꯥꯕ ꯅꯤꯄꯥ ꯑꯁꯤꯒꯤ ꯀꯨꯝꯍꯩ ꯌꯦꯡꯕ ꯂꯥꯛꯂꯤꯕꯅꯤ ꯍꯣꯏ ꯍꯥꯏꯔꯣꯏ ꯑꯇꯩꯗ ꯍꯥꯏꯗ꯭ꯔꯕꯁꯨ ꯃꯁꯤꯒꯤ ꯀꯣꯏꯔꯦꯡꯖꯥꯎꯁꯤꯗꯗꯤ ꯂꯥꯛꯂꯤꯕꯁꯦ ꯅꯤꯡꯊꯧ ꯑꯁꯦꯡꯕꯅꯤ ꯈꯪꯍꯟꯒꯅꯤ ꯀꯣꯏꯔꯦꯡꯖꯥꯎ ꯑꯁꯤ ꯅꯨꯄꯤꯗ ꯈꯔ ꯆꯣꯞꯆꯔꯒꯁꯨ ꯏꯄꯪ ꯄꯪꯕ ꯅꯤꯄꯥ ꯅꯠꯇꯦ ꯍꯥꯏꯕ ꯊꯕꯥꯇꯣꯟꯗꯤ ꯈꯪꯕ ꯅꯠꯇꯦ ꯑꯗꯨꯕꯨ ꯀꯣꯏꯔꯦꯡꯖꯥꯎꯗꯣ ꯅꯤꯡꯊꯧ ꯄꯥꯊꯧꯕꯒꯤ ꯃꯥꯡꯗ ꯉꯁꯤꯗꯤ ꯃꯥꯒꯤ ꯂꯝꯍꯨꯏ ꯂꯧꯁꯤꯡ ꯎꯠꯅꯕꯒꯤ ꯇꯥꯟꯖꯥ ꯑꯃ ꯂꯥꯏꯅ ꯄꯤꯒꯗꯧꯔꯤ ꯍꯧꯖꯤꯛ ꯅꯤꯡꯊꯧ ꯄꯥꯊꯧꯕ ꯂꯥꯛꯄꯒꯤ ꯃꯤ ꯋꯥ ꯂꯥꯡꯅꯔꯛꯂꯦ ꯕꯦꯡꯒꯨꯜꯁꯨ ꯈꯣꯡꯂꯛꯂꯦ ꯊꯕꯥꯇꯣꯟꯒꯤ ꯂꯥꯟꯃꯤ ꯑꯃꯅ ꯈꯣꯟꯖꯦꯜ ꯀꯜꯂꯞꯅ ꯇꯤꯟꯕꯤꯔꯤꯕ ꯃꯤꯌꯥꯝ ꯉꯁꯤꯗꯤ ꯅꯤꯡꯊꯧ ꯄꯥꯟꯕ ꯂꯩꯕꯥꯛ ꯑꯁꯤꯒꯤ ꯏꯅꯥꯛ ꯈ꯭ꯋꯥꯏꯗꯒꯤ ꯈꯨꯟꯕ ꯅꯤꯄꯥ ꯑꯃ ꯃꯃꯤꯡꯅ ꯄꯥꯊꯧꯕ ꯀꯧꯕ ꯏꯀꯥꯏ ꯈꯨꯝꯅꯕꯗ ꯃꯇꯤꯛ ꯆꯥꯔꯕ ꯃꯤꯑꯣꯏ ꯑꯁꯤ ꯑꯩꯈꯣꯏꯒꯤ ꯊꯧꯔꯝ ꯑꯁꯤ ꯌꯦꯡꯕ ꯂꯦꯡꯁꯤꯟꯕꯤꯔꯛꯀꯗꯧꯔꯤ ꯀꯣꯏꯔꯦꯡꯖꯥꯎꯗꯣ ꯉꯁꯤꯗꯤ ꯑꯀꯤꯕ ꯆꯤꯡꯅꯕ ꯑꯃꯠꯇ ꯂꯩꯔꯛꯇꯕꯒꯨꯝ ꯇꯁꯦꯡꯂꯕ ꯆꯥꯎꯔꯕ ꯂꯩꯕꯥꯛ ꯑꯁꯤꯒꯤ ꯅꯤꯡꯊꯧ ꯑꯃꯅꯤ ꯈꯜꯂꯒ ꯅꯥꯄꯜ ꯌꯥꯎꯗꯅ ꯑꯀꯤꯕꯁꯨ ꯌꯥꯎꯗꯅ ꯅꯤꯡꯊꯧ ꯈꯨꯕꯝꯗꯨꯗ ꯅꯤꯡꯊꯤꯅ ꯐꯝꯂꯤ ꯊꯕꯥꯇꯣꯟꯁꯨ ꯀꯣꯏꯔꯦꯡꯖꯥꯎꯗ ꯌꯦꯡꯂꯒ ꯀꯔꯤꯃꯠꯇ ꯅꯆꯨꯡꯗꯅꯒꯁꯨ ꯐꯝꯂꯤ ꯂꯥꯛꯂꯤꯕꯁꯦ ꯅꯤꯡꯊꯧ ꯑꯁꯦꯡꯕꯅꯤ ꯍꯥꯏꯕꯁꯦ ꯈꯪꯗꯧꯕ ꯀꯨꯏꯗ꯭ꯔꯕꯅꯤ ꯅꯪ ꯁꯣꯝꯗ ꯑꯁꯦꯡꯕ ꯅꯤꯡꯊꯧꯗꯣ ꯀꯣꯏꯔꯦꯡꯖꯥꯎꯒꯤ ꯃꯅꯥꯛꯇ ꯇꯝꯅ ꯆꯪꯂꯛꯂꯤ ꯃꯤꯌꯥꯝ ꯃꯔꯛꯇꯒꯤ ꯅꯨꯄꯤ ꯑꯃꯅ ꯄꯥꯊꯧꯕꯕꯨ ꯀꯧꯔꯕꯗꯤ ꯅꯤꯡꯊꯧ ꯅꯠꯇ꯭ꯔꯒ ꯁꯦꯟꯖꯥꯎ ꯄꯥꯏꯕ ꯃꯤ ꯑꯃꯗꯤ ꯑꯗꯨꯝ ꯑꯣꯏꯒꯜꯂꯤ ꯃꯥꯡꯗ ꯐꯝꯂꯤꯕ ꯂꯩꯕꯥꯛ ꯑꯁꯤꯒꯤ ꯅꯤꯡꯊꯧꯁꯨ ꯄꯥꯊꯧꯕ ꯀꯧꯏꯗꯣ ꯃꯁꯤꯒꯤ ꯁꯦꯟꯖꯥꯎ ꯄꯥꯏꯕ ꯍꯅꯨꯕꯁꯤꯁꯨ ꯄꯥꯊꯧꯕ ꯀꯧꯏꯗꯣ ꯑꯩꯒꯤ ꯏꯆꯥ ꯑꯃꯠꯇ ꯄꯥꯊꯧꯕ ꯀꯧꯍꯧ ꯇꯥꯔꯦ ꯏꯅꯥꯛ ꯈꯨꯟꯅꯕ ꯑꯇꯣꯞꯄ ꯃꯐꯝ ꯑꯃꯗ ꯑꯃꯨꯛ ꯅꯤꯄꯥ ꯑꯃꯅ ꯃꯥꯅꯤ ꯏꯇꯥꯎ ꯂꯩꯕꯥꯛꯀꯤ ꯅꯤꯡꯊꯧꯁꯤꯁꯨ ꯄꯥꯊꯧꯕ ꯀꯧꯕꯅꯤ ꯑꯗꯨꯒ ꯁꯦꯟꯖꯥꯎ ꯄꯥꯏꯕ ꯅꯨꯄꯥꯁꯤꯁꯨ ꯄꯥꯊꯧꯕ ꯀꯧꯏ ꯍꯥꯏ ꯊꯥꯏꯅ ꯃꯣꯏ ꯑꯅꯤꯁꯤ ꯌꯥꯝ ꯂꯨꯅ ꯇꯤꯟꯅꯔꯛꯏ ꯍꯥꯏꯒꯨꯝꯁꯨ ꯇꯧꯏ ꯇꯤꯟꯅꯔꯝꯃꯣꯏꯗ ꯏꯇꯥꯎ ꯏꯅꯤꯡꯊꯧꯁꯤꯗꯤ ꯃꯁꯥ ꯌꯥꯝꯅ ꯅꯍꯥ ꯑꯣꯏꯔꯤ ꯁꯦꯟꯖꯥꯎ ꯄꯥꯏꯕꯁꯤꯅ ꯑꯍꯟꯅꯤ ꯅꯠꯇꯦ ꯏꯇꯥꯎ ꯑꯩꯈꯣꯏꯅ ꯄꯣꯛꯇ꯭ꯔꯤꯉꯩꯗꯒꯤ ꯅꯤꯡꯊꯧ ꯑꯣꯏꯔꯛꯂꯕꯅꯤ ꯃꯁꯥꯁꯦ ꯅꯨꯡꯉꯥꯏ ꯌꯥꯏꯐꯅ ꯂꯩꯕꯒꯤ ꯅꯍꯥ ꯑꯣꯏꯅ ꯂꯩꯕ ꯑꯣꯏꯒꯗꯣꯏꯅꯤ ꯁꯦꯟꯖꯥꯎ ꯄꯥꯏꯕ ꯑꯍꯜꯁꯦ ꯅꯤꯡꯊꯧꯒꯤ ꯃꯅꯥꯛꯇ ꯆꯪꯈ꯭ꯔꯤꯅꯤ ꯃꯣꯏ ꯑꯅꯤꯁꯦ ꯐꯝꯃꯤꯟꯅꯈ꯭ꯔꯦꯅꯦ ꯐꯝꯃꯤꯟꯅꯈ꯭ꯔꯦ ꯏꯇꯥꯎ ꯍꯧꯖꯤꯛ ꯏꯅꯤꯡꯊꯧ ꯑꯃꯗꯤ ꯅꯤꯡꯊꯧ ꯄꯥꯟꯕ ꯂꯩꯕꯥꯛꯁꯤꯒꯤ ꯈ꯭ꯋꯥꯏꯗꯒꯤ ꯁꯦꯜ ꯄꯥꯏꯕ ꯅꯨꯄꯥ ꯃꯈꯣꯏ ꯑꯅꯤꯁꯤꯒꯤ ꯃꯃꯥꯡꯗ
मियामने येंबा नुंगाइगदबा करी कुमहै उत्पगी येंगसी कुमहै नुंगाइहंद्रदि इबेमा थाबादा वाकटकनि एदि निंगथौगी मांगदा अखोय चोकदोइनि सोमदा निंगथौ असेंगबदो कोइरेंजावगी मनाक्ता फमलगा कोइरेंजावदा येंगलगा नोकली मियोई मितौसु फना निंगथीना येंबा नुंगाइरिनि तसेंगनबु निंगथौ मालिनि मसमना मकोइगसी सिट नाना कक्लदना कोरिनो निंगथौसना एंगोंदा असकमन येंगलगा नोकलिबसिना नोकनिंग बताबनि असेंगबा निंगथौगी ममांगदा असाबा निंगथौ अमना लैबाक्सगी निंगथौ सारगा फम्मा लेरदि मा मसानबुदि निंगथौगी माइखम उसिलगा निचम सारगा लाक्लिबा अदुबोइदि इनिंगथौदा गाउजबा इनिंगथौगी अतपा पिसुमदा गाउजबा तोलबा मियोय अमखकनिदो चाकनीबाई पुंसिदा करीबा थोकलगबा येंगलसी कोइरेंजाव लाइबक्ता करी तमलिगबा येंगलसी थबातोंदो कोइरेंगा असेंगबा निंगथौगदा येंगलगा लाउरि तेनबिरिबा मियाम ngасidi senjaw paइबा अहलसिगी ममांगदा इनिंगथौगी हैसिंगबा सरि सरा खरा खजिक थौगल तौबिनबा पुनेमजरी लानमी अखोगी सामुदो थादरो अइगे इनिंगथौना फारगा थमखिबा सामुनि कुइरगा मपांगन कनबा हेंगलकबा सामुनि थबातोंदा मतोमता अमु ngасidi निंगथौ साबा कोइरेंजाव नंग नहुन खोके नरिल तेंगे येंगुना लामी कुनमुकना सामु फारगा थमलिबा वांगलबा थोंदो तपना सिंथोकपा हौरकपगा निंगथौ पाथौदो फुकलाउना हौगटलगा याम पाखटना है मदुगी थोंदो हांगदोकनुन है कनाना मदुगी थोंदो हांगदोकपगी अयाबा पिहा मदुगी थोंदो हांगदोकनबा याथांग पिरिबा मियोय अदो अइना अकनबा चराक पिगनि ngасidi इनिंगथौ अइना हांगदोकनबा याथांग पिखिबनि करी नंगना पि हाइबा सामु असि नांथोरकलबदि तिल्लिबा मियामसिंग असिदि लोइना सिरदोइरा थोंदो याम थुन औदा थिकजिलो चही यामना यामगा मपांगल कनबा हेलकबा सामुनि अइगुंबा सारेप तरा वांगबा सामुबु नोइना तराई तराने हेक्ता खनबा याब्रा हा सोमदा सामु फाजिलगा थंबा थोंदुदि तंखाय अमा हेना हांगदोकलुबना सामुदो खोंग खोंगदुना थोरकपा हौरि तिल्लिबा मियामदो मिपाइनबा हौरि थबातोंसु निंगथौगी पाखोमदुदा पाखटपना लोइख्रि ओह मतात हैबा नुपीदा चोपा कोइरेंजावगी असेंगबा मसक उत्पराबु अइ ngасidi अवाफमदा तागदौरब्रा इस सामुसिदी अमंबदगी थौलकलेदना इमा सामुसिदी युम अनि हेना वांगलमलेदना अहिदी तल्लिबा मियामसिंगसी करमना ngaksenggani पाखटनाबगी चेनाबदा नेसननाबदगी मिसिमिना हेना अमुक थौलनी कमाय तौनी अइदी अइ हेक्ता सामुसिगी मनाक्ता चेनसिलगा मागी मयासदा कोलगा लाक्नबा ngambra yengi ai sirasu midi soaloi थबातोंदो सामु तमना चेनसिनख्रे सोमदा निंगथौ पाथौबदो सामुदा येंगलगा नुपी मसासु सिबा तारे इबुंगो कोइरेंग इसा नुपीसे थवैलानबा तारे महाबो अमुक्ता कलो कोइरेंग जावदो यामना ngakna इनिंगथौबु नंग सामुसै अमुक्ता फाव नत्रबदि तिल्लिबा सिखक नतना मफम असिगी मियोय सिंगी फजरबा युम कै सिंगसे लोइना मांग तापा तारे नंगदि मफम असिगी निंगथौ ओइरबनी मियामना नंगोला थमलिबा थाजबसै अमुक्ता मयेक सेंगलो इनिंगथौना मतौ करमना सामु असे फाखिबगे निंगथौ पाथौना याम ngakna नंगदि अइना सामु से फाबनी करम हाइना खंगलिबा इनिंगथौ मी अमगी मतौ तमगे हाइरबदि मी अदुगी मरमचत पुंसी वारी लोइना हाना खंगफम थोक्ट्रने होइने नंगना हाइबदसु चुमिने सामुसी मपांगल अदुक्की मतिक कनमनी मरम असिना अइखोइना थौना लिंजन फना फुदोक्तुनसु सामुसिदे हेना फिंगमनी सामुसी नंगोंदा खक अतमना सहोलो अदुगा नंगोंदा ताना हल्लगा ममांगलोमदा इरा यामना कन्ना चेनबा यामना लुबा तुरेल मचा अमा लैबनी मदुगी तुरेलदुदा सामुसे ओंथा हलगा ताहनखो अदुगा सामुसे इसिंग इरैना लाखटलगा अइना मतम कुइना फाजिलगा थमलुरिबा सामु असिगी सारंगलोमदा इसिंगदुना पुरकनी अदुगा सामु असि सारंग अदुदा इसिंग इरैदुना पुसिलमगनी अइदी अहल ओइरबनिना चेनबा ngamlare इबुंगुना चेनबा तारे फारे निंगथौ अइ सामुसे फाबा थोएको है
ꯐꯥꯎ ꯍꯥꯏꯕ ꯅꯠꯇꯦꯅꯦ ꯅꯪꯕꯣ ꯇꯨꯔꯦꯜꯗ ꯊꯥꯗꯧ ꯍꯥꯏꯕꯅꯤꯅꯦ ꯏꯍꯦ ꯃꯁꯤꯗꯤ ꯆꯦꯟꯈ꯭ꯔꯦꯅꯦꯍꯦ ꯀꯣꯏꯔꯦꯡꯖꯥꯎꯗ ꯃꯈꯨꯠꯇ ꯐꯤ ꯑꯃ ꯄꯥꯏꯔꯒ ꯁꯥꯃꯨꯗꯨꯒꯤ ꯃꯅꯥꯛ ꯇꯝꯅ ꯒꯝ ꯆꯪꯁꯤꯜꯂꯛꯏ ꯑꯗꯨꯒ ꯀꯣꯏꯔꯦꯡꯖꯥꯎꯅ ꯊꯕꯥꯇꯣꯟꯗ 이베마 ꯅꯪꯒꯤ ꯈ꯭ꯋꯥꯡꯗ ꯀꯤꯔꯤꯕ ꯊꯧꯔꯤ ꯑꯁꯥꯡꯕꯗꯨ ꯄꯤꯔꯣ 이ꯍꯦ ꯑꯩꯉꯣꯟꯗ ꯁꯨꯛꯇꯣꯛꯂꯒ ꯑꯃꯨꯛ ꯌꯦꯡꯗꯅ ꯂꯩꯔꯤ ꯁꯦ ꯂꯧꯔꯣ ꯑꯗꯣ ꯁꯥꯃꯨꯁꯦ ꯅꯪꯅ ꯊꯥꯗꯣꯛꯍꯟꯕꯅꯤ ꯅꯪꯅ ꯐꯥꯖꯤꯟꯒꯗꯕꯅꯤ ꯐꯔꯦ ꯐꯔꯦ ꯑꯩꯅ ꯊꯥꯗꯣꯛꯄꯅꯤ ꯑꯩꯅ ꯐꯥꯖꯤꯟꯕ ꯇꯥꯕꯅꯤ ꯌꯥꯔꯦ ꯅꯪ ꯊꯣꯛꯈ꯭ꯔꯣ ꯑꯩꯅ ꯊꯣꯛꯄ ꯇꯧꯔꯒꯦ ꯊꯕꯥꯇꯣꯟꯗꯨ ꯆꯦꯟꯊꯣꯛꯈ꯭ꯔꯦ ꯀꯣꯏꯔꯦꯡꯖꯥꯎꯗ ꯁꯥꯃꯨꯗ ꯌꯦꯡꯉꯒ ꯃꯌꯥꯒꯤ ꯃꯆꯤꯁꯤꯒ ꯃꯅꯥꯇꯣꯟꯁꯤꯒ ꯆꯞꯁꯤꯜꯂꯒ ꯊꯧꯔꯤꯁꯤꯅ ꯀꯤꯁꯤꯟꯈꯤ ꯑꯗꯨꯒ ꯃꯅꯥꯇꯣꯟꯁꯤ ꯐꯤꯁꯤꯅ ꯅꯝꯁꯤꯟꯒꯦ ꯈꯪꯅꯤ ꯁꯥꯃꯨꯁꯤꯗꯤ ꯑꯁꯨꯛ ꯌꯥꯝꯈ꯭ꯔꯕ ꯃꯤꯌꯥꯝꯁꯤꯗ ꯌꯦꯡꯗꯗꯅ ꯑꯩ ꯇꯝꯅꯒ ꯆꯦꯟꯁꯤꯜꯂꯛꯏꯅꯦ ꯑꯍꯥꯟꯕꯗ ꯑꯩꯉꯣꯟꯗ ꯇꯥꯟꯅꯍꯜꯂꯒ ꯇꯞ ꯇꯥꯈꯩ ꯋꯥꯍꯟꯈꯤꯒꯦ ꯑꯩꯉꯣꯟꯗ ꯇꯥꯟꯅꯔꯛꯏꯅꯦ ꯅꯤꯡꯊꯧꯒꯤ ꯃꯇꯧꯒ ꯇꯝꯃꯒ ꯐꯥꯕꯤꯗꯧꯕ ꯀꯣꯏꯔꯦꯡꯖꯥꯎ ꯅꯠꯇꯦ ꯏꯃꯥ ꯏꯄꯦꯝꯃ ꯑꯩ ꯆꯦꯜꯂꯦ ꯅꯪ ꯑꯩꯉꯣꯟꯗ ꯇꯥꯟꯅꯔꯛꯂꯣꯀꯣ ꯄꯪꯕꯒꯤ ꯖꯥꯠꯇ ꯂꯝꯍꯨꯏꯅꯤ ꯀꯣꯏꯔꯦꯡꯖꯥꯎ ꯍꯥꯏꯔꯤꯕ ꯅꯤꯄꯥꯁꯦ ꯂꯥꯎ ꯂꯥꯎ ꯇꯥꯟꯅꯔꯛꯑꯣ ꯑꯩ ꯅꯃꯥꯡꯗ ꯆꯦꯜꯂꯤ ꯀꯣꯏꯔꯦꯡꯖꯥꯎꯗꯣ ꯀꯟꯅ ꯆꯦꯟꯈ꯭ꯔꯦ ꯁꯥꯃꯨꯁꯨ ꯀꯣꯏꯔꯦꯡꯖꯥꯎꯗꯣ ꯍꯣꯠꯇꯅ ꯇꯥꯟꯅꯈ꯭ꯔꯦ ꯀꯣꯏꯔꯦꯡꯖꯥꯎꯗꯣ ꯂꯝꯄꯥꯛ ꯃꯌꯥꯏꯗ ꯊꯨꯡꯅꯕ ꯆꯦꯜꯂꯤ ꯁꯥꯃꯨꯁꯨ ꯂꯦꯞꯇꯅ ꯑꯗꯨꯝ ꯇꯥꯟꯅꯩ ꯇꯤꯜꯂꯤꯕ ꯃꯤꯌꯥꯝꯗꯣ ꯑꯉꯛꯄꯅ ꯊꯜꯂꯕ ꯅꯨꯡꯉꯥꯏꯔꯕ ꯀꯨꯝꯍꯩ ꯑꯃ ꯑꯣꯏꯅ ꯎꯋꯥ ꯎꯋꯥ ꯂꯥꯎꯅꯗꯨꯅ ꯆꯣꯡꯗꯅ ꯌꯦꯡꯅꯔꯤ ꯊꯕꯥꯇꯣꯟꯗꯣ ꯅꯤꯡꯊꯧ ꯄꯥꯊꯧꯒꯤ ꯃꯅꯥꯛꯇ ꯐꯝꯂꯒ ꯀꯔꯤꯅꯣ ꯃꯥꯅ ꯇꯧꯔꯤꯕꯁꯤꯕꯣ ꯏꯅꯤꯡꯊꯧ ꯃꯥꯅ ꯇꯧꯔꯤꯁꯤ ꯀꯔꯤꯅꯣ ꯍꯩ ꯅꯪ ꯇꯨꯃꯤꯟꯅ ꯌꯦꯡꯉꯣ ꯅꯪꯅ ꯂꯩꯕꯥꯛꯁꯤꯒꯤ ꯃꯐꯝꯁꯤꯒꯤ ꯃꯤꯌꯥꯝꯁꯦ ꯅꯤꯡꯊꯧꯒꯤ ꯅꯨꯡꯉꯥꯏꯔꯕ ꯀꯨꯝꯍꯩ ꯑꯃ ꯌꯦꯡꯍꯟꯅꯦꯅ ꯌꯨꯝꯊꯣꯡ ꯈꯨꯗꯤꯡꯒꯤ ꯊꯣꯡ ꯊꯤꯜꯂꯨꯔꯤ ꯅꯠꯇ꯭ꯔꯣ ꯑꯗꯨ ꯑꯣꯏꯔꯕꯗꯤ ꯅꯪꯒꯤ ꯃꯥꯏꯗꯣ ꯅꯍꯥꯁꯤꯅ ꯉꯥꯛꯄꯤꯐꯝ ꯊꯣꯛꯇ꯭ꯔꯣ ꯃꯥꯒꯤꯁꯦ ꯃꯤꯌꯥꯝꯗ ꯀꯨꯝꯍꯩ ꯇꯧꯔꯤꯅꯤ ꯅꯤꯡꯊꯧꯗꯤ ꯅꯠꯇꯅ ꯅꯤꯡꯊꯧ ꯁꯥꯕ ꯃꯥ ꯆꯩꯔꯥꯛꯄꯤꯐꯝ ꯊꯣꯛꯇ꯭ꯔ ꯄꯥꯕꯨꯡ ꯍꯩ ꯑꯩꯁꯨ ꯑꯩꯒꯤ ꯃꯍꯨꯠ ꯁꯤꯜꯍꯧꯕ ꯌꯥꯕ ꯃꯤ ꯊꯤꯔꯤꯕꯅꯤ ꯏꯁ ꯄꯥꯕꯨꯡꯒꯤ ꯃꯍꯨꯠ ꯁꯤꯟꯕ ꯌꯥꯕ ꯏꯕꯨꯡ ꯂꯤꯁꯤꯡꯃꯨꯛ ꯂꯩꯁꯤꯗꯤ ꯏꯕꯦꯝꯃ ꯃꯣꯏ ꯂꯤꯁꯤꯡꯗꯣ ꯅꯤꯡꯊꯧ ꯈꯨꯕꯝ ꯃꯨꯟꯅꯕꯗ ꯁꯥꯒꯩ ꯇꯨꯝꯗꯣꯏꯅꯤ ꯍꯥꯠꯇꯣꯛꯅꯕꯗ ꯑꯗꯨꯅ ꯃꯁꯤꯒꯤ ꯃꯇꯥꯠ ꯍꯩꯕꯁꯤ ꯅꯤꯡꯊꯧ ꯑꯣꯏꯕ ꯌꯥꯕꯒꯤ ꯃꯒꯨꯟ ꯌꯥꯎꯕ꯭ꯔꯥ ꯌꯦꯡꯒꯦ ꯅꯕꯨꯡꯁꯤꯡꯗꯨꯗꯤ ꯃꯥꯒꯤ ꯅꯨꯄꯤꯅꯁꯨ ꯂꯣꯏꯅ ꯉꯝꯈ꯭ꯔꯦ ꯅꯕꯨꯡꯁꯤꯡꯗꯣ ꯅꯨꯄꯤꯅ ꯂꯣꯏꯅ ꯉꯝꯈꯤꯕꯗꯩ ꯅꯠꯇ꯭ꯔꯣ ꯅꯪꯅ ꯀꯅꯥꯃꯠꯇ ꯌꯦꯡꯅꯤꯡꯗ꯭ꯔꯦꯅ ꯃꯐꯝꯁꯤꯗ ꯊꯥꯡ ꯁꯥꯔꯒ ꯂꯩꯈ꯭ꯔꯤꯁꯦ ꯊꯕꯥꯇꯣꯟꯗꯣ ꯃꯥꯒꯤ ꯁꯧꯇꯣꯛꯄꯤꯗꯣ ꯇꯧꯔꯤꯉꯩ ꯂꯝꯄꯥꯛ ꯃꯌꯥꯏꯔꯣꯝꯗ ꯁꯥꯃꯨꯗꯣ ꯀꯟꯅ ꯈꯣꯡꯂꯛꯂꯤ ꯃꯌꯥꯝꯗꯣ ꯁꯥꯃꯨꯗ ꯌꯦꯡꯂꯨꯕꯗ ꯁꯥꯃꯨ ꯃꯌꯥꯗ ꯀꯣꯏꯔꯦꯡꯗꯣ ꯀꯟꯅ ꯀꯣꯜꯂꯒ ꯂꯩꯔꯝꯂꯦ ꯑꯗꯨꯒ ꯀꯣꯏꯔꯦꯡꯖꯥꯎꯁꯨ ꯃꯥꯒꯤ ꯐꯨꯔꯤꯠ ꯈꯥꯎꯗꯨꯗ ꯀꯔꯤꯅꯣ ꯑꯃꯁꯨ ꯀꯟꯅ ꯍꯨꯝꯂꯤ ꯃꯌꯥꯝꯗꯣ ꯀꯣꯏꯔꯦꯡꯖꯥꯎꯗ ꯉꯛꯅ ꯌꯦꯡꯅꯔꯤ ꯀꯣꯏꯔꯦꯡꯖꯥꯎꯅ ꯀꯗꯥꯏꯅꯣꯅꯦ ꯑꯩꯅ ꯃꯔꯨ ꯂꯧꯒꯦꯅ ꯎ ꯃꯣꯔꯣꯛ ꯑꯄꯠꯄ ꯑꯃ ꯐꯨꯔꯤꯠ ꯈꯥꯎꯗ ꯍꯥꯞꯈꯤꯕꯗꯣ ꯑꯣ ꯌꯥꯎꯔꯦ ꯎ ꯃꯣꯔꯣꯛ ꯑꯅꯤꯅꯤ ꯍꯥꯞꯈꯤꯕꯗꯣ ꯃꯁꯤꯒꯤ ꯎ ꯃꯣꯔꯣꯛ ꯑꯄꯠꯄꯁꯤ ꯁꯥꯃꯨꯒꯤ ꯃꯌꯥꯗ ꯂꯣꯏ ꯍꯦꯛ ꯅꯝꯁꯤꯜꯂꯕ ꯑꯗꯨꯒ ꯃꯥꯅ ꯉꯥꯎꯗꯨꯅ ꯆꯦꯜꯂꯤꯉꯩ ꯃꯅꯥꯇꯣꯟꯒ ꯃꯆꯤꯟꯕꯥꯜꯒꯁꯤ ꯊꯧꯔꯤꯁꯤꯅ ꯀꯤꯁꯤꯜꯂꯒ ꯃꯣꯔꯣꯛ ꯑꯃꯁꯤꯅ ꯐꯤꯁꯤꯗ ꯇꯩꯁꯤꯜꯂꯒ ꯃꯅꯥꯇꯣꯟ ꯃꯈꯨꯜꯁꯤꯗ ꯐꯤꯁꯦ ꯇꯥꯁꯤꯜꯂꯒ ꯐꯤꯕꯨꯟ ꯅꯝꯂꯒꯦ ꯃꯁꯤ ꯑꯣꯏꯔꯗꯤ ꯅꯨꯡꯉꯥꯏꯔꯕ ꯀꯨꯝꯍꯩ ꯑꯃꯁꯨ ꯄꯥꯡꯊꯣꯛꯄꯤꯔꯦ ꯑꯩꯅ ꯊꯕꯥꯇꯣꯟꯒꯤ ꯃꯥꯏꯁꯨ ꯉꯥꯛꯂꯦ ꯏꯅꯤꯡꯊꯧꯁꯨ ꯃꯆꯥꯅꯨꯄꯤꯒꯤ ꯃꯥꯏ ꯉꯥꯛꯄꯤꯕꯒꯤ ꯊꯃꯣꯏ ꯄꯦꯟꯖꯔꯅꯤ ꯑꯩꯁꯨ ꯊꯧꯅꯥ ꯂꯧꯁꯤꯡ ꯂꯩꯕ ꯃꯤ ꯇꯥꯔꯅꯤ ꯁꯥꯃꯨꯁꯤ ꯃꯉꯛꯁꯦ ꯀꯟꯅꯒ ꯍꯥꯏꯔꯒ ꯆꯦꯜꯂꯤꯅꯤ ꯃꯁꯤꯗꯤ ꯃꯌꯥꯁꯤꯗ ꯀꯟꯅ ꯀꯣꯜꯂꯒ ꯎ ꯃꯣꯔꯣꯛꯁꯤ ꯅꯝꯁꯤꯜꯂꯒꯦ ꯇꯤꯜꯂꯤꯕ ꯃꯌꯥꯝꯗꯣ ꯁꯥꯃꯨꯗꯨꯅ ꯃꯉꯛꯇꯣ ꯐꯔ ꯍꯥꯏꯔꯒ ꯀꯣꯏꯔꯦꯡꯖꯥꯎꯗꯨ ꯀꯟꯊꯣꯛꯅꯕ ꯍꯣꯠꯅꯕꯗ ꯎꯕꯗ ꯀꯨꯝꯍꯩ ꯌꯦꯡꯂꯤꯕ ꯃꯤꯌꯥꯝꯗꯣ ꯀꯨꯝꯍꯩ ꯅꯨꯡꯉꯥꯏꯃꯟꯗꯨꯅ ꯆꯣꯡꯕꯋꯣ ꯐꯟꯕꯋꯣ ꯄꯨꯡꯕꯨ ꯊꯤꯟꯕꯋꯣ ꯐꯤꯕꯨ ꯂꯪꯈꯠꯅꯕꯋꯣ ꯍꯨꯏꯁꯦꯜꯕꯨ ꯈꯣꯡꯕꯋꯣ ꯑꯃꯨꯛ ꯇꯣꯏꯕ ꯂꯣꯏꯔꯝꯃꯤ ꯃꯊꯣꯡꯗꯤ ꯐꯖꯅ ꯆꯥꯗꯕ ꯅꯤꯄꯥ ꯑꯣꯏꯔꯖꯥꯠꯅꯤ ꯃꯁꯤꯒꯤ ꯑꯁꯥꯕ ꯅꯤꯡꯊꯧꯁꯦ ꯄꯥꯕꯨꯡ ꯐꯝꯃꯒ ꯆꯣꯡꯗꯣꯏ ꯁꯔꯨꯛ ꯂꯦꯞꯄꯒ ꯍꯦꯛꯇ ꯆꯣꯡꯉꯨ ꯀꯩꯗꯧꯕꯒꯦ ꯅꯤꯡꯊꯧ ꯄꯥꯊꯧꯗꯨ ꯐꯨꯛ ꯂꯥꯎꯅ ꯍꯧꯒꯠꯂꯒ ꯍꯩ ꯁꯥꯃꯨꯁꯤꯗꯤ ꯇꯨꯔꯦꯜꯂꯣꯝꯗ ꯃꯇꯣꯝꯇ ꯆꯦꯟꯈ꯭ꯔꯦꯅꯦ ꯀꯔꯤ ꯃꯤꯇ꯭ꯔꯪ ꯇꯧꯔꯕꯖꯥꯠꯅꯣꯅꯦ ꯀꯣꯏꯔꯦꯡꯁꯤꯕꯨ ꯁꯥꯃꯨꯁꯤꯗ ꯍꯩ ꯑꯔꯥꯏꯕ ꯑꯉꯥꯡ ꯑꯣꯏꯔꯤꯗꯧꯔꯤꯀꯣ ꯅꯍꯥꯁꯦ ꯏꯁ ꯑꯁꯨꯛ ꯂꯥꯛꯅ ꯐꯅ ꯉꯝꯗꯕ ꯁꯥꯃꯨꯁꯤ ꯃꯥꯅ ꯃꯇꯧ ꯀꯔꯝꯅ ꯑꯁꯨꯛ ꯌꯥꯝ ꯂꯥꯏꯅ ꯂꯥꯛꯆꯔꯤꯕꯅꯣ ꯂꯥꯏꯔꯣꯏꯗꯕ ꯅꯍꯥꯅꯤ ꯃꯁꯤ ꯂꯝꯍꯨꯏ ꯂꯧꯁꯤꯡ ꯇꯧꯔꯤ ꯃꯁꯤ ꯏꯕꯦꯝꯃ ꯅꯍꯥꯁꯤ ꯀꯣꯅꯨꯡꯗ ꯄꯨꯔꯛꯎ ꯑꯩ ꯀꯣꯅꯨꯡꯗ ꯍꯜꯂꯒꯦ ꯏꯁ ꯀꯤꯕ ꯑꯃ ꯌꯥꯎꯁꯜꯂꯛꯂꯦ ꯃꯁꯤꯒꯤ ꯑꯉꯥꯡꯁꯤ ꯊꯕꯥꯇꯣꯟꯁꯨ ꯀꯣꯏꯔꯦꯡꯖꯥꯎꯗ ꯑꯉꯛꯄ ꯑꯃꯗꯤ ꯑꯄꯥꯝꯕ ꯑꯃ ꯐꯥꯎꯈ꯭ꯔꯦ ꯊꯕꯥꯇꯣꯟꯗ ꯀꯣꯏꯔꯦꯡꯖꯥꯎꯗ ꯉꯛꯅ ꯀꯜꯂꯛꯅ ꯑꯄꯥꯝ ꯅꯨꯡꯁꯤ ꯌꯥꯎꯅ ꯌꯦꯡꯂꯤ ꯑꯗꯨꯒ ꯀꯨꯝꯍꯩ ꯌꯦꯡꯂꯝꯕ ꯃꯤꯌꯥꯝꯁꯤꯡꯗꯨꯗꯤ ꯁꯥꯃꯨꯅ ꯆꯦꯟꯈꯤꯕ ꯃꯥꯏꯀꯩꯔꯣꯝꯗ ꯍꯨꯞꯇꯅ ꯇꯥꯟꯅꯈ꯭ꯔꯦ
Namidangni. Koirengzaudo Maipak Sanagi Yumjauda, Azoba Kang Amada, Insang Ahauba Amathongli. Aduga Tolen, Mujau, Puknoi, Koiningsu, Koine Pamlaga, Makusingdo, Mayairaga, Koirengzaudo Tamina Yingli. Maipak Sanasu Koirengzaudo Tamina Yinglaga, Alu Kairaga Pammi, Aduga Tabado Su, Koirengzauda, Koidani Yinglaga Pamli. Koirengzaudi Sang Kana Oli, Tabato na Koirengzauda. Nang Hozikti, Ningtau na Trahibase, Moy Marina Sukhangli, Kura Maipak Sanana Sukhangli. Mapam Sigi, Mi Kaktani Kangrebase, Na Hozika Maitangni. Kangdaba Sing the So, Hido Lokido Bagitaba. Hozikti, I came to country, Ningtau so iningre. Ningtau Ibu, Koido Lolaga, Kanano Inagi. I Ningtau Sarubagi, Nuina Panazana, Pinning Bacherakto. Pibada, I came to Hajar. Hat Kira Tukira, Neapamato. Moy Marise, Chakni Bangaktani. Aina Lamishan Bani. Moy the Ace, Ningtone the Najabani. Madam Sina, Moy Marie the day, Chirak Bibi no Hizaganing Toda. Tolen, Muja, Puknoi, Koining, Moy Marido, Mapuning Sira Mali, Susut Gablay, Puknoina. Kai, no the Into. Chirak Punglasu, Punda Puminasi. Not on the Sibu Yari. Yarani. Itom the Caesaric. Moy Tauriana but Taurido. Masing soon at the heaven. Aduna, itom tadum Yahalurik. Tauri Pangdabani, Moy Konundo. Tabaton the Koirengzau the Suktok Laga, Muna Ying Lamlaga no Toragli. Tabaton the Kintaraga. Hey, Nang Namaida, Kinsnan Tinslauraha. Aina Wanda, Charakpini Haikrabraha. Nang Namai the Kinda Iya. Tabato na Koirengzau do, Namsilaga Makori Meli, Koirengzau so, Kabai the Piraga Kanalauri. Tabaton Gilan missing to Wawa Nogli, Moy Mayam the Punda, Wawa Nui. Matam Karagi Matungni, Koirengzau do, Ningtau Patauba Namagi Ningtau Kubam, Sindok Nabalau Toklami. Ningtau Patauba na, Ningtau Kubamasi, Koirengzau the Pirani Heklau Tokbaga. Ningtau Patauba Gimasani Pamari Pumukto, Mapagi Managta, Konung the Huptana Lagli. Aduga Masani Pamari Pugin piecing the stew, Amata Sitadana Lagli. Aduba Koirengzau di Ningtau Oiraga Leramli. Tabaton so, Ningtau Koirengzau in the P Oinaba, same Saduna Leramli. Housing Ningtau Kuba Munabada, Lebak Irang Toka the Rehabasi, Koirengzau, Tabaton Amadi, Patauba Kangli. Namidang Amani, Patauba Koirengzau Tabaton Gaduka Raga, Patauba Koirengzau da. Ibungo. Nangi Loshing Amata Putora Udana. Natrabadi, Ningtau Kuba Munabada, Lan Topadari. Magi Magi na Pima Pamgi, Milo in a Punarak Patari. Iningtau. Adagi Samudo Tadok Laga, Hing the Paraga Konung the Purapangam Baduda, Ningtau Henny Hayo. Adu Gamli the Bamida, Ningtau Pira Hayo. Tabatanga Patau Bagadu Yang Naraga Nogli. Madumadi, we took Larida Batabakni. Aduna, we took Larida Batabakto, Sinakropabum. Koirengzau no Patau Bagimasa Mari Puda, Auxil Amachalalami. Ngasi Aina, Ningtau Eva Pangliba Sigi Maramsi, Aina Layruba, Mapam Aduda, Yamnatam Tirava, Samu Amale. Samu Adunantorpadagi, Aina Paraga, Sarang Damu, Hapang Bagidama. Ningtau Patau Bana Ibo, Ningtau Kubum Hapibani. Karigumba Samudu Tatulaga, Amuk Paraga, Mafam Sitana, Tauri Lalaga Purapangam Bamuida, Ningtau Kubum Sinagani. Koirengzau gi Pauzel Tabada, Ningtau Erama Patau Bagi Masanapa Amata, Ningtau Ege Haida Kidre. Asumna, Napida Sopman Badagi, Ningtau Saki Bakoirengzau do, Losing Lerambana, Ningtau gi Masanapi, Masak Pazabi Ama Pangzaduna, Amadi, Jau Rabalabak Adugi Ningtau Ibangam Duna, Tabaton Galuhong Duna, Nunga Panapan Kirami.